ꯃꯇꯝꯗꯅꯤ ꯏꯕꯣꯆꯧꯗꯨ ꯃꯐꯝ ꯑꯃꯗ ꯂꯩꯔꯤ꯫ ꯐꯣꯟꯗ ꯋꯥꯔꯤ ꯇꯧꯔꯝꯕꯅꯤ꯫ ꯉꯥꯏꯍꯥꯛꯀꯤ ꯃꯇꯨꯡꯗ ꯐꯣꯟꯗꯨ ꯊꯝꯅꯈ꯭ꯔꯦ꯫ ꯃꯁꯤꯒꯤ ꯃꯇꯥꯡꯁꯤꯗ ꯃꯅꯤꯡꯗꯒꯤ ꯁꯛꯈꯪꯗꯕ ꯅꯨꯄꯥ ꯑꯃꯅ ꯏꯕꯣꯆꯧꯕꯨ ꯀꯤꯗꯅꯦꯞ ꯇꯧꯅꯕ ꯍꯣꯠꯅꯔꯛꯂꯤ꯫ ꯉꯁꯥꯏꯗꯒꯤ ꯇꯧꯅꯔꯤꯕꯗꯣ ꯌꯥꯏꯐꯔꯦꯜꯅ ꯂꯥꯞꯅ ꯌꯦꯡꯂꯤ꯫ ꯅꯨꯄꯥ ꯑꯁꯤꯅ ꯁꯨꯝ ꯍꯦꯟꯖꯜꯂꯛꯄꯁꯤꯗ ꯃꯥ ꯊꯨꯅ ꯆꯦꯜꯂꯛꯂꯦ꯫ ꯏꯕꯣꯆꯧꯕꯨ ꯈꯪꯕꯣꯏ ꯀꯩꯕꯣꯏ ꯍꯥꯏꯔꯛꯏ, "ꯑꯦꯍꯦ, ꯀꯔꯤꯅꯣ ꯇꯧꯔꯤꯁꯤꯕꯣ? ꯀꯩꯅꯣꯅꯦ ꯑꯩꯕꯨ ꯐꯥꯅꯕ ꯍꯣꯠꯅꯔꯤꯁꯤꯕꯣ, ꯍꯥ?" ꯃꯅꯤꯡꯗꯒꯤ ꯅꯨꯄꯥꯗꯨꯅ ꯍꯥꯏꯔꯛꯏ, "ꯍꯦ ꯑꯍꯜ, ꯅꯪ ꯑꯩꯈꯣꯏꯒꯤ ꯆꯦꯛꯀꯣꯟꯗ ꯆꯠꯁꯤ꯫" ꯁꯤ ꯍꯥꯏꯗꯨꯅ ꯏꯕꯣꯆꯧꯕꯨ ꯆꯤꯡꯅꯕ ꯍꯣꯠꯅꯩ꯫ ꯑꯗꯨꯕꯨ ꯏꯕꯣꯆꯧꯅ ꯃꯨꯛꯇꯨꯅ ꯂꯩ꯫ ꯏꯕꯣꯆꯧ ꯑꯃꯨꯛꯁꯨ ꯍꯥꯏꯔꯛꯏ, "ꯑꯦꯍꯦ, ꯅꯈꯣꯏ ꯀꯅꯥ ꯀꯅꯥꯅꯣ ꯍꯥꯏꯕꯁꯨ ꯈꯪꯗꯦ꯫ ꯃꯁꯛ ꯈꯪꯗꯅ ꯑꯩꯅ ꯍꯦꯛꯇ ꯆꯠꯀꯗꯕꯁꯨ ꯅꯠꯇꯦ꯫ ꯑꯩꯕꯨ ꯐꯥꯔꯤꯕꯁꯦ ꯊꯥꯗꯣꯛꯎ, ꯅꯠꯇ꯭ꯔꯕꯗꯤ ꯅꯈꯣꯏ ꯑꯐꯕ ꯑꯣꯏꯔꯣꯏ꯫" ꯏꯕꯣꯆꯧꯒꯤ ꯋꯥꯁꯤꯗ ꯅꯨꯄꯥꯗꯣ ꯅꯣꯛꯂꯒ ꯍꯥꯏꯔꯛꯏ, "ꯅꯪꯅ ꯀꯩꯗꯧꯗꯣꯏꯕ, ꯍꯥ? ꯋꯥ ꯌꯥꯝ ꯉꯥꯡꯒꯨꯝꯁꯦ, ꯆꯠꯁꯤꯗꯤ ꯆꯠꯁꯦ꯫" ꯁꯤ ꯍꯥꯏꯗꯨꯅ ꯑꯃꯨꯛꯁꯨ ꯆꯤꯡꯅꯕ ꯍꯣꯠꯅꯩ꯫ ꯍꯟꯗꯛꯁꯨ ꯏꯕꯣꯆꯧꯅ ꯀꯟꯊꯠꯂꯛꯏ꯫ ꯏꯕꯣꯆꯧꯅ, "ꯑꯩꯅ ꯆꯠꯂꯣꯏꯗꯤ ꯆꯠꯂꯣꯏ, ꯅꯣꯏꯅ ꯇꯧꯅꯤꯡꯕ ꯇꯧꯔꯛꯑꯣ, ꯑꯩꯅ ꯀꯤꯕꯤꯒꯗꯕ ꯅꯠꯇꯦ꯫" ꯅꯨꯄꯥꯗꯨ ꯁꯥꯎꯅꯤꯡꯂꯕ꯭ꯔꯥ, ꯃꯅꯤꯡꯗ ꯌꯦꯞꯂꯤꯕ ꯔꯤꯚꯣꯜꯚꯔꯗꯨ ꯁꯠꯇꯣꯛꯇꯨꯅ ꯏꯕꯣꯆꯧꯗ ꯀꯥꯞꯀꯦ ꯇꯧꯔꯛꯏ꯫ ꯃꯗꯨ ꯎꯕꯗ ꯏꯕꯣꯆꯧ ꯃꯃꯤꯠ ꯎꯏꯁꯤꯜꯂꯤ꯫ ꯑꯗꯨꯕꯨ ꯃꯅꯤꯡꯗꯒꯤ ꯌꯥꯏꯐꯔꯦꯜꯅ ꯔꯤꯚꯣꯜꯚꯔ ꯑꯦꯝ ꯇꯧꯔꯤꯕ ꯅꯨꯄꯥꯗꯣ ꯃꯥꯒꯤ ꯃꯈꯨꯠ ꯃꯈꯣꯡ ꯀꯥꯎꯁꯤꯜꯂꯤ꯫ ꯅꯨꯄꯥꯗꯨꯗ ꯌꯥꯏꯐꯔꯦꯜ ꯃꯉꯣꯟꯗ ꯌꯦꯡꯂꯛꯏ, ꯑꯗꯨꯒ ꯃꯥꯁꯨ ꯌꯥꯏꯐꯔꯦꯜ ꯃꯉꯣꯟꯗ ꯀꯤꯟꯅ ꯊꯤꯟꯒꯦ ꯇꯧꯕꯅꯤ꯫ ꯑꯗꯨꯕꯨ ꯌꯥꯏꯐꯔꯦꯜ ꯃꯥꯅ ꯅꯨꯄꯥꯗꯨꯒꯤ ꯃꯈꯨꯠꯇꯨ ꯐꯥꯗꯨꯅ ꯂꯩꯊꯦꯛꯈꯤ꯫ ꯆꯩꯅꯥ ꯈꯥꯡꯕ ꯉꯝꯗꯅ ꯃꯈꯥꯗ ꯀꯨꯝꯊꯈ꯭ꯔꯦ꯫ ꯑꯃꯨꯛꯁꯨ ꯐꯨꯔꯛꯀꯅꯤ ꯀꯤꯕ꯭ꯔꯥ, ꯅꯨꯄꯥꯗꯣ ꯆꯩꯅꯥ ꯑꯗꯨꯒ ꯂꯣꯏꯅꯅ ꯒꯥꯔꯤ ꯂꯩꯔꯤꯕ ꯑꯗꯣꯝꯗ ꯆꯦꯟꯆꯠ ꯇꯧꯗꯨꯅ ꯆꯠꯈ꯭ꯔꯦ꯫ ꯌꯥꯏꯐꯔꯦꯜ ꯃꯥꯁꯨ ꯃꯆꯤꯟꯗ ꯁꯣꯜꯂꯤ꯫ "ꯙꯤꯌꯦꯁꯤꯡꯁꯤꯒ ꯑꯦꯕꯅꯣꯔꯃꯦꯜꯒꯤ ꯃꯤ ꯉꯥꯛꯇ ꯑꯣꯏ ꯇꯧꯔꯗꯅ꯫" ꯁꯤ ꯍꯥꯏꯗꯨꯅ ꯏꯕꯣꯆꯧꯗ ꯑꯣꯟꯁꯤꯜꯂꯤ꯫ ꯌꯥꯏꯐꯔꯦꯜꯅ, "ꯕꯕꯥ, ꯀꯥꯏ ꯁꯣꯛꯀꯦ? ꯀꯩꯗꯧꯔꯛꯏꯅꯣ? ꯃꯣꯏꯅꯒ ꯔꯤꯚꯣꯜꯚꯔꯒ ꯄꯨꯊꯣꯔꯛꯏꯗꯨꯅ ꯀꯩꯒꯤꯅꯣ?" ꯌꯥꯏꯐꯔꯦꯜ ꯃꯥꯒꯤ ꯋꯥꯍꯪꯁꯤꯗ ꯃꯤꯄꯥꯏꯕ ꯑꯃ ꯄꯣꯛꯇꯨꯅ ꯃꯥꯁꯨ ꯈꯨꯝꯂꯛꯏ꯫ "ꯈꯪꯗꯦꯅꯦ ꯏꯄꯥꯁꯨ, ꯑꯩꯗꯤ ꯐꯣꯟꯗ ꯋꯥꯔꯤ ꯇꯧꯔꯝꯕꯅꯤ꯫ ꯐꯣꯟ ꯍꯦꯛ ꯊꯝꯈꯤꯕꯒꯅꯤ ꯃꯣꯏꯅ ꯑꯩꯕꯨ ꯐꯥꯅꯕ ꯍꯣꯠꯅꯔꯤꯕꯁꯤ꯫" ꯏꯕꯣꯆꯧꯁꯨ ꯋꯥꯁꯤ ꯍꯥꯏꯕ ꯂꯣꯏꯕꯒ ꯌꯥꯏꯐꯔꯦꯜꯗ ꯌꯦꯡꯗꯨꯅ ꯑꯃꯨꯛꯁꯨ ꯍꯥꯏꯔꯛꯏ, "ꯏꯆꯥ ꯂꯥꯛꯂꯝꯕꯒꯤ ꯏꯄꯥꯁꯦ ꯊꯋꯥꯏ ꯀꯜꯍꯧꯕꯅꯤ꯫ ꯏꯆꯥ ꯂꯥꯛꯂꯝꯗ꯭ꯔꯕꯗꯤꯅꯦ, ꯏꯄꯥꯁꯤ ꯀꯔꯤ ꯑꯣꯏꯒꯅꯤ ꯍꯥꯏꯕ ꯉꯝꯗꯦꯅꯦ꯫" ꯏꯕꯣꯆꯧ ꯃꯥꯒꯤ ꯋꯥꯁꯤ ꯇꯥꯕꯗ ꯌꯥꯏꯐꯔꯦꯜꯁꯨ ꯅꯨꯡꯉꯥꯏꯇꯅ ꯍꯥꯏꯔꯛꯏ, "ꯕꯕꯥ, ꯑꯗꯨꯝ ꯍꯥꯏꯕꯤꯒꯅꯨ꯫ ꯑꯩꯈꯣꯏ ꯃꯌꯥꯝ ꯂꯩꯔꯤꯁꯦ ꯁꯤꯒꯨꯝꯕ ꯊꯧꯗꯣꯛ ꯊꯣꯛꯂꯛꯄꯗ ꯃꯇꯦꯡ ꯄꯥꯡꯅꯗ꯭ꯔꯗꯤ ꯍꯤꯡꯂꯨꯕꯒꯤ ꯀꯔꯤ ꯋꯥꯍꯟꯊꯣꯛ ꯂꯩꯔꯤꯒꯦ?" ꯌꯥꯏꯐꯔꯦꯜ ꯃꯥꯒꯤ ꯋꯥꯁꯤꯕꯨ ꯇꯥꯕꯗ ꯏꯕꯣꯆꯧ ꯃꯤꯠꯂꯨ ꯄꯤꯔꯥꯏ ꯏꯍꯧꯔꯛꯏ꯫ ꯃꯥꯁꯨ ꯇꯞꯂꯞ ꯍꯥꯏꯔꯛꯏ, "ꯏꯆꯥꯒꯤ ꯃꯤꯡꯗꯤ ꯀꯔꯤ ꯀꯧꯕ? ꯀꯔꯥꯏꯗꯒꯤꯅꯣ? ꯃꯃꯥ ꯕꯕꯥꯗꯤ ꯂꯣꯏꯅ ꯁꯨꯅ ꯂꯩꯔꯤꯕ ꯅꯠꯇ꯭ꯔꯣ?" ꯌꯥꯏꯐꯔꯦꯜ ꯏꯕꯣꯆꯧ ꯃꯥꯒꯤ ꯋꯥꯍꯪꯁꯤꯗ ꯁꯛꯐꯝꯗꯣ ꯍꯥꯏꯐꯦꯠ ꯑꯣꯜꯂꯤ꯫ "ꯕꯕꯥ, ꯑꯩꯒꯤ ꯃꯤꯡ ꯌꯥꯏꯐꯔꯦꯜ ꯀꯧꯏ꯫ ꯑꯩꯒꯤꯗꯤ ꯃꯃꯥ ꯕꯕꯥ ꯑꯃꯠꯇ ꯂꯩꯈꯤꯗ꯭ꯔꯦ꯫ ꯑꯩꯒꯤ ꯑꯁꯦꯡꯕ ꯌꯨꯝꯅ ꯈꯣꯡꯖꯣꯝ ꯁꯥꯔꯝꯗꯒꯤꯅꯤ꯫ ꯑꯗꯨꯒ ꯑꯩ ꯍꯧꯖꯤꯛꯄꯨꯗꯤ ꯔꯦꯟ ꯑꯃ ꯌꯦꯡꯂꯤꯌꯦ꯫" ꯏꯕꯣꯆꯧ ꯌꯥꯏꯐꯔꯦꯜꯒꯤ ꯄꯥꯎꯈꯨꯝꯁꯤꯗ ꯃꯥ ꯅꯨꯡꯉꯥꯏꯖꯗꯦ꯫ ꯑꯗꯨꯕꯨ ꯅꯨꯡꯉꯥꯏꯇꯕꯁꯦ ꯎꯠꯊꯣꯛꯇꯅ ꯍꯥꯏꯔꯛꯏ ꯊꯧꯅꯥ ꯄꯤꯕ ꯋꯥꯍꯩꯒꯨꯝ꯫ ꯏꯕꯣꯆꯧꯅ, "ꯌꯥꯏꯐꯔꯦꯜ, ꯀꯩꯁꯨ ꯈꯟꯒꯅꯨ꯫ ꯃꯃꯥ ꯕꯕꯥ ꯂꯩꯇ꯭ꯔꯦ ꯍꯥꯏꯗꯅ ꯅꯪ ꯄꯨꯛꯅꯤꯡ ꯁꯣꯟꯊꯕ ꯌꯥꯗꯦꯀꯣ꯫ ꯑꯗꯨꯒꯅꯦ, ꯏꯆꯥꯅ ꯔꯦꯟ ꯑꯃꯗ ꯌꯦꯡꯂꯤ ꯍꯥꯏꯕꯗꯣ ꯃꯗꯨ ꯇꯣꯛꯂꯣ꯫ ꯏꯄꯥꯒꯤ ꯌꯨꯝꯗꯅꯦ ꯅꯨꯡꯉꯥꯏꯅ ꯂꯩꯊꯣꯛꯁꯤꯗꯅ ꯏꯆꯥꯁꯤꯗꯤ꯫" ꯌꯥꯏꯐꯔꯦꯜ ꯏꯛꯑꯥ ꯇꯧꯗꯨꯅ ꯈꯨꯝꯂꯛꯏ, "ꯕꯕꯥ, ꯑꯩꯗꯤ, ꯑꯩꯕꯨ ꯀꯃꯥꯏ ꯀꯃꯥꯏꯅ?" ꯌꯥꯏꯐꯔꯦꯜ ꯃꯥꯒꯤ ꯃꯇꯧꯁꯤꯗ ꯏꯕꯣꯆꯧꯁꯨ ꯅꯣꯛꯂꯒ ꯍꯥꯏꯔꯛꯏ, "ꯑꯩꯒꯤꯁꯨ ꯏꯆꯥꯅꯨꯄꯥ ꯑꯃꯒ ꯏꯆꯥꯅꯨꯄꯤ ꯑꯃꯒ ꯂꯩꯌꯦ, ꯃꯈꯣꯏꯒꯁꯨ ꯁꯛ ꯈꯪꯅꯍꯟꯅꯤꯡꯉꯤ, ꯅꯃꯥꯒꯁꯨꯅꯦ ꯈꯪꯅꯍꯟꯅꯤꯡꯉꯤ꯫ ꯂꯥꯛꯑꯣ ꯂꯥꯛꯑꯣ, ꯆꯠꯂꯁꯤ, ꯏꯄꯥꯒꯤ ꯌꯨꯝꯗꯅꯦ ꯅꯨꯡꯉꯥꯏꯅ ꯂꯩꯊꯣꯛꯁꯤ꯫" ꯁꯤ ꯍꯥꯏꯗꯨꯅ ꯌꯥꯏꯐꯔꯦꯜ ꯃꯥꯕꯨ ꯄꯨꯗꯨꯅ ꯏꯕꯣꯆꯧ ꯃꯌꯨꯝꯗ ꯂꯥꯛꯂꯦ꯫ ꯉꯥꯏꯍꯥꯛꯀꯤ ꯃꯇꯨꯡ ꯏꯕꯣꯆꯧꯒꯤ ꯃꯌꯨꯝ ꯌꯧꯔꯦ꯫ ꯆꯥꯎꯔꯕ ꯒꯦꯠꯆꯥꯎ ꯑꯗꯣ ꯒꯦꯠꯀꯤꯄꯔꯅ ꯍꯥꯡꯂꯛꯂꯦ꯫ ꯈꯨꯜꯂꯤ, ꯏꯅꯥꯛ ꯀꯩꯔꯥꯛ ꯈꯨꯜꯂꯤ, ꯄꯩꯁꯥ ꯅꯝꯊꯤꯒꯤ ꯄꯥꯏ, ꯎꯕꯗ ꯈꯪꯉꯤ ꯑꯩꯈꯣꯏꯅ꯫ ꯌꯨꯝꯗꯨꯒꯤ ꯁꯔꯥꯎꯟꯗꯤꯡꯗꯨ ꯍꯥꯏꯐꯦꯠ ꯀꯣꯏꯅ ꯌꯦꯡꯉꯤ ꯌꯥꯏꯐꯔꯦꯜꯅ꯫ ꯐ꯭ꯂꯥꯋꯔ ꯄꯣꯠ ꯑꯃꯗ ꯑꯃꯁꯨꯡ ꯑꯆꯧꯕꯒ ꯂꯣꯏꯅꯅ ꯂꯩ ꯀꯌꯥ ꯑꯃꯁꯨ ꯊꯝꯂꯤ꯫ ꯏꯕꯣꯆꯧꯅ, "ꯌꯥꯏꯐꯔꯦꯜ, ꯆꯪꯂꯁꯤꯔꯥ?" ꯌꯥꯏꯐꯔꯦꯜꯅ, "ꯍꯣꯏ ꯕꯕꯥ꯫" ꯁꯤ ꯍꯥꯏꯗꯨꯅ ꯑꯅꯤꯗꯣ ꯄꯨꯟꯅ ꯆꯪꯃꯤꯟꯅꯔꯛꯂꯤ꯫ ꯌꯨꯝꯗꯨꯒꯤ ꯑꯍꯥꯟꯕ ꯊꯣꯡꯖꯥꯎ ꯑꯗꯣ ꯍꯥꯡꯗꯨꯅ ꯆꯪꯒꯦ ꯍꯦꯛ ꯇꯧꯕꯒ, ꯀꯅꯥꯒꯨꯝꯕ ꯑꯃꯅ ꯌꯥꯏꯐꯔꯦꯜ ꯃꯉꯣꯟꯗ ꯊꯦꯡꯖꯤꯜꯂꯛꯏ꯫ ꯅꯨꯄꯤꯅꯤ, ꯀꯥ ꯍꯦꯟꯅ ꯋꯥꯡꯕ ꯑꯣꯏꯗꯦ꯫ ꯅꯨꯄꯤꯗꯨ ꯑꯇꯩ ꯀꯅꯥꯁꯨ ꯅꯠꯇꯦ, ꯏꯕꯣꯆꯧ ꯃꯥꯒꯤ ꯏꯇꯣꯟ ꯇꯣꯟꯕꯤ ꯃꯆꯥꯅꯨꯄꯤ ꯌꯥꯏꯊꯣꯏꯅꯤ꯫ ꯌꯥꯏꯊꯣꯏ ꯃꯥꯁꯨ ꯃꯔꯥꯏꯕꯛꯇ ꯅꯥꯟꯗꯨꯅ ꯏꯁꯧ ꯂꯥꯡꯅ ꯍꯥꯏꯔꯛꯏ, "ꯀꯩꯅꯣꯅꯦ, ꯃꯤ ꯂꯥꯛꯏꯁꯦ ꯎꯗ꯭ꯔꯣ? ꯅꯃꯤꯠꯇꯨ ꯎꯗ꯭ꯔꯦ, ꯆꯠ!" ꯋꯥ ꯍꯥꯏꯕꯗꯤ ꯂꯣꯏꯗ꯭ꯔꯤꯉꯩ ꯌꯦꯡꯂꯛꯄꯅꯤ꯫ ꯋꯥꯡꯕꯗꯤ ꯈꯔ ꯈꯦꯠꯅꯩ, ꯌꯥꯏꯐꯔꯦꯜ ꯃꯥꯅ ꯈꯔ ꯍꯦꯜꯂꯤ ꯋꯥꯡꯕ꯫ ꯌꯥꯏꯊꯣꯏ ꯌꯦꯡꯂꯛꯄꯅꯤ꯫ ꯃꯥꯅ ꯎꯕꯗ ꯂꯩꯔꯝꯂꯤꯕ, ꯂꯦꯞꯂꯝꯃꯤꯕ ꯃꯤꯁꯛꯁꯤ ꯎꯕꯗ ꯃꯥ ꯃꯃꯤꯠ ꯀꯨꯞꯅꯤ ꯍꯥꯏꯕ ꯀꯥꯎꯔꯦ꯫ ꯌꯥꯏꯐꯔꯦꯜ ꯃꯥꯒꯤ ꯐꯖꯕ, ꯆꯤꯡꯂꯦꯝꯕ, ꯁ꯭ꯃꯥꯔꯠ ꯑꯣꯏꯕꯁꯤ ꯎꯕꯗ ꯌꯥꯏꯊꯣꯏ ꯃꯥꯗꯤ ꯅꯨꯄꯥ ꯃꯉꯣꯟꯗ ꯄꯨꯡꯉꯥꯎ ꯉꯥꯎꯈ꯭ꯔꯦ꯫ ꯌꯥꯏꯐꯔꯦꯜꯅ ꯌꯥꯏꯊꯣꯏꯗ ꯌꯦꯡꯂꯛꯇꯨꯅ ꯇꯞꯅ ꯂꯦꯝꯖꯕ ꯈꯣꯟꯖꯦꯜꯗ ꯍꯥꯏꯔꯛꯏ, "ꯁꯣꯏꯈ꯭ꯔꯦ, ꯁꯥꯎꯅꯨꯀꯣ, ꯁꯣꯛꯄ꯭ꯔꯥ?" ꯏꯕꯣꯆꯧꯅ ꯃꯆꯥꯒꯤ ꯃꯇꯧꯁꯤꯗ ꯁꯥꯎꯅꯤꯡꯅ ꯍꯥꯏꯔꯛꯏ, "ꯏꯆꯥ ꯇꯣꯝꯕꯤ, ꯀꯩꯅꯣꯅꯦ ꯅꯪꯅ ꯍꯥꯏꯔꯤꯕꯗꯨꯕꯣ? ꯅꯕꯨꯡꯁꯤꯅ ꯊꯦꯡꯒꯥꯏꯒꯦ ꯌꯥꯎꯅ ꯊꯦꯡꯒꯥꯏꯕꯗꯤ ꯅꯠꯇꯦꯗꯅ꯫ ꯌꯥꯏꯐꯔꯦꯜ, ꯅꯪ ꯂꯥꯟꯅ ꯈꯟꯅꯨꯀꯣ꯫ ꯅꯆꯟꯁꯦ ꯃꯉꯥꯎ ꯈꯔ ꯊꯤꯕꯅꯤ꯫" ꯌꯥꯏꯐꯔꯦꯜꯅ, "ꯕꯕꯥ, ꯑꯩ ꯀꯩꯁꯨ ꯈꯟꯗꯦꯗ꯫" ꯌꯥꯏꯊꯣꯏ ꯃꯥꯗꯤ ꯈꯣꯟꯖꯦꯜꯗꯨ ꯇꯥꯕꯗ ꯑꯃꯨꯛꯀ ꯍꯦꯟꯅ ꯉꯥꯎꯈ꯭ꯔꯦ꯫ "Okay, fine. I'm not irritated. Next time, don't do like that. Okay? ꯅꯁꯛ ꯏꯐ ꯐꯖꯈꯩ ꯉꯥꯎꯏꯀꯣ꯫" ꯋꯥꯍꯩ ꯑꯁꯤꯕꯨ ꯍꯥꯏꯔꯝꯗꯨꯅ ꯊꯩꯔꯒ ꯊꯣꯛꯈ꯭ꯔꯦ꯫ ꯆꯥꯟꯅꯕꯤ ꯃꯇꯥꯔꯣꯏ ꯂꯣꯏꯖꯤꯡꯁꯨ ꯕꯥꯏꯛ ꯑꯃ ꯊꯧꯗꯨꯅ ꯁꯨꯃꯥꯡ ꯑꯗꯨꯗ ꯈꯥꯝꯃꯤ꯫ ꯗ꯭ꯔꯦꯁꯇꯤ ꯄꯨꯔꯥ ꯍꯧꯖꯤꯛꯀꯥꯟꯒꯤ ꯃꯇꯝꯒꯤ ꯆꯠꯅꯕꯤꯗ ꯃꯈꯣꯏ ꯑꯅꯤꯁꯨ ꯌꯥꯎꯔꯤ꯫ ꯂꯣꯏꯖꯤꯡ ꯃꯥꯁꯨ ꯕꯥꯏꯛꯇꯒꯤ ꯀꯨꯝꯊꯗꯨꯅ ꯕꯥꯏꯛꯀꯤ ꯀꯤꯗꯣ ꯌꯥꯏꯊꯣꯏꯗ ꯂꯪꯁꯤꯜꯂꯤ, ꯅꯪ ꯊꯧꯔꯛꯑꯣ ꯍꯥꯏꯕꯒꯤ ꯃꯑꯣꯡꯅꯤ꯫ ꯌꯥꯏꯊꯣꯏ ꯃꯥꯁꯨ ꯂꯪꯉꯛꯂꯤꯕ ꯀꯤꯗꯣ ꯇꯥꯞ ꯂꯥꯎꯅ ꯑꯣꯏ, ꯑꯗꯨꯒ ꯌꯥꯏꯊꯣꯏ ꯍꯥꯟꯅ ꯕꯥꯏꯛꯇꯨꯗ ꯀꯥꯈꯠꯈ꯭ꯔꯦ꯫ ꯂꯣꯏꯖꯤꯡ ꯃꯥꯁꯨ ꯀꯥꯈꯠꯂꯛꯏ, ꯑꯗꯨꯒ ꯌꯥꯏꯊꯣꯏ ꯃꯥꯒꯤ ꯄꯥꯝꯕꯣꯝꯗ ꯄꯣꯞ ꯄꯣꯞ ꯊꯥꯏ, ꯊꯧꯔꯣ ꯍꯥꯏꯕꯒꯤ ꯃꯇꯥꯒꯨꯝ꯫ ꯌꯥꯏꯊꯣꯏ ꯃꯥꯁꯨ ꯕꯥꯏꯛꯇꯨ ꯁ꯭ꯇꯥꯔꯠ ꯇꯧꯗꯨꯅ ꯁꯨꯃꯥꯡꯗꯒꯤ ꯊꯧꯗꯣꯛꯈ꯭ꯔꯦ꯫ ꯂꯩꯍꯧꯔꯤꯕ ꯑꯅꯤꯗꯨꯁꯨ ꯏꯃꯨꯡꯗ ꯆꯪꯂꯛꯂꯤ꯫ ꯃꯌꯥꯏ ꯀꯥꯒꯤ ꯁꯣꯐꯥ ꯁꯦꯠ ꯊꯝꯂꯤꯕ ꯑꯗꯣꯝꯗ ꯃꯈꯨꯠ ꯊꯤꯟꯗꯨꯅ ꯍꯥꯏꯔꯛꯏ꯫ ꯏꯕꯣꯆꯧꯅ, "ꯌꯥꯏꯐꯔꯦꯜ, ꯁꯤꯗ ꯐꯝꯂꯁꯤ ꯂꯥꯛꯑꯣ꯫" ꯁꯤ ꯍꯥꯏꯗꯨꯅ ꯃꯥ ꯍꯥꯟꯅ ꯐꯝꯊꯩ꯫ ꯌꯥꯏꯐꯔꯦꯜ ꯃꯥꯁꯨ ꯐꯝꯊꯔꯛꯏ꯫ ꯏꯕꯣꯆꯧ ꯃꯥꯅ ꯏꯃꯨꯡꯂꯣꯝꯗ ꯑꯣꯟꯁꯤꯟꯗꯨꯅ ꯀꯅꯥ ꯀꯅꯥꯅꯣ ꯈꯪꯗꯦ ꯀꯧꯔꯤ꯫ "ꯍꯦ, ꯅꯣꯏꯕꯨ ꯇꯥꯕ꯭ꯔꯣ? ꯀꯅꯥ ꯀꯅꯥ ꯂꯩꯒꯦꯅꯦ? ꯄꯣꯏꯔꯩ, ꯃꯃꯥ, ꯊꯣꯛꯂꯛꯎꯅꯦ ꯅꯣꯏꯕꯣ!" ꯏꯕꯣꯆꯧꯒꯤ ꯈꯣꯟꯖꯦꯜ ꯇꯥꯕꯗ ꯊꯣꯏꯕꯤꯅ ꯍꯥꯊꯨ ꯍꯥꯊꯨ ꯆꯦꯟꯆꯠ ꯇꯧꯗꯨꯅ ꯊꯣꯛꯂꯛꯂꯦ꯫ ꯃꯆꯤꯟꯗꯁꯨ ꯉꯥꯡꯂꯤ꯫ ꯊꯣꯏꯕꯤꯅ, "ꯍꯣ, ꯇꯥꯔꯦ, ꯇꯥꯔꯦ, ꯉꯥꯏꯍꯥꯛꯇꯪ ꯉꯥꯏ ꯉꯝꯂꯔꯣꯏꯗ꯭ꯔꯥ ꯈꯪꯗꯦ ꯋꯥꯅꯤ, ꯍꯦꯛꯇ ꯂꯥꯛꯇꯅ ꯀꯧꯔꯛꯏ꯫" ꯄꯣꯏꯔꯩꯁꯨ ꯍꯥꯊꯨꯅ ꯊꯣꯛꯂꯛꯏ꯫ ꯄꯣꯏꯔꯩꯅ, "ꯕꯕꯥ, ꯀꯩꯗꯧꯔꯒꯦ?" ꯏꯕꯣꯆꯧ ꯃꯥꯁꯨ ꯁ꯭ꯇꯦꯌꯔ ꯑꯗꯣꯝꯗ ꯌꯦꯡꯈꯠꯇꯨꯅ ꯍꯥꯏꯔꯛꯏ꯫ ꯏꯕꯣꯆꯧꯅ, "ꯑꯦꯍꯦ, ꯑꯩ ꯀꯩꯁꯨ ꯇꯧꯗꯦꯅꯦ, ꯋꯥꯔꯤ ꯈꯟꯅꯁꯦꯅ ꯍꯥꯏꯗꯅ ꯀꯧꯔꯤꯕꯅꯤ, ꯂꯥꯛꯑꯣ, ꯂꯥꯛꯑꯣ꯫" ꯃꯄꯥ ꯏꯕꯣꯆꯧꯒꯤ ꯋꯥꯁꯤ ꯇꯥꯕꯗ ꯄꯣꯏꯔꯩꯒ ꯃꯃꯥ ꯊꯣꯏꯕꯤꯒꯁꯨ ꯌꯦꯡꯅꯩ꯫ ꯄꯨꯟꯅ ꯁ꯭ꯇꯦꯌꯔꯗꯒꯤ ꯀꯨꯝꯊꯔꯛꯏ꯫ ꯁꯣꯐꯥ ꯑꯃꯗ ꯄꯣꯏꯔꯩꯒ ꯊꯣꯏꯕꯤꯒꯁꯨ ꯐꯝꯊꯩ, ꯑꯗꯨꯒ ꯊꯣꯏꯕꯤꯅ ꯃꯄꯨꯔꯣꯏꯕꯗ ꯑꯣꯟꯁꯤꯜꯂꯛꯏ꯫ "ꯃꯈꯣꯏ ꯕꯕꯥ, ꯀꯩꯗꯧꯔꯒꯦ? "ꯀꯔꯤ ꯋꯥꯔꯤ ꯈꯟꯅꯁꯦ ꯍꯥꯏꯅꯣ? ꯑꯗꯨꯒ ꯅꯨꯄꯥ ꯃꯆꯥꯁꯤꯅ ꯀꯅꯥ?" ꯑꯀꯣꯟꯕꯒꯤ ꯋꯥꯍꯪꯁꯦ ꯌꯥꯏꯐꯔꯦꯜ ꯃꯉꯣꯟꯗ ꯍꯥꯏꯐꯦꯠ ꯌꯦꯡꯗꯨꯅ ꯍꯪꯂꯛꯄ ꯋꯥꯍꯪꯅꯤ꯫ ꯏꯕꯣꯆꯧꯅ, "ꯃꯃꯥ, ꯏꯆꯥ ꯑꯁꯤꯒꯤ ꯃꯃꯤꯡꯅ ꯌꯥꯏꯐꯔꯦꯜ ꯀꯧꯕꯅꯤ꯫ ꯃꯍꯥꯛ ꯑꯁꯤꯅ ꯑꯩꯕꯨ ꯊꯋꯥꯏ ꯀꯟꯕꯤꯔꯛꯄꯅꯤ꯫" ꯃꯄꯨꯔꯣꯏꯕꯒꯤ ꯋꯥꯁꯤꯗ ꯉꯛꯂꯗꯨꯅ ꯍꯪꯂꯛꯏ ꯊꯣꯏꯕꯤꯅ, "ꯃꯈꯣꯏ ꯕꯕꯥ, ꯕꯕꯥꯅ ꯍꯥꯏꯔꯤꯗꯨꯕꯨ ꯀꯔꯤꯅꯣ? ꯏꯉꯥꯎ ꯉꯥꯎꯔꯦꯗ, ꯑꯩ ꯐꯖꯅ ꯃꯌꯦꯛ ꯁꯦꯡꯅ ꯑꯃꯨꯛꯇ ꯈꯪꯍꯟꯕꯤꯌꯨ꯫" ꯂꯣꯏꯅꯕꯤ ꯊꯣꯏꯕꯤꯒꯤ ꯋꯥꯁꯤꯗ ꯏꯕꯣꯆꯧꯁꯨ ꯉꯁꯥꯏ ꯊꯣꯛꯈꯤꯕ ꯊꯧꯗꯣꯛꯁꯤꯡ ꯑꯗꯣ ꯂꯣꯏꯅ ꯁꯦꯝꯖꯤꯟꯕ ꯌꯥꯎꯗ ꯇꯝꯂꯛꯂꯦ꯫ ꯋꯥ ꯑꯁꯤꯕꯨ ꯇꯥꯕꯗ ꯊꯣꯏꯕꯤ ꯑꯃꯗꯤ ꯄꯣꯏꯔꯩꯗꯣ ꯇꯨ ꯆꯣꯡꯉꯤ꯫ ꯊꯣꯏꯕꯤꯅ ꯌꯥꯏꯐꯔꯦꯜ ꯃꯉꯣꯟꯗ ꯑꯣꯟꯁꯤꯜꯂꯛꯏ ꯊꯥꯒꯠꯄ ꯋꯥꯍꯩꯗ꯫ "ꯏꯕꯨꯡꯉꯣ ꯌꯥꯏꯐꯔꯦꯜ, ꯏꯆꯥꯅꯅꯦ ꯂꯥꯛꯂꯒ ꯅꯄꯥꯕꯨ ꯀꯟꯕꯤꯔꯝꯕꯁꯦ ꯑꯩꯈꯣꯏꯒꯤꯗꯤ ꯌꯥꯝꯅ ꯂꯥꯏꯕꯛ ꯐꯕꯅꯤ꯫ ꯑꯗꯨꯕꯨ ꯏꯆꯥꯒꯤ ꯇꯧꯕꯤꯃꯜꯁꯦ ꯀꯔꯤꯅ ꯃꯍꯨꯠ ꯁꯤꯟꯒꯅꯤ?" ꯂꯣꯏꯅꯕꯤ ꯊꯣꯏꯕꯤꯒꯤ ꯋꯥꯁꯤ ꯇꯥꯕꯗ ꯏꯕꯣꯆꯧꯅ ꯅꯣꯛꯂꯒ ꯋꯥꯔꯤ ꯃꯈꯥ ꯇꯥꯔꯛꯏ꯫ ꯏꯕꯣꯆꯧꯅ, "ꯃꯃꯥ, ꯏꯆꯥꯁꯦ ꯑꯩꯈꯣꯏꯗ ꯉꯁꯤꯗꯒꯤ ꯂꯩꯔꯗꯕꯅꯤꯅꯦ꯫" ꯁꯤ ꯍꯥꯏꯗꯨꯅ ꯏꯕꯣꯆꯧꯗꯨ ꯃꯥꯏꯊꯣꯡꯗ ꯅꯨꯡꯉꯥꯏꯇꯕꯒꯤ ꯁꯛꯇꯝꯗ ꯍꯥꯏꯔꯛꯏ, "ꯏꯆꯥꯒꯤꯅꯤ ꯍꯥꯏꯕꯗ ꯀꯅꯥꯁꯨ ꯂꯩꯇ꯭ꯔꯦ꯫ ꯃꯥꯁꯦ ꯉꯁꯤꯗꯒꯤ ꯑꯩꯈꯣꯏꯗ ꯂꯩꯔꯗꯕꯅꯤ꯫ ꯄꯣꯏꯔꯩ, ꯅꯪꯅ ꯍꯦꯛ ꯄꯣꯛꯃꯤꯟꯅꯕ ꯅꯅꯥꯎꯅꯤ ꯈꯟꯒꯗꯕꯅꯤꯀꯣ꯫" ꯃꯄꯥꯒꯤ ꯋꯥꯁꯤꯕꯨ ꯇꯥꯕꯗ ꯄꯣꯏꯔꯩꯁꯨ ꯌꯥꯏꯐꯔꯦꯜꯗ ꯑꯣꯟꯁꯤꯜꯂꯛꯏ꯫ "ꯌꯥꯏꯐꯔꯦꯜ, ꯀꯣꯏꯕ ꯌꯥꯗꯦꯀꯣ, ꯅꯌꯨꯝꯒꯨꯝꯅ ꯈꯟꯒꯗꯕꯅꯤ, ꯑꯩꯁꯦ ꯅꯕꯨꯡꯒꯨꯝꯅ ꯈꯟꯒꯗꯕ꯫" ꯌꯥꯏꯐꯔꯦꯜꯅ, "ꯍꯣꯏ ꯇꯥꯃꯣ, ꯑꯩ ꯀꯣꯏꯖꯔꯣꯏ, ꯌꯨꯝꯒꯨꯝꯅ ꯈꯟꯖꯒꯦ꯫" ꯊꯣꯏꯕꯤꯅ ꯃꯔꯛ ꯊꯠꯅ ꯃꯄꯨꯔꯣꯏꯕꯗ ꯑꯣꯟꯁꯤꯜꯂꯛꯇꯨꯅ ꯍꯥꯏꯔꯛꯏ, ꯅꯣꯛꯐꯦꯠ ꯇꯧꯗꯨꯅ, "ꯃꯣꯏ ꯕꯕꯥ, ꯑꯗꯨꯗꯤ ꯃꯣꯏ ꯕꯕꯥꯒꯤ ꯊꯕꯛꯁꯨ ꯏꯆꯥ ꯌꯥꯏꯐꯔꯦꯜꯗ ꯈꯔ ꯁꯤꯟꯅꯕ ꯌꯥꯔꯅꯤ, ꯃꯆꯤꯟ ꯃꯅꯥꯎ ꯄꯥꯗꯅ ꯍꯦꯛ ꯇꯧꯖꯅꯕ꯫" ꯊꯣꯏꯕꯤ ꯃꯥꯒꯤ ꯋꯥꯁꯤꯗ ꯏꯕꯣꯆꯧꯁꯨ ꯍꯥꯏꯔꯛꯏ, "ꯍꯣꯏꯅꯦ, ꯑꯩꯁꯨ ꯈꯜꯂꯤꯕꯅꯤ ꯃꯗꯨ꯫ ꯈ꯭ꯋꯥꯏꯗꯒꯤ ꯐꯔꯕꯅꯤ, ꯌꯨꯝꯗ ꯁꯨꯝ ꯂꯩꯗꯣꯏ ꯁꯔꯨꯛ ꯊꯕꯛꯇꯨꯝ ꯇꯧꯖꯔꯕꯗꯤ ꯐꯔꯤꯗꯅ꯫" ꯁꯤ ꯍꯥꯏꯗꯨꯅ ꯌꯥꯏꯐꯔꯦꯜꯗ ꯑꯃꯨꯛ ꯑꯣꯟꯁꯤꯜꯂꯛꯏ ꯏꯕꯣꯆꯧꯅ, "ꯌꯥꯏꯐꯔꯦꯜ, ꯏꯄꯥꯅ ꯍꯥꯏꯕꯁꯤ ꯅꯪ ꯌꯥꯅꯤꯡꯗꯕ꯭ꯔꯣ?" ꯌꯥꯏꯐꯔꯦꯜꯅ, "ꯕꯕꯥ, ꯑꯩꯒꯤꯗꯤ ꯕꯕꯥꯍꯣꯏ, ꯇꯥꯃꯣꯍꯣꯏ, ꯏꯃꯥꯍꯣꯏꯅ ꯗꯤꯁꯤꯖꯟ ꯂꯧꯕꯗꯣ ꯑꯩꯒꯤꯗꯤ ꯏꯌꯥꯗ ꯌꯥꯏꯌꯦ꯫" ꯌꯥꯏꯐꯔꯦꯜ ꯃꯥꯒꯤ ꯋꯥꯁꯤ ꯇꯥꯕꯗ ꯏꯕꯣꯆꯧꯗꯣ ꯄꯣꯏꯔꯩꯗ ꯑꯣꯟꯁꯤꯜꯂꯛꯏ꯫ "ꯄꯣꯏꯔꯩ, ꯆꯠꯂꯣ, ꯅꯅꯥꯎꯁꯤꯅ ꯂꯩꯒꯗꯕ ꯀꯥꯗꯣ ꯅꯪꯅ ꯇꯧꯔꯒ ꯈꯜꯂꯨꯔꯣ꯫" ꯄꯣꯏꯔꯩꯅ, ꯌꯥꯏꯐꯔꯦꯜ, ꯂꯥꯛꯑꯣ, ꯅꯪꯅ ꯂꯩꯒꯗꯕ ꯀꯥꯗꯣ ꯑꯩ ꯇꯥꯛꯂꯒꯦ꯫" ꯁꯤ ꯍꯥꯏꯗꯨꯅ ꯌꯥꯏꯐꯔꯦꯜꯒ ꯄꯣꯏꯔꯩꯒꯁꯨ ꯃꯊꯛ ꯇꯝꯅ ꯀꯥꯔꯛꯂꯦ꯫ ꯌꯥꯏꯐꯔꯦꯜ ꯃꯥꯅ ꯂꯩꯒꯗꯕ ꯀꯥꯗꯣ ꯄꯣꯏꯔꯩꯅ ꯄꯨꯟꯅ ꯆꯪꯃꯤꯟꯅꯔꯛꯂꯦ꯫ ꯀꯥꯗꯨ ꯀꯥ ꯍꯦꯟꯅ ꯆꯥꯎꯏ, ꯌꯥꯝ ꯅꯥꯟꯅ ꯊꯝꯃꯤ꯫ ꯌꯥꯏꯐꯔꯦꯜ ꯃꯥꯅ ꯀꯥꯗꯨꯕꯨ ꯍꯥꯏꯐꯦꯠ ꯑꯀꯣꯏꯕꯗꯨ ꯆꯠꯇꯨꯅ ꯌꯦꯡꯉꯤ꯫ ꯕꯦꯗꯔꯨꯝꯒꯤ ꯅꯥꯀꯟꯗ ꯇꯦꯕꯜ ꯑꯃꯁꯨ ꯊꯝꯂꯤ꯫ ꯇꯦꯕꯜꯗꯨꯒꯤ ꯃꯊꯛꯇ ꯂꯦꯝ ꯑꯃꯒ ꯐ꯭ꯂꯥꯋꯔ ꯄꯣꯠ ꯑꯃꯒꯁꯨ ꯊꯝꯃꯤ꯫ ꯕꯦꯗꯔꯨꯝꯒꯤ ꯅꯥꯀꯟ ꯑꯃꯗꯅ ꯀꯥꯎꯆ ꯑꯃꯁꯨ ꯊꯝꯃꯤ꯫ ꯕꯦꯗꯔꯨꯝꯒꯤ ꯑꯣꯄꯣꯖꯤꯠ ꯑꯣꯏꯅ ꯔꯨꯝ ꯑꯅꯤ ꯑꯃꯁꯨ ꯂꯩ꯫ ꯔꯨꯝ ꯑꯃꯅ ꯕꯥꯠꯔꯨꯝꯅꯤ, ꯔꯨꯝ ꯑꯃꯅ ꯗ꯭ꯔꯦꯁꯤꯡ ꯔꯨꯝꯅꯤ꯫ ꯗ꯭ꯔꯦꯁꯤꯡ ꯔꯨꯝ ꯑꯗꯨꯒꯤ ꯃꯅꯨꯡꯗꯅ ꯑꯜꯃꯤꯔꯥꯁ ꯑꯃꯒ ꯄ꯭ꯂꯦꯟ ꯃꯤꯔꯔ ꯑꯃꯒ ꯂꯩꯔꯤ꯫ ꯄꯣꯏꯔꯩꯁꯨ ꯌꯥꯏꯐꯔꯦꯜ ꯃꯉꯣꯟꯗ ꯑꯣꯟꯁꯤꯜꯂꯛꯏ꯫ ꯄꯣꯏꯔꯩꯅ, "ꯌꯥꯏꯐꯔꯦꯜ, ꯅꯪ ꯀꯥꯁꯤ ꯁꯤ ꯑꯣꯏꯔꯅꯤ, ꯑꯗꯣ ꯑꯩ ꯊꯣꯛꯑꯒꯦꯀꯣ꯫" ꯌꯥꯏꯐꯔꯦꯜꯅ, "ꯍꯣꯏ ꯇꯥꯃꯣ꯫" ꯌꯥꯏꯐꯔꯦꯜ ꯑꯀꯣꯏꯕꯗꯨ ꯑꯃꯨꯛꯁꯨ ꯌꯦꯡꯉꯤ, ꯉꯥꯏꯍꯥꯛ ꯌꯦꯡꯂꯝꯂꯒ ꯕꯥꯠꯔꯨꯝꯗ ꯆꯪꯈ꯭ꯔꯦ꯫ ꯁꯣꯝꯗꯅ ꯀꯝꯗꯧꯔꯤ? ꯂꯣꯏꯖꯤꯡ ꯑꯃꯗꯤ ꯌꯥꯏꯊꯣꯏ ꯃꯐꯝ ꯑꯃꯗ ꯌꯧꯔꯦ꯫ ꯃꯐꯝꯗꯨ ꯃꯤ ꯀꯌꯥ ꯇꯥꯗꯦ, ꯏꯆꯤꯛ ꯆꯤꯛꯏ꯫ ꯑꯗꯥꯏꯗꯒꯤ ꯁꯤ ꯇꯥꯟꯅ ꯂꯥꯛꯄꯗ ꯄꯨꯡ ꯈꯔꯗꯤ ꯍꯧꯖꯤꯟꯈ꯭ꯔꯦ꯫ ꯌꯥꯏꯊꯣꯏ ꯃꯥꯁꯨ ꯕ꯭ꯔꯦꯛꯇꯣ ꯈꯪꯐꯥ ꯍꯦꯛ ꯐꯥꯏ꯫ ꯃꯅꯤꯡꯗ ꯇꯣꯡꯂꯤꯕꯤ ꯂꯣꯏꯖꯤꯡꯗꯣ ꯌꯥꯏ ꯃꯉꯣꯟꯗ ꯎꯞꯁꯤꯜꯂꯤ, ꯃꯆꯤꯟꯗꯣ ꯂꯝꯃꯨꯛ ꯁꯥꯡꯅ ꯇꯨꯝꯊꯣꯛꯈꯩ ꯍꯥꯏꯔꯛꯏ꯫ ꯂꯣꯏꯖꯤꯡꯅ, "ꯀꯔꯤꯅꯣ ꯌꯥꯏ, ꯀꯔꯤ ꯕ꯭ꯔꯦꯛ ꯈꯨꯐꯥꯅꯣ? ꯉꯥꯎꯔꯕꯣ ꯅꯪꯕꯣ? ꯎꯞꯁꯤꯜꯂꯒ ꯇꯨꯔꯝꯃꯗꯤ ꯅꯪ꯫" ꯌꯥꯏꯊꯣꯏꯁꯨ ꯃꯃꯥꯟꯅꯕꯤꯒꯤ ꯋꯥꯁꯤꯗ ꯅꯣꯛꯂꯒ ꯂꯛꯅꯗꯨꯅ ꯍꯥꯏꯔꯛꯏ, "ꯍꯣꯅꯦ, ꯅꯪ ꯇꯥꯍꯟꯒꯦ ꯇꯧꯕ, ꯑꯗꯨꯕꯨ ꯅꯪ ꯂꯥꯏꯕꯛ ꯐꯕꯗꯒꯤ ꯇꯥꯗꯤ ꯇꯥꯍꯧꯗ꯭ꯔꯦꯗꯅ꯫" ꯁꯤ ꯍꯥꯏꯗꯨꯅ ꯃꯃꯥꯟꯅꯕꯤ ꯑꯅꯤꯗꯣ ꯑꯃꯨꯛ ꯅꯣꯛꯃꯤꯟꯅꯩ, ꯄꯨꯟꯅ ꯑꯃꯨꯛ ꯆꯪꯃꯤꯟꯅꯔꯛꯂꯦ꯫ ꯒꯦꯠ ꯑꯗꯨꯕꯨ ꯂꯣꯏꯖꯤꯡ ꯃꯥꯅ ꯍꯥꯡꯗꯣꯛꯏ꯫ ꯒꯦꯠ ꯑꯗꯨꯁꯨ ꯃꯔꯤ ꯆꯠꯄ ꯎꯅ ꯇꯥꯡꯖꯗꯨꯅ ꯌꯦꯠꯂꯤ꯫ ꯁꯨꯝ ꯂꯥꯛꯄꯅ ꯌꯨꯝ ꯑꯃꯒꯤ ꯃꯃꯥꯡꯗ ꯃꯃꯥꯟꯅꯕꯤ ꯑꯅꯤꯗꯨ ꯂꯦꯞꯂꯤ꯫ ꯌꯨꯝ ꯑꯗꯨ ꯀꯥ ꯍꯦꯟꯅ ꯆꯥꯎꯕ ꯑꯣꯏꯗꯦ꯫ ꯃꯤ ꯂꯩꯅꯗꯕꯒꯨꯝꯅ ꯎꯅ ꯏꯀꯪ ꯀꯪ ꯆꯣꯏꯅ ꯇꯥꯔꯤ, ꯀꯅꯥꯕꯨꯁꯨ ꯈꯪꯗꯦ꯫ ꯂꯣꯏꯖꯤꯡ ꯃꯥꯅꯗꯤ ꯏꯃꯨꯡꯂꯣꯝꯗ ꯑꯣꯟꯁꯤꯟꯗꯨꯅ ꯀꯧꯔꯤ꯫ ꯑꯕꯣꯛ ꯍꯥꯏꯅꯁꯨ ꯃꯤꯡꯊꯣꯜꯂꯤ꯫ ꯁꯨꯝ ꯀꯧꯕꯅ ꯃꯅꯨꯡꯗ ꯂꯩꯔꯝꯕ ꯑꯍꯜ ꯑꯣꯏꯔꯤꯕ ꯁꯣꯜꯂꯕꯤ ꯆꯍꯤ 90 ꯁꯨꯔꯕꯤ ꯅꯨꯄꯤ ꯑꯃ ꯆꯩꯁꯨꯗꯣ ꯁꯨꯗꯨꯅ ꯊꯣꯔꯛꯂꯦ꯫ ꯂꯣꯏꯖꯤꯡꯅ, "ꯑꯕꯣꯛ, ꯅꯪꯁꯨ ꯂꯥꯛꯂꯤꯌꯦ꯫" ꯑꯍꯜ ꯅꯨꯄꯤ ꯑꯗꯣ ꯂꯣꯏꯖꯤꯡ ꯎꯕꯗ ꯍꯔꯥꯎꯅ ꯀꯧꯔꯛꯏ꯫ ꯑꯍꯜ ꯅꯨꯄꯤꯗꯨꯅ, "ꯑꯕꯣꯛꯀꯤ ꯂꯣꯏꯖꯤꯡ, ꯏꯁꯨ ꯂꯥꯛꯂꯦꯗꯅ, ꯂꯥꯛꯑꯣ ꯂꯥꯛꯑꯣ, ꯆꯪꯂꯛꯑꯣ ꯂꯥꯛꯑꯣ꯫" ꯂꯣꯏꯖꯤꯡꯒ ꯌꯥꯏꯊꯣꯏꯒꯁꯨ ꯁꯣꯜꯂꯕꯤ ꯃꯕꯣꯛ ꯑꯗꯨꯕꯨ ꯁꯝꯗꯨꯅ ꯏꯃꯨꯡꯗ ꯆꯪꯂꯛꯂꯦ꯫ ꯃꯌꯥꯏ ꯀꯥꯗꯅꯤ꯫ ꯂꯣꯏꯖꯤꯡꯅ, "ꯁꯤꯗ ꯐꯝꯁꯤꯜꯂꯛꯑꯣ꯫" ꯁꯤ ꯍꯥꯏꯗꯨꯅ ꯃꯈꯨꯠꯇꯨꯅ ꯁꯣꯐꯥ ꯂꯩꯔꯤꯕ ꯑꯗꯣꯝꯗ ꯊꯤꯟꯗꯨꯅ ꯍꯥꯏꯔꯛꯄꯅꯤ꯫ ꯑꯍꯨꯝꯗꯨꯁꯨ ꯁꯣꯐꯥ ꯑꯗꯣꯝꯗ ꯐꯝꯊꯔꯛꯏ꯫ ꯂꯣꯏꯖꯤꯡꯅ ꯋꯥꯔꯤ ꯍꯧꯔꯛꯏ꯫ ꯂꯣꯏꯖꯤꯡꯅ, "ꯑꯕꯣꯛ, ꯅꯨꯡꯉꯥꯏꯔꯤꯕꯣ? ꯀꯔꯝ ꯇꯧꯔꯤꯒꯦ? ꯅꯁꯨꯁꯨ ꯊꯕꯛꯀ ꯁꯪꯗꯕꯒ ꯑꯕꯣꯛꯄꯨ ꯍꯦꯟꯅ ꯅꯤꯡꯁꯤꯡꯕꯁꯨ ꯉꯝꯗ꯭ꯔꯦ꯫ ꯑꯥꯗ ꯄꯨꯟꯅ ꯕꯕꯥꯍꯣꯏꯒ ꯏꯃꯥꯍꯣꯏꯒ ꯄꯨꯟꯅ ꯂꯩꯔꯁꯦ ꯍꯥꯏꯕꯁꯨ ꯕꯨꯕꯣꯛꯅ ꯌꯥꯗꯦ ꯇꯧꯔꯤꯕ꯫ ꯁꯤꯗ ꯁꯨꯝ ꯂꯩꯒꯦ ꯍꯥꯏ꯫ ꯁꯤꯗ ꯑꯕꯣꯛꯈꯛ ꯂꯩꯕꯁꯦ ꯀꯤꯗꯕ꯭ꯔꯣꯕ ꯑꯕꯣꯛꯄꯣ?" ꯆꯥꯎꯕꯤꯁꯨ ꯃꯁꯨꯅ ꯉꯝꯕꯣꯏ ꯉꯝꯗꯕꯣꯏ ꯋꯥ ꯉꯥꯡꯉꯤ꯫ ꯂꯣꯏꯖꯤꯡꯗ ꯑꯣꯟꯁꯤꯟꯗꯨꯅ ꯆꯥꯎꯕꯤꯅ, "ꯑꯕꯣꯛꯀꯤ ꯂꯣꯏꯖꯤꯡ, ꯑꯕꯣꯛ ꯌꯥꯝꯅ ꯅꯨꯡꯉꯥꯏꯔꯤ꯫ ꯑꯥꯗ ꯂꯩꯕꯗꯣ ꯑꯕꯣꯛꯇꯤ ꯄꯥꯝꯗꯦ꯫ ꯑꯕꯣꯛꯅ ꯑꯥꯗ ꯂꯩꯈ꯭ꯔꯗꯤ ꯅꯄꯨꯅ ꯁꯥꯕꯤꯔꯝꯕ ꯌꯨꯝꯁꯦ ꯀꯅꯥꯅ ꯁꯦꯟꯅꯕꯤꯅꯤ? ꯑꯩ ꯂꯩꯔꯣꯏ꯫ ꯑꯕꯣꯛꯇꯤ ꯅꯄꯨꯅ ꯁꯥꯕꯤꯔꯝꯕ ꯌꯨꯝꯁꯤꯗ ꯑꯔꯣꯏꯕ ꯃꯤꯀꯨꯞ ꯐꯥꯎ ꯂꯩꯒꯦ꯫ ꯅꯣꯏ ꯑꯩꯉꯣꯟꯗꯅꯦ ꯑꯥꯗ ꯆꯠꯁꯤ ꯍꯥꯏꯒꯅꯨ꯫" ꯂꯣꯏꯖꯤꯡ ꯃꯥꯁꯨ ꯃꯕꯣꯛꯀꯤ ꯃꯇꯧꯁꯤꯗ ꯅꯨꯡꯉꯥꯏꯖꯗꯦ꯫ ꯌꯥꯏꯊꯣꯏꯗ ꯑꯃꯨꯛ ꯑꯣꯟꯁꯤꯜꯂꯛꯏ ꯂꯣꯏꯖꯤꯡꯅ꯫ "ꯌꯥꯏ, ꯀꯩꯗꯧꯔꯒꯦ? ꯇꯨꯃꯤꯟ ꯂꯩꯔꯗꯤ?" ꯌꯥꯏꯊꯣꯏ, "ꯀꯩꯁꯨ ꯇꯧꯗꯦꯗ, ꯋꯥꯔꯤ ꯁꯥꯕ ꯂꯣꯏꯔꯕꯣ?" ꯂꯣꯏꯖꯤꯡꯅ, "ꯉꯥꯛꯇꯪꯒ ꯂꯩꯈꯤꯁꯦ, ꯌꯥꯕ ꯅꯠꯇ꯭ꯔꯣ? ꯅꯪ ꯊꯕꯛꯀ ꯂꯩꯍꯧꯕ꯭ꯔꯣ?" "ꯂꯩꯍꯧꯗꯦꯗ, ꯅꯪ ꯁꯥꯗꯣꯏ ꯋꯥꯔꯤꯗꯣ ꯑꯗꯨꯝ ꯁꯥꯔꯣ, ꯑꯩ ꯉꯥꯏꯔꯒꯦ꯫ ꯑꯗꯣ ꯊꯦꯡꯅꯗꯤ ꯍꯜꯂꯣꯏꯁꯤꯀꯣ, ꯇꯥꯃꯣ ꯆꯧꯕꯅ ꯊꯦꯡꯅ ꯍꯜꯂꯛꯑꯗꯤ ꯑꯃꯨꯛ ꯁꯥꯎꯅꯤꯕ꯫ ꯑꯩ ꯃꯥꯒꯤ ꯈꯣꯟꯊꯤꯗꯣ ꯆꯥꯕ ꯌꯥꯝ ꯇꯜꯂꯦꯕ꯫ ꯀꯤꯕꯅꯤ ꯃꯥꯒꯤ ꯇꯥꯃꯣ ꯆꯧꯕꯁꯦ꯫" ꯍꯥꯏꯔꯤꯕꯁꯤꯕꯨꯗꯤ ꯃꯃꯥ ꯃꯄꯥꯗꯤ ꯃꯥ ꯀꯥ ꯍꯦꯟꯅ ꯀꯤꯗꯦ꯫ ꯑꯗꯨꯕꯨ ꯃꯥ ꯇꯥꯃꯣ ꯆꯧꯕꯅ ꯀꯔꯤ ꯍꯥꯏꯔꯛꯀꯗꯒꯦ, ꯀꯔꯤ ꯉꯥꯡꯂꯛꯀꯗꯒꯦ ꯍꯥꯏꯕꯒꯤ ꯃꯤꯄꯥꯏꯕꯗꯤ ꯃꯥ ꯄꯣꯛꯇꯕ ꯅꯠꯇꯦ꯫ ꯂꯣꯏꯖꯤꯡꯅ, "ꯍꯣꯏ, ꯉꯥꯏꯍꯥꯛ ꯂꯩꯔꯒ ꯆꯠꯂꯁꯦ꯫" ꯌꯥꯏꯊꯣꯏꯅ, "ꯎꯝ꯫" ꯉꯥꯏꯍꯥꯛꯀꯤ ꯃꯇꯨꯡ ꯂꯣꯏꯖꯤꯡꯒ ꯌꯥꯏꯊꯣꯏꯒꯁꯨ ꯃꯌꯨꯝꯗ ꯍꯜꯂꯛꯂꯦ꯫ ꯄꯨꯡ ꯈꯔꯗꯤ ꯍꯧꯖꯤꯟꯈꯤ ꯂꯩꯔꯝꯃꯤ꯫ ꯌꯥꯏꯊꯣꯏꯅ ꯋꯥꯔꯤ ꯍꯧꯔꯛꯏ꯫ "ꯂꯣꯏꯖꯤꯡ, ꯑꯩꯈꯣꯏꯗ ꯄꯥꯈꯪ ꯃꯁꯛ ꯐꯖꯕ ꯑꯃ ꯂꯥꯛꯍꯧꯋꯤ꯫ ꯃꯁꯛꯀꯗꯤ ꯑꯔꯣꯏꯕꯤꯅꯤ꯫ ꯑꯩ ꯃꯉꯣꯟꯗ ꯄꯨꯡꯉꯥꯎ ꯉꯥꯎꯔꯦ꯫ ꯃꯥ ꯀꯣꯏꯗꯕ ꯌꯥꯗ꯭ꯔꯦ꯫" ꯂꯣꯏꯖꯤꯡꯅ, "ꯉꯁꯥꯏꯒꯤ ꯅꯨꯄꯥ ꯑꯃ ꯂꯩꯍꯧꯕꯗꯨꯔꯣ? ꯕꯕꯥꯒ ꯂꯩꯃꯤꯟꯅꯍꯧꯕꯗꯣ?" ꯌꯥꯏꯊꯣꯏꯅ, "ꯎꯝ, ꯃꯥꯅꯦ, ꯃꯁꯛ ꯐꯖꯗ꯭ꯔꯥ? ꯍꯥꯏꯠꯇꯨꯒ ꯈꯣꯟꯖꯦꯜꯗꯨꯒ꯫ ꯃꯁꯛꯇꯨꯒ ꯌꯥꯝ ꯆꯥꯅꯩ ꯍꯥꯏꯕ꯫ ꯑꯗꯣ ꯕꯕꯥꯅ ꯉꯁꯥꯏ ꯅꯨꯄꯥꯗꯣ ꯀꯧꯕꯗ ꯃꯃꯤꯡꯗꯣ ꯌꯥꯏꯐꯔꯦꯜ ꯍꯥꯏꯌꯦ꯫" ꯂꯣꯏꯖꯤꯡꯅ, "ꯌꯥꯏ, ꯑꯗꯨ ꯑꯣꯏꯔꯒꯅ ꯅꯪ ꯀꯣꯏꯁꯜꯂꯣꯗꯅ꯫ ꯃꯥꯅ ꯌꯥꯗ꯭ꯔꯁꯨ ꯍꯦꯛꯇ ꯐꯥꯔꯒ ꯂꯣꯏꯔꯦ꯫ ꯑꯩ ꯂꯩꯔꯤ, ꯑꯩꯒꯤ ꯏꯇꯥꯅ ꯑꯁꯨꯛ ꯄꯥꯝꯖꯔꯁꯤꯕꯣ꯫" ꯁꯤ ꯍꯥꯏꯅꯗꯨꯅ ꯂꯣꯏꯖꯤꯡ ꯃꯥꯒꯤ ꯋꯥꯁꯤꯗ ꯑꯃꯨꯛ ꯃꯇꯥ ꯑꯅꯤꯗꯣ ꯅꯣꯛꯃꯤꯟꯅꯩ꯫ ꯑꯁꯨꯝ ꯋꯥꯔꯤ ꯁꯥꯟꯅꯔꯒ ꯊꯣꯛꯂꯛꯄꯅ ꯒꯥꯔꯤ ꯃꯄꯥꯗꯨꯁꯨ ꯌꯧꯔꯦ꯫ ꯍꯥꯟꯅꯒꯤ ꯃꯇꯧꯒꯨꯝ ꯌꯥꯏꯊꯣꯏ ꯃꯥꯅ ꯊꯧꯏ, ꯑꯗꯨꯒ ꯂꯣꯏꯖꯤꯡꯅ ꯇꯣꯡꯂꯤ꯫ ꯁ꯭ꯇꯥꯔꯠ ꯇꯧꯗꯨꯅ ꯕꯥꯏꯛꯇꯣ ꯊꯧꯕ ꯍꯧꯔꯛꯂꯦ꯫ ꯌꯨꯝ ꯌꯧꯕꯗ ꯄꯨꯡ ꯈꯔꯗꯤ ꯍꯧꯖꯤꯟꯈ꯭ꯔꯦ꯫ ꯅꯨꯡꯊꯤꯜꯒꯤ ꯄꯨꯡ 3 ꯇꯥ ꯂꯩꯔꯝꯂꯦ꯫ ꯂꯣꯏꯖꯤꯡ ꯃꯥꯗꯤ ꯃꯅꯨꯡꯗ ꯆꯪꯂꯔꯣꯏ ꯍꯥꯏꯗꯨꯅ ꯃꯅꯨꯡꯗ ꯆꯪꯂꯝꯗ꯭ꯔꯦ꯫ ꯌꯥꯏꯊꯣꯏ ꯊꯝꯃꯝꯂꯒ ꯃꯥ ꯑꯗꯨꯝ ꯕꯥꯏꯛꯇꯨ ꯊꯧꯔꯒ ꯂꯥꯛꯂꯦ꯫ ꯌꯥꯏꯊꯣꯏ ꯃꯥꯁꯨ ꯏꯃꯨꯡꯗ ꯄ꯭ꯔꯞ ꯄ꯭ꯔꯞ ꯆꯪꯂꯛꯂꯦ꯫ ꯇꯨꯃꯤꯟꯅꯒ ꯂꯥꯛꯄ ꯅꯠꯇꯦ, ꯃꯃꯥ ꯊꯣꯏꯕꯤꯕꯨ ꯀꯧ ꯀꯧꯗꯨꯅ ꯆꯪꯂꯛꯂꯤꯕꯅꯤ꯫ ꯃꯃꯥꯕꯨ ꯀꯧꯔꯤꯕꯗꯨꯁꯨ ꯆꯨꯝꯅ ꯀꯧꯕ ꯅꯠꯇꯦ, ꯍꯦꯛꯇ ꯂꯥꯛꯊꯔꯒ ꯀꯧꯔꯛꯄꯅꯤ꯫ ꯌꯥꯏꯊꯣꯏꯅ, "ꯍꯣ ꯏꯃꯥ! ꯃꯥ! ꯍꯣ ꯊꯣꯏ!" ꯃꯃꯥꯒꯤ ꯃꯃꯤꯡ ꯍꯦꯛ ꯀꯧꯏ ꯇꯧꯕꯒ, ꯊꯣꯏꯕꯤ ꯃꯥꯁꯨ ꯀꯤꯆꯟꯗ ꯑꯦꯟꯁꯥꯡ ꯁꯦꯝꯃꯝꯕꯅꯤ꯫ ꯃꯆꯥꯅꯨꯄꯤꯅ ꯃꯥꯕꯨ ꯀꯧꯕꯒꯤ ꯃꯈꯣꯜ ꯇꯥꯕꯁꯤꯗ ꯃꯥꯁꯨ ꯀꯤꯆꯟꯗꯒꯤ ꯊꯣꯛꯂꯛꯇꯨꯅ ꯈꯨꯝꯂꯛꯏ꯫ ꯊꯣꯏꯕꯤꯅ, "ꯍꯣ, ꯀꯔꯤꯅꯣ ꯃꯈꯣꯏ ꯃꯆꯥꯁꯤꯡꯁꯤꯕꯣ? ꯂꯥꯛ ꯂꯥꯛꯇꯅ ꯍꯦꯛꯇ ꯀꯧꯔꯛꯏ꯫" ꯁꯤ ꯍꯥꯏꯗꯨꯅ ꯊꯣꯏꯕꯤꯗꯨ ꯁ꯭ꯇꯦꯌꯔ ꯑꯗꯣꯝꯗ ꯀꯨꯝꯊꯔꯛꯄꯅꯤ꯫ ꯃꯆꯥꯅꯨꯄꯤꯅ ꯏꯋꯥ ꯋꯥꯅ ꯁ꯭ꯇꯦꯌꯔꯗꯨꯕꯨ ꯀꯥꯔꯛꯄ ꯎꯕꯗ ꯃꯤꯄꯥꯏꯕ ꯑꯃꯒ ꯂꯣꯏꯅꯅ ꯍꯪꯂꯛꯏ꯫ ꯊꯣꯏꯕꯤꯅ, "ꯕꯦꯝꯃ, ꯏꯆꯥꯇꯣꯝꯕꯤ, ꯀꯩꯗꯧꯔꯦ? ꯅꯁꯥꯗꯣ ꯏꯋꯥ ꯋꯥꯅ ꯎꯔꯦꯅꯦ?" ꯌꯥꯏꯊꯣꯏꯅ, "ꯀꯩꯁꯨ ꯇꯧꯗꯦꯗ ꯏꯃꯥ꯫ ꯂꯣꯏꯖꯤꯡꯗꯤ ꯆꯪꯉꯛꯄ ꯎꯗꯦꯅ, ꯆꯠꯈ꯭ꯔꯕꯣ?" "ꯊꯕꯛ ꯑꯃ ꯂꯩꯔꯦꯅ ꯑꯗꯨꯝ ꯆꯠꯈ꯭ꯔꯦ꯫" "ꯐꯔꯦ ꯐꯔꯦ, ꯏꯆꯥꯕꯨ ꯀꯔꯤ ꯆꯥꯅꯤꯡꯒꯦ? ꯏꯃꯥꯕꯨ ꯀꯔꯤ ꯁꯦꯝꯕꯤꯔꯛꯎꯒꯦ?" "ꯌꯥꯔꯅꯤ, ꯀꯩꯝ ꯁꯦꯝꯃꯛꯀꯅꯨ, ꯑꯩ ꯀꯩꯝ ꯆꯥꯅꯤꯡꯗꯦ꯫" "ꯐꯔꯦ ꯐꯔꯦ, ꯄꯣꯊꯥꯖꯔꯨꯔꯣ ꯆꯣ, ꯋꯥꯔꯝꯂꯅꯤ꯫" ꯌꯥꯏꯊꯣꯏ ꯃꯃꯥꯒꯤ ꯋꯥꯁꯤꯗ ꯅꯣꯛꯐꯦꯠ ꯇꯧꯔꯝꯂꯒ ꯃꯥꯒꯤ ꯀꯥꯅ ꯁ꯭ꯇꯦꯌꯔ ꯑꯗꯣꯝꯗ ꯑꯃꯨꯛ ꯀꯥꯈꯠꯈ꯭ꯔꯦ꯫ ꯌꯥꯏꯐꯔꯦꯜꯁꯨ ꯐꯣꯟꯗꯣ ꯃꯦꯠꯇꯨꯅ ꯁ꯭ꯇꯦꯌꯔ ꯑꯗꯨꯒꯤ ꯀꯨꯝꯊꯔꯛꯄꯅꯤ꯫ ꯌꯥꯏꯊꯣꯏ ꯃꯥꯁꯨ ꯋꯥꯕꯒ ꯀꯩꯒ ꯃꯃꯤꯠꯇꯣ ꯎꯏꯔꯨꯝ ꯎꯏꯔꯨꯝ ꯇꯧꯗꯨꯅ ꯀꯥꯈꯠꯂꯛꯄꯅꯤ꯫ ꯑꯗꯨꯕꯨ ꯇꯥꯟ ꯆꯥꯕ ꯍꯥꯏꯗꯣꯏꯔꯥ, ꯇꯥꯟ ꯆꯥꯗꯕ ꯍꯥꯏꯗꯣꯏꯔꯥ, ꯑꯃꯨꯛꯁꯨ ꯊꯦꯡꯒꯥꯏꯅꯩ꯫ ꯅꯨꯄꯤ ꯃꯥꯒꯤ ꯃꯈꯣꯡꯗꯨ ꯃꯐꯝ ꯆꯥꯍꯧꯗ꯭ꯔꯕ꯭ꯔꯥ, ꯂꯣꯡꯅ ꯁ꯭ꯇꯦꯌꯔ ꯑꯗꯣꯝꯗꯒꯤ ꯍꯥꯏꯊꯒꯦ ꯇꯧꯏ꯫ ꯈꯪꯍꯧꯗꯅ ꯊꯣꯛꯄ ꯊꯧꯗꯣꯛ ꯑꯣꯏꯕꯅꯤꯅ ꯈꯪꯍꯧꯗꯅ ꯅꯨꯄꯤ ꯃꯥꯒꯤ ꯃꯆꯤꯟꯗꯒꯤ ꯈꯪꯂꯥꯎ ꯂꯥꯎꯊꯣꯛꯀꯦ ꯇꯧꯏ꯫ ꯑꯗꯨꯕꯨ ꯃꯃꯥꯡꯗ ꯂꯦꯞꯂꯤꯕ ꯅꯨꯄꯥ ꯃꯥꯅ ꯅꯨꯄꯤ ꯃꯥꯒꯤ ꯃꯆꯤꯟꯗꯣ ꯈꯪꯃꯦꯟ ꯃꯦꯟꯁꯤꯜꯂꯤ꯫ ꯑꯗꯨꯒ ꯅꯨꯄꯤ ꯃꯥꯒꯤ ꯃꯈ꯭ꯋꯥꯡꯗ ꯅꯨꯄꯥ ꯃꯥꯅ ꯀꯣꯟꯗꯨꯅ ꯅꯨꯄꯤ ꯃꯥꯕꯨ ꯉꯥꯛꯍꯧꯔꯤ꯫ ꯃꯁꯤꯅ ꯃꯔꯝ ꯑꯣꯏꯔꯒ ꯂꯥꯏꯕꯛ ꯐꯕꯗꯒꯤ ꯏꯃꯨꯡ ꯑꯗꯨꯗ ꯂꯩꯔꯤꯕ ꯃꯤꯑꯣꯏ ꯀꯅꯥꯅꯁꯨ ꯇꯥꯍꯧꯗ꯭ꯔꯦ, ꯎꯍꯧꯗ꯭ꯔꯦ ꯅꯨꯄꯤ ꯃꯥꯒꯤ ꯂꯥꯎꯕꯒꯤ ꯈꯣꯟꯖꯦꯜꯗꯣ꯫ ꯅꯨꯄꯤ ꯃꯥꯁꯨ ꯃꯃꯤꯠ ꯈꯪꯁꯤꯡ ꯁꯤꯡꯉꯤ, ꯎꯏꯔꯨꯝ ꯎꯏꯔꯨꯝ ꯇꯧꯔꯝꯕ ꯃꯃꯤꯠꯇꯣ ꯈꯪꯂꯥꯎ ꯂꯥꯎꯊꯣꯛꯏ꯫ ꯅꯨꯄꯥ ꯃꯥꯁꯨ ꯅꯨꯄꯤꯗꯨꯒꯤ ꯃꯤꯠꯂꯨꯗ ꯌꯦꯡꯂꯤ꯫ ꯅꯨꯄꯤ ꯃꯥꯁꯨ ꯏꯟꯁꯤꯜꯂꯨꯕ ꯇꯧꯗ ꯅꯨꯄꯥ ꯃꯥꯒꯤ ꯃꯤꯠꯂꯨꯗ ꯇꯥꯟꯅꯗꯨꯅ ꯌꯦꯡꯂꯛꯏ꯫ ꯉꯥꯏꯍꯥꯛꯇꯤ ꯃꯤꯠꯆꯥꯟꯅꯩ, ꯃꯤꯠꯐꯝ ꯍꯣꯡꯗꯣꯛꯇꯦ ꯑꯅꯤꯃꯛ, ꯅꯨꯄꯥꯁꯨ ꯅꯨꯄꯤꯁꯨ꯫ ꯇꯥꯟ ꯀꯥꯏꯅ ꯄꯣꯏꯔꯩ ꯃꯥꯅ ꯌꯥꯏꯐꯔꯦꯜꯕꯨ ꯀꯧꯔꯛꯏ꯫ ꯄꯣꯏꯔꯩ ꯃꯥꯒꯤ ꯈꯣꯟꯖꯦꯜ ꯇꯥꯕꯁꯤꯗ ꯌꯦꯡꯂꯝꯕ ꯃꯤꯠꯌꯦꯡ ꯑꯅꯤꯗꯣ ꯊꯨꯅ ꯈꯞꯇꯣꯛꯈꯤ꯫ ꯅꯨꯄꯤ ꯃꯥꯁꯨ ꯁ꯭ꯇꯦꯌꯔ ꯑꯃ ꯑꯅꯤ ꯀꯥꯈꯠꯇꯨꯅ ꯂꯦꯞꯄꯤ꯫ ꯅꯨꯄꯥ ꯃꯥꯁꯨ ꯅꯪꯍꯧꯔꯣꯏ ꯃꯇꯥꯒꯨꯝ ꯈꯨꯝꯂꯛꯏ ꯌꯥꯏꯐꯔꯦꯜꯅ꯫ "ꯑꯍꯧ ꯇꯥꯃꯣ, ꯇꯥꯏꯌꯦ, ꯁꯤꯗ ꯂꯩꯌꯦ꯫" ꯄꯣꯏꯔꯩꯁꯨ ꯁ꯭ꯇꯦꯌꯔ ꯑꯗꯣꯝꯗ ꯀꯥꯈꯠꯂꯛꯏ꯫ ꯃꯆꯟꯅꯨꯄꯤꯁꯨ ꯂꯦꯞꯇꯨꯅ ꯂꯩꯔꯝꯕꯁꯤꯗ ꯀꯧꯔꯛꯏ ꯄꯣꯏꯔꯩꯅ꯫ "ꯌꯥꯏ, ꯅꯪ ꯍꯜꯂꯛꯑꯕꯣ? ꯀꯌꯥꯝ ꯀꯨꯏꯔꯒꯦ ꯍꯜꯂꯛꯄ? ꯂꯣꯏꯖꯤꯡꯗꯤ ꯆꯠꯈ꯭ꯔꯕ꯭ꯔꯣ?" ꯋꯥꯍꯪ ꯑꯃꯠꯇ ꯅꯠꯇꯦ ꯄꯣꯏꯔꯩ ꯃꯥꯅ ꯃꯆꯟꯅꯨꯄꯤꯗ ꯍꯪꯂꯤꯕ꯫ ꯌꯥꯏꯊꯣꯏ ꯃꯥꯁꯨ ꯃꯥꯒꯤ ꯇꯥꯃꯣꯆꯧꯕꯅ ꯍꯪꯂꯤꯕ ꯋꯥꯍꯪꯁꯤꯗ ꯄꯥꯎꯈꯨꯝ ꯄꯤꯔꯛꯏ ꯌꯥꯏꯊꯣꯏꯅ꯫ "ꯑꯧ ꯇꯥꯃꯣꯆꯧꯕ, ꯍꯜꯂꯛꯇ ꯉꯥꯏꯔꯤꯌꯦ꯫ ꯂꯣꯏꯖꯤꯡꯗꯤ ꯊꯕꯛ ꯑꯃ ꯂꯩꯔꯦꯗꯅ ꯆꯠꯈ꯭ꯔꯦ꯫ ꯑꯗꯨ ꯇꯥꯃꯣꯆꯧꯕ, ꯂꯣꯏꯖꯤꯡ ꯂꯥꯛꯑꯦ ꯍꯥꯏꯕꯗꯤ ꯇꯥꯃꯣꯆꯧꯕꯗꯤ ꯀꯃꯥꯏꯅ ꯈꯪꯉꯤꯕ?" ꯃꯆꯟꯅꯨꯄꯤꯁꯤꯒꯤ ꯋꯥꯁꯤꯗ ꯄꯣꯏꯔꯩꯁꯨ ꯅꯣꯛꯂꯒ ꯍꯥꯏꯔꯛꯏ ꯄꯣꯏꯔꯩꯅ, "ꯃꯊꯛꯇꯒꯤ ꯎꯍꯧꯕꯅꯦ꯫" ꯁꯤ ꯍꯥꯏꯗꯨꯅ ꯌꯥꯏꯐꯔꯦꯜꯗ ꯑꯣꯟꯁꯤꯜꯂꯛꯏ꯫ "ꯌꯥꯏꯐꯔꯦꯜ, ꯑꯁꯥꯏ ꯐꯥꯎꯗ ꯊꯣꯛꯎꯁꯤ ꯂꯥꯎ꯫" ꯁꯤ ꯍꯥꯏꯅꯗꯨꯅ ꯄꯣꯏꯔꯩꯁꯨ ꯁ꯭ꯇꯦꯌꯔ ꯑꯗꯨꯗꯒꯤ ꯀꯨꯝꯊꯈ꯭ꯔꯦ꯫ ꯌꯥꯏꯐꯔꯦꯜ ꯃꯥꯁꯨ ꯄꯣꯏꯔꯩꯒꯤ ꯃꯇꯨꯡ ꯏꯟꯅꯗꯨꯅ ꯁ꯭ꯇꯦꯌꯔ ꯑꯗꯨꯗꯒꯤ ꯃꯥꯁꯨ ꯀꯨꯝꯊꯔꯛꯏ꯫ ꯍꯟꯅ ꯐꯥꯎ ꯌꯦꯡꯉꯝꯗ꯭ꯔꯦ ꯅꯨꯄꯤ ꯑꯁꯤꯗ꯫ ꯂꯦꯞꯇꯨꯅ ꯌꯦꯡꯍꯧꯔꯤ ꯅꯨꯄꯥ ꯃꯥꯕꯨ꯫ ꯆꯨꯝꯅꯒ ꯌꯦꯡꯕ ꯅꯠꯇꯦ, ꯃꯃꯤꯠꯀꯗꯣ ꯁꯨꯛꯇꯣꯛꯑꯒ ꯄꯩꯅꯒ ꯌꯦꯡꯂꯤꯕꯅꯤ, ꯍꯟꯅ ꯐꯥꯎ ꯌꯦꯡꯉꯝꯗꯦ ꯍꯥꯏꯗꯅ꯫ ꯃꯃꯥꯏ ꯑꯣꯟꯊꯣꯛꯇꯨꯅ ꯃꯥꯁꯨ ꯀꯥꯈꯠꯄ ꯍꯧꯏ, ꯃꯈꯣꯡꯒꯗꯣ ꯊꯥꯡ ꯊꯥꯡꯅ ꯃꯈꯣꯟ ꯊꯣꯛꯅꯒ ꯀꯥꯈꯠꯂꯤ ꯄꯣꯠꯅꯤ꯫ ꯅꯨꯃꯤꯗꯥꯡꯒꯤ ꯃꯇꯝꯅꯤ, ꯆꯥꯛ ꯏꯁꯤꯡ ꯆꯥꯅꯕ ꯂꯣꯏꯔꯦ꯫ ꯊꯕꯛ ꯏꯪꯈꯥꯡ ꯇꯧꯕ ꯌꯥꯕ ꯇꯧꯔꯝꯂꯒ ꯌꯥꯏꯊꯣꯏ ꯃꯥꯁꯨ ꯃꯥꯒꯤ ꯀꯥꯗ ꯀꯥꯔꯛꯇ꯭ꯔꯤ꯫ ꯃꯥꯒꯤ ꯇꯥꯃꯣꯆꯧꯕꯒꯤ ꯀꯥꯗ ꯆꯪꯂꯛꯏ꯫ ꯊꯣꯡꯗꯨ ꯍꯥꯟꯅ ꯀꯣꯛ ꯊꯤꯜꯂꯤ, ꯑꯗꯨꯒ ꯃꯀꯣꯛ ꯊꯤꯟꯖꯤꯟꯗꯨꯅ ꯀꯧꯔꯛꯏ, "ꯇꯥꯃꯣꯆꯧꯕ, ꯑꯩ ꯑꯝꯇ ꯆꯪꯒꯦ, ꯌꯥꯕ꯭ꯔꯣ?" ꯄꯣꯏꯔꯩ ꯃꯥꯁꯨ ꯊꯣꯡꯂꯣꯝꯗ ꯑꯣꯟꯁꯤꯟꯗꯨꯅ ꯍꯥꯏꯔꯛꯏ, "ꯌꯥꯏꯔꯣ, ꯆꯪꯉꯣ꯫" ꯌꯥꯏꯊꯣꯏ ꯃꯥꯁꯨ ꯃꯕꯨꯡꯅ ꯂꯩꯔꯤꯕ ꯑꯗꯣꯝꯗ ꯆꯪꯂꯛꯏ꯫ ꯇꯦꯕꯜ ꯑꯃꯒꯤ ꯃꯅꯥꯛꯇ ꯆꯤꯌꯔ ꯑꯃꯗ ꯐꯝꯗꯨꯅ ꯂꯦꯞꯇꯣꯞ ꯍꯥꯡꯗꯣꯛꯇꯨꯅ ꯊꯕꯛ ꯇꯧꯗꯨꯅ ꯂꯩꯔꯝꯃꯤꯕ ꯃꯆꯟꯅꯨꯄꯤ ꯆꯪꯂꯛꯄꯁꯤꯗ ꯂꯦꯞꯇꯣꯞꯇꯣ ꯐꯠ ꯑꯣꯐ ꯊꯝꯈ꯭ꯔꯦ꯫ ꯑꯗꯨꯒ ꯃꯆꯟꯅꯨꯄꯤꯁꯤꯗ ꯑꯣꯟꯁꯤꯜꯂꯛꯏ꯫ "ꯀꯩꯗꯧꯔꯦ ꯌꯥꯏ? ꯀꯩ ꯍꯥꯏꯅꯤꯡꯕꯅꯣ ꯅꯪꯕꯣ?" ꯌꯥꯏꯊꯣꯏꯅ, "ꯇꯥꯃꯣꯆꯧꯕ, ꯑꯩꯈꯣꯏꯗ ꯂꯩꯕ ꯅꯨꯄꯥꯁꯦ ꯀꯩ ꯊꯕꯛꯀꯤ ꯂꯥꯛꯏꯅꯣ ꯑꯩꯈꯣꯏꯗ?" ꯄꯣꯏꯔꯩ ꯃꯆꯟꯅꯨꯄꯤꯅ ꯍꯪꯂꯤꯕ ꯋꯥꯍꯪꯁꯤꯗ ꯉꯁꯥꯏ ꯃꯄꯥ ꯏꯕꯣꯆꯧꯅ ꯂꯤꯔꯛꯄ ꯋꯥꯔꯤꯗꯨꯒ ꯆꯞ ꯃꯥꯟꯅꯅ ꯃꯆꯟꯅꯨꯄꯤꯁꯤꯗ ꯂꯤꯔꯛꯏ ꯌꯥꯏꯊꯣꯏ꯫ "ꯑꯗꯨꯗꯤ ꯃꯥ ꯑꯩꯈꯣꯏꯗ ꯑꯗꯨꯝ ꯂꯩꯔꯅꯤꯀꯣ?" ꯄꯣꯏꯔꯩꯅ, "ꯎꯝ꯫" ꯌꯥꯏꯊꯣꯏ ꯃꯕꯨꯡꯗ ꯑꯣꯟꯁꯤꯟꯗꯨꯅ ꯍꯥꯏꯔꯛꯏ, "ꯇꯥꯃꯣꯆꯧꯕ, ꯗꯥ ꯌꯥꯏꯐꯔꯦꯜꯒꯤ ꯅꯝꯕꯔ ꯑꯝꯇ ꯄꯤꯌꯣ꯫" ꯄꯣꯏꯔꯩ ꯉꯛꯅ ꯃꯆꯟꯅꯨꯄꯤꯗ ꯌꯦꯡꯗꯨꯅ ꯍꯥꯏꯔꯛꯏ, "ꯑꯦ, ꯅꯪꯗꯤ ꯀꯩꯗꯧꯗꯣꯏꯕ ꯃꯥꯒꯤ ꯅꯝꯕꯔ ꯂꯧꯔꯒ, ꯍꯥ?" ꯌꯥꯏꯊꯣꯏꯅ, "ꯀꯩꯁꯨꯝ ꯇꯧꯔꯣꯏꯕ, ꯄꯤꯌꯣꯕ ꯇꯥꯃꯣꯆꯧꯕ꯫" ꯁꯤ ꯍꯥꯏꯗꯨꯅ ꯃꯃꯤꯠ ꯇꯔꯥꯎ ꯇꯔꯥꯎꯕꯗꯨꯅ ꯇꯒꯨꯞ ꯇꯒꯨꯞ ꯃꯕꯨꯡꯗ ꯌꯦꯡꯂꯛꯏ꯫ ꯃꯆꯟꯅꯨꯄꯤꯁꯤꯒꯤ ꯃꯇꯧꯁꯤꯗ ꯅꯣꯛꯂꯒ ꯄꯣꯏꯔꯩ ꯃꯥꯁꯨ ꯌꯥꯏꯐꯔꯦꯜꯒꯤ ꯅꯝꯕꯔꯗꯣ ꯃꯆꯟꯅꯨꯄꯤꯁꯤꯗ ꯄꯤꯔꯛꯏ꯫ ꯄꯥꯝꯖꯕ ꯑꯃ ꯐꯪꯂꯕꯅꯤꯅ ꯌꯥꯏꯊꯣꯏ ꯃꯥꯁꯨ ꯃꯕꯨꯡꯗ thank you ꯍꯥꯏꯔꯝꯂꯒ ꯄ꯭ꯔꯞ ꯄ꯭ꯔꯞ ꯊꯣꯛꯂꯛꯏ꯫ ꯃꯥꯒꯤ ꯀꯥꯗ ꯄ꯭ꯔꯞ ꯄ꯭ꯔꯞ ꯑꯃꯨꯛ ꯆꯪꯈꯤ꯫ ꯀꯥ ꯊꯪꯅꯕꯅꯤ ꯃꯈꯣꯏ ꯑꯍꯨꯝ꯫ ꯌꯥꯏꯊꯣꯏ ꯃꯥꯒꯤ ꯀꯥꯅ ꯃꯌꯥꯏꯗ ꯑꯣꯏꯔꯒ ꯄꯣꯏꯔꯩ ꯑꯃꯗꯤ ꯌꯥꯏꯐꯔꯦꯜꯅ ꯃꯇꯥꯏ ꯃꯇꯥꯏꯗ ꯑꯣꯏꯕꯅꯤ꯫ ꯌꯥꯏꯊꯣꯏ ꯃꯥꯒꯤ ꯀꯥ ꯌꯧꯔꯛꯄꯒ ꯐꯃꯨꯡꯒꯤ ꯅꯥꯀꯟꯗ ꯂꯩꯕ ꯂꯦꯝꯗꯣ ꯑꯣꯐ ꯇꯧꯗꯨꯅ ꯐꯃꯨꯡꯗ ꯍꯤꯞꯊꯈ꯭ꯔꯦ꯫ ꯃꯕꯨꯡꯗꯒꯤ ꯂꯧꯔꯛꯄ ꯌꯥꯏꯐꯔꯦꯜꯒꯤ ꯅꯝꯕꯔꯗꯨ ꯁꯦꯚ ꯇꯧꯁꯤꯜꯂꯤ, ꯑꯗꯨꯒ ꯋꯥꯆꯦꯞꯇ ꯆꯪꯗꯨꯅ ꯌꯥꯏꯐꯔꯦꯜ ꯃꯉꯣꯟꯗ ꯃꯦꯁꯦꯖ ꯑꯃ ꯊꯥꯖꯤꯜꯂꯤ꯫ "ꯍꯥꯏ꯫" ꯁꯣꯝꯗꯁꯨ ꯌꯥꯏꯐꯔꯦꯜ ꯃꯥꯒꯤ ꯀꯥꯗ ꯂꯩꯔꯤꯕ ꯀꯥꯎꯆ ꯑꯗꯨꯗ ꯐꯝꯗꯨꯅ ꯐꯣꯟ ꯃꯦꯠꯂꯝꯕꯅꯤ꯫ ꯑꯗꯨꯕꯨ ꯑꯟꯅꯣꯟ ꯅꯝꯕꯔꯗ ꯋꯥꯆꯞꯇ ꯃꯦꯁꯦꯖ ꯑꯃ ꯂꯥꯛꯄꯁꯤꯗ ꯋꯥꯆꯞꯇꯣ ꯄ꯭ꯔꯞ ꯆꯪꯉꯤ꯫ ꯅꯝꯕꯔꯗꯨ ꯁꯦꯚ ꯇꯧꯗꯕꯅ ꯀꯅꯥꯒꯤꯅꯣ ꯍꯥꯏꯕꯁꯨ ꯃꯥ ꯈꯪꯗꯦ, ꯑꯗꯨꯕꯨ ꯃꯥꯁꯨ ꯍꯜꯂꯤ ꯃꯦꯁꯦꯖ ꯑꯃ, "ꯍꯦꯜꯂꯣ꯫" ꯌꯥꯏꯊꯣꯏ ꯃꯥꯗꯤ ꯍꯔꯥꯎꯏ, ꯅꯨꯄꯥ ꯃꯥꯅ ꯃꯦꯁꯦꯖꯀ ꯍꯟꯕꯤꯔꯛꯄꯁꯤꯗ꯫ ꯃꯥꯁꯨ ꯇꯨꯃꯤꯟꯅ ꯁꯣꯜꯂꯤ, "ꯗꯥꯏ ꯍꯦꯛꯇ ꯀꯧꯁꯤꯜꯂꯒꯦ꯫" ꯁꯤ ꯍꯥꯏꯗꯨꯅ ꯃꯦꯁꯦꯖ ꯑꯃ ꯊꯥꯖꯤꯜꯂꯤ, "ꯗꯌꯥꯏ꯫" ꯌꯥꯏꯐꯔꯦꯜ ꯃꯥꯁꯨ ꯊꯥꯔꯛꯂꯤꯕ ꯃꯦꯁꯦꯖ ꯑꯗꯨꯗ ꯃꯃꯤꯠꯇꯣ ꯂꯥꯎꯊꯣꯛꯇꯨꯅ ꯌꯦꯡꯉꯤ, ꯃꯆꯤꯟꯗꯁꯨ ꯇꯨꯃꯤꯟ ꯁꯣꯜꯂꯤ꯫ ꯀꯅꯥꯅꯣꯅꯦ ꯗꯌꯥꯏꯀꯩꯅ ꯀꯧꯔꯛꯏꯁꯤꯅ? ꯑꯩ ꯈꯪꯕ ꯃꯤꯗꯤ ꯑꯣꯏꯗꯣꯏꯅꯤ꯫" ꯌꯥꯏꯐꯔꯦꯜꯅ, "ꯀꯅꯥꯅꯣ ꯅꯪꯕꯣ?" ꯌꯥꯏꯊꯣꯏꯅ, "ꯑꯩꯅꯦ, ꯌꯥꯏꯊꯣꯏꯅꯦ ꯗꯌꯥꯏ꯫" ꯌꯥꯏꯐꯔꯦꯜ, "ꯑꯣ, ꯌꯥꯏ ꯑꯣꯏꯔꯦ꯫ ꯑꯗꯣ ꯑꯩ ꯅꯝꯕꯔꯁꯦ ꯀꯅꯥꯗꯒꯤ ꯂꯧꯔꯤꯅꯣ?" ꯌꯥꯏꯊꯣꯏꯅ, "ꯇꯥꯃꯣ ꯆꯧꯕꯗꯒꯤ ꯂꯧꯔꯤꯅꯦ ꯗꯌꯥꯏ꯫" ꯌꯥꯏꯐꯔꯦꯜꯅ, "ꯑꯩ ꯅꯉꯣꯟꯗ ꯗꯌꯥꯏ ꯀꯧ ꯍꯥꯏꯈꯤꯗꯦꯀꯣ?" ꯌꯥꯏꯊꯣꯏꯅ, "ꯍꯥꯏꯗ꯭ꯔꯁꯨ ꯀꯧꯔꯦ, ꯌꯥꯗꯕ꯭ꯔꯣ ꯗꯌꯥꯏ? ꯑꯗꯣ ꯗꯌꯥꯏ, ꯑꯩ ꯗꯌꯥꯏꯗ ꯀꯩꯅꯣꯝ ꯍꯥꯏꯒꯦ꯫" ꯌꯥꯏꯐꯔꯦꯜꯅ, "ꯍꯥꯏꯌꯣ꯫" ꯌꯥꯏꯊꯣꯏꯅ, "ꯑꯩꯒꯤ ꯋꯥꯁꯦ ꯗꯌꯥꯏꯅ ꯌꯥꯕꯤꯔꯛꯑꯣꯏꯗ꯭ꯔꯥ ꯌꯥꯕꯤꯔꯛꯀꯗ꯭ꯔꯥ ꯍꯥꯏꯕꯗꯤ ꯗꯌꯥꯏꯅ ꯄꯤꯔꯛꯄ ꯄꯥꯎꯈꯨꯝꯗꯨꯅ ꯑꯗꯨꯝ ꯈꯪꯒꯅꯤ꯫" ꯌꯥꯏꯐꯔꯦꯜꯅ, "ꯀꯩꯅꯣ ꯅꯪꯅ ꯍꯥꯏꯅꯤꯡꯕꯗꯣ ꯑꯗꯨꯝ ꯍꯥꯏꯌꯣ꯫" ꯌꯥꯏꯊꯣꯏꯅ, "ꯗꯌꯥꯏ, ꯑꯩ ꯗꯌꯥꯏ ꯅꯨꯡꯁꯤ, ꯊꯃꯣꯏ ꯁꯦꯡꯅ ꯅꯨꯡꯁꯤ꯫" ꯏꯅꯤꯡꯕꯅꯤ ꯋꯥꯍꯩ ꯑꯁꯤꯕꯨ, ꯑꯗꯨꯕꯨ ꯃꯥ ꯏꯕ ꯉꯝꯗ꯭ꯔꯦ꯫ ꯀꯔꯤ ꯍꯥꯏꯔꯛꯀꯗꯒꯦ ꯈꯟꯗꯅ, ꯑꯗꯨꯕꯨ ꯋꯥꯍꯩ ꯑꯣꯟꯊꯣꯛꯇꯨꯅ ꯋꯥꯈꯜꯗ ꯊꯣꯛꯂꯛꯄ ꯑꯃ ꯏꯁꯤꯟꯈꯤ꯫ "ꯗꯌꯥꯏ, ꯍꯌꯦꯡ ꯗꯌꯥꯏ ꯊꯕꯛ ꯁꯪꯕ꯭ꯔꯣ? ꯊꯕꯛ ꯑꯝꯇ ꯆꯠꯃꯤꯟꯅꯧꯁꯤ ꯌꯥꯕ꯭ꯔꯣ?" ꯌꯥꯏꯐꯔꯦꯜꯅ, "ꯊꯕꯛꯄꯨꯗꯤ ꯆꯤꯟꯗꯦꯗ, ꯑꯗꯣ ꯀꯩ ꯊꯕꯛꯅꯣ ꯆꯠꯇꯣꯏꯕ?" "ꯀꯩꯁꯨ ꯌꯥꯝ ꯀꯨꯏꯒꯗꯕ ꯅꯠꯇꯦꯗ, ꯑꯗꯣ ꯌꯥꯔꯣꯏꯗ꯭ꯔꯣ?" ꯌꯥꯏꯐꯔꯦꯜꯅ, "ꯍꯣꯏ, ꯆꯠꯁꯤ꯫" "ꯑꯗꯨꯗꯤ ꯃꯁꯦꯟ ꯋꯦꯗꯅꯁꯗꯦꯒꯤ ꯅꯨꯃꯤꯠꯇꯣ, ꯑꯗꯨꯒꯤ ꯅꯨꯡꯊꯤꯜꯒꯤ ꯄꯨꯡ 2ꯗ꯫" "ꯍꯣꯏ꯫" ꯁꯤ ꯍꯥꯏꯅꯗꯨꯅ ꯃꯦꯁꯦꯖꯇꯨꯁꯨ ꯃꯈꯥ ꯇꯥꯅ ꯊꯥꯅꯗ꯭ꯔꯦ, ꯅꯥꯏꯠ ꯑꯣꯏꯅꯈ꯭ꯔꯦ꯫ ꯃꯇꯝ ꯃꯥꯗꯤ ꯑꯁꯨꯝ ꯑꯁꯨꯝ ꯍꯧꯈꯤ꯫ ꯈꯥꯝꯕ ꯌꯥꯗꯕꯅꯤꯅ ꯅꯨꯃꯤꯠ ꯈꯔꯅꯤꯁꯨ ꯍꯧꯖꯤꯟꯈ꯭ꯔꯦ, ꯈꯪꯍꯧꯗꯦ꯫ ꯉꯔꯥꯡ ꯁꯥꯟꯅꯕ ꯋꯥꯔꯤꯗꯗꯤ ꯃꯁꯦꯟ ꯍꯥꯏꯕꯅꯤ, ꯑꯗꯨꯕꯨ ꯃꯤꯀꯨꯞꯁꯤꯗꯗꯤ ꯉꯁꯤ ꯑꯣꯏꯔꯔꯦ꯫ ꯅꯣꯡꯉꯥꯜꯂꯦ, ꯑꯌꯨꯛꯀꯤ ꯄꯨꯡ 7:30 ꯇꯥꯒꯗꯧꯔꯦ꯫ ꯑꯌꯨꯛꯀꯤ ꯕ꯭ꯔꯦꯛꯐꯥꯁ ꯂꯧꯅꯕ ꯌꯨꯝ ꯑꯗꯨꯒꯤ ꯃꯤꯑꯣꯏꯁꯤꯡꯗꯨ ꯃꯌꯥꯏ ꯀꯥꯗ ꯊꯝꯂꯤꯕ ꯁꯣꯐꯥ ꯑꯗꯨꯗ ꯄꯔꯦꯡ ꯁꯥꯡꯅ ꯐꯝꯂꯤ꯫ ꯌꯨꯝ ꯑꯁꯤꯒꯤ ꯑꯍꯜ ꯑꯣꯏꯔꯤꯕ ꯏꯕꯣꯆꯧꯅ ꯋꯥꯔꯤ ꯍꯧꯔꯛꯏ꯫ ꯏꯕꯣꯆꯧꯅ, "ꯌꯥꯏꯐꯔꯦꯜ, ꯏꯆꯥꯕꯨ ꯌꯨꯝꯁꯤꯗ ꯂꯩꯕ ꯅꯨꯡꯉꯥꯏꯕ꯭ꯔꯣ?" ꯌꯥꯏꯐꯔꯦꯜꯅ, "ꯌꯥꯝ ꯅꯨꯡꯉꯥꯏ ꯕꯕꯥ꯫" ꯏꯕꯣꯆꯧꯅ, "ꯅꯪ ꯇꯥꯃꯣ ꯄꯣꯏꯔꯩꯒ ꯏꯄꯥꯒꯅ ꯕꯤꯖꯤꯅꯦꯁ ꯑꯁꯤꯕꯨ ꯇꯪꯈꯥꯏ ꯄꯨꯃꯤꯟꯅꯔꯛꯄꯅꯤ꯫ ꯏꯆꯥꯅ ꯏꯄꯥꯒꯤ ꯃꯍꯨꯠ ꯑꯣꯏꯅ ꯊꯕꯛ ꯑꯁꯤ ꯀꯥꯕ ꯍꯧꯕ ꯌꯥꯔꯅꯤ꯫ ꯅꯆꯤꯟ ꯅꯅꯥꯎ ꯍꯦꯛ ꯇꯥꯊꯣꯛ ꯇꯥꯁꯤꯟ ꯇꯧꯃꯤꯟꯅꯔꯒ ꯏꯄꯥ ꯑꯩꯈꯣꯏꯗꯤ ꯑꯍꯜ ꯍꯥꯏꯗꯣ ꯑꯣꯏꯔꯛꯂꯦ꯫ ꯑꯗꯨꯅ ꯅꯈꯣꯏꯅ ꯑꯃꯨꯛ ꯃꯍꯨꯠ ꯁꯤꯟꯗꯨꯅ ꯊꯕꯛ ꯑꯁꯤꯕꯨ ꯃꯥꯏꯄꯨꯅꯅ ꯍꯣꯠꯅꯒꯗꯕꯅꯤꯀꯣ꯫" ꯌꯥꯏꯐꯔꯦꯜꯅ, "ꯍꯣꯏ ꯕꯕꯥ, ꯑꯩ ꯉꯝꯅꯕ ꯍꯣꯠꯅꯖꯒꯦ꯫" ꯃꯔꯛ ꯊꯠꯅ ꯌꯥꯏꯊꯣꯏꯅ ꯍꯥꯏꯔꯛꯏ, "ꯃꯌꯥꯝ, ꯋꯥꯔꯤꯗꯣ ꯀꯣꯟꯅ ꯑꯃꯨꯛꯇ ꯇꯧꯕꯤꯔꯣ, ꯆꯥꯁꯦ ꯍꯥꯟꯅ ꯑꯝꯇ ꯊꯛꯈꯤꯁꯦꯕ, ꯑꯗꯨꯒ ꯃꯈꯥ ꯆꯠꯊꯔꯣ ꯋꯥꯔꯤꯗꯣ꯫" ꯃꯌꯥꯝꯗꯣ ꯌꯥꯏꯊꯣꯏꯒꯤ ꯋꯥꯁꯤꯗ ꯅꯣꯛꯂꯤ ꯄꯨꯟꯅ ꯑꯃꯨꯛ꯫ ꯅꯨꯡꯊꯤꯜꯒꯤ ꯃꯇꯝ ꯑꯣꯏꯔꯛꯂꯤ꯫ ꯌꯥꯏꯊꯣꯏ ꯃꯥꯅ ꯍꯥꯏꯕ ꯄꯨꯡꯗꯨꯁꯨ ꯇꯥꯔꯛꯀꯗꯧꯔꯦ꯫ ꯄꯨꯡ 1 ꯈꯔ ꯍꯦꯜꯂꯤ꯫ ꯌꯥꯏꯐꯔꯦꯜ ꯃꯥꯁꯨ ꯏꯔꯨ ꯂꯨꯊꯣꯛꯄ ꯂꯣꯏꯔꯒ ꯗ꯭ꯔꯦꯁꯇꯨ ꯁꯦꯠꯆꯤꯟꯅꯕ ꯍꯣꯠꯅꯩ꯫ ꯖꯤꯟꯁ ꯈꯔ ꯄꯦꯔꯦꯂꯦꯜ ꯑꯣꯏꯕ ꯑꯃ ꯁꯦꯠꯆꯤꯜꯂꯤ꯫ ꯐꯨꯔꯤꯠꯅ ꯇꯤ-ꯁꯔꯠ ꯕ꯭ꯂꯦꯛ ꯃꯆꯨ ꯀꯂꯔꯗ ꯄ꯭ꯂꯦꯟ ꯑꯣꯏꯕ ꯑꯃ ꯂꯤꯠꯂꯤ꯫ ꯃꯊꯛꯇ ꯂꯦꯗꯔ ꯖꯦꯀꯦꯠ ꯑꯃꯁꯨ ꯂꯤꯠꯂꯤ꯫ ꯁꯨ ꯚꯦꯟꯁ ꯑꯃ ꯇꯣꯡꯁꯤꯜꯂꯤ꯫ ꯃꯁꯝꯗꯨ ꯍꯥꯏꯐꯦꯠ ꯃꯤꯔꯔꯗꯨꯗ ꯌꯦꯡꯗꯨꯅ ꯃꯈꯨꯠꯅ ꯍꯥꯏꯐꯦꯠ ꯁꯦꯝꯃꯤ꯫ ꯋꯥꯠꯆ ꯑꯃꯁꯨ ꯁꯤꯖꯤꯜꯂꯤ꯫ ꯄꯔꯐ꯭ꯌꯨꯝ ꯑꯃꯁꯨ ꯀꯥꯞꯁꯤꯜꯂꯤ꯫ ꯁꯣꯝꯗꯁꯨ ꯀꯟꯅ ꯃꯀꯦ ꯁꯦꯝꯂꯤ꯫ ꯗ꯭ꯔꯦꯁꯤꯡ ꯁ꯭ꯇꯥꯏꯜꯗꯤ ꯑꯔꯣꯏꯕꯤꯅꯤ꯫ ꯇꯣꯟ ꯖꯤꯟꯁ ꯄꯦꯔꯦꯂꯦꯜ ꯑꯃ ꯁꯦꯠꯂꯤ꯫ ꯐꯨꯔꯤꯠ ꯀ꯭ꯔꯣꯞꯁ ꯑꯃ ꯂꯤꯠꯂꯤ꯫ ꯃꯊꯛꯇ ꯖꯤꯟꯁ ꯖꯦꯀꯦꯠ ꯑꯃꯁꯨ ꯂꯤꯠꯂꯤ꯫ ꯄꯦꯟꯁꯤꯜ ꯕꯨꯠ ꯑꯃ ꯇꯣꯡꯂꯤ, ꯀꯂꯔ ꯕ꯭ꯂꯦꯛꯇ꯫ ꯃꯁꯝꯗꯨ ꯀꯥꯔꯂꯤ ꯍꯥꯏꯐꯦꯠ ꯇꯧꯏ꯫ ꯃꯁꯝꯗꯨ ꯀꯥ ꯍꯦꯟꯅ ꯁꯥꯡꯕꯗꯤ ꯑꯣꯏꯗꯦ꯫ ꯂꯦꯡꯖꯨꯝ ꯈꯔ ꯍꯦꯜꯂꯞ ꯂꯩ꯫ ꯀꯦꯁꯤꯌꯣ ꯋꯥꯠꯆ ꯑꯃ ꯁꯤꯖꯤꯜꯂꯤ꯫ ꯃꯦꯀꯞꯀꯤꯗꯤ ꯂꯣꯏꯔꯦ, ꯐꯨꯜ ꯃꯦꯀꯞ ꯇꯧꯗ꯭ꯔꯦ꯫ ꯍꯥꯟꯅ ꯀꯦꯕ ꯂꯦꯚꯦꯜꯗꯒꯤ ꯉꯁꯤꯅ ꯈꯔ ꯂꯦꯚꯦꯜ ꯍꯟꯊꯅ ꯀꯦꯔꯤ꯫ ꯀꯥ ꯍꯦꯟꯅ ꯍꯟꯊꯕꯗꯤ ꯅꯠꯇꯦ, ꯃꯤꯅ ꯍꯦꯛ ꯌꯦꯡꯕꯗꯗꯤ ꯐꯨꯜ ꯃꯦꯀꯞ ꯃꯥꯜꯂꯒꯅꯤ꯫ ꯃꯥꯒꯤ ꯁꯥꯏꯠ ꯕꯦꯒꯇꯨꯗ ꯐꯣꯟ ꯍꯥꯞꯆꯤꯜꯂꯤ꯫ ꯂꯣꯏꯁꯤꯟꯅꯕ ꯂꯣꯏꯔꯗꯨꯅ ꯄꯨꯡ 2 ꯇꯥꯗꯣꯔꯦ꯫ ꯌꯥꯏꯊꯣꯏ ꯃꯥꯅ ꯊꯣꯛꯂꯛꯄꯗꯣ ꯌꯥꯏꯐꯔꯦꯜ ꯃꯥꯁꯨ ꯊꯣꯛꯂꯛꯄꯒ ꯃꯄꯥ ꯆꯥꯅꯅ ꯍꯦꯛ ꯊꯦꯡꯅꯩ꯫ ꯌꯦꯡꯅꯩ ꯑꯅꯤꯗꯨ ꯉꯥꯛꯇꯪ꯫ ꯌꯥꯏꯐꯔꯦꯜ ꯃꯥꯅ ꯃꯔꯛ ꯊꯠꯅ, "ꯆꯠꯂꯁꯤꯔꯥ?" ꯅꯨꯄꯥ ꯃꯥꯒꯤ ꯋꯥꯍꯩꯁꯤꯗ ꯌꯦꯡꯂꯝꯕ ꯃꯤꯠꯌꯦꯡꯗꯣ ꯐꯠ ꯍꯟꯗꯣꯛꯈꯤ, ꯑꯗꯨꯒ ꯍꯥꯏꯔꯛꯏ, "ꯆꯠꯂꯁꯦ꯫" ꯃꯈꯥꯗ ꯄꯨꯟꯅ ꯀꯨꯝꯊꯃꯤꯟꯅꯔꯛꯂꯤ꯫ ꯇꯥꯟ ꯆꯥꯅ ꯃꯃꯥ ꯊꯣꯏꯕꯤꯁꯨ ꯃꯉꯣꯟꯗ ꯊꯦꯡꯅꯩ꯫ ꯊꯣꯏꯕꯤꯅ, "ꯀꯗꯥꯏꯗꯅꯣ ꯅꯈꯣꯏ ꯑꯅꯤꯕꯣ?" ꯌꯥꯏꯊꯣꯏꯅ, "ꯏꯃꯥ, ꯗꯌꯥꯏꯒ ꯊꯕꯛ ꯑꯝꯇ ꯆꯠꯃꯤꯟꯅꯒꯦ ꯇꯧꯅꯦ, ꯀꯩꯁꯨ ꯀꯨꯏꯔꯣꯏꯗ꯫" ꯊꯣꯏꯕꯤ ꯃꯆꯥꯅꯨꯄꯤꯒꯤ ꯋꯥꯁꯤꯗ ꯏꯉꯛ ꯉꯛꯅ ꯍꯪꯂꯛꯏ, "ꯀꯩꯅꯣꯅꯦ, ꯀꯅꯥꯅꯣ ꯗꯌꯥꯏ ꯍꯥꯏꯕꯣ? ꯏꯕꯨꯡꯉꯣ ꯌꯥꯏꯐꯔꯦꯜꯕꯨꯔꯣ?" ꯌꯥꯏꯊꯣꯏꯅ, "ꯍꯣꯏ ꯏꯃꯥ, ꯌꯥꯝ ꯁꯥꯡꯅ ꯀꯧꯕꯗꯣ ꯇꯜꯂꯦ꯫ ꯑꯗꯨꯗ ꯇꯦꯜꯂꯞ ꯗꯌꯥꯏ ꯀꯧꯕꯅꯦ꯫ ꯁꯤꯕꯨ ꯀꯌꯥꯝ ꯀꯥꯏꯔꯒꯦ ꯏꯃꯥ?" ꯊꯣꯏꯕꯤꯅ, "ꯀꯥꯏꯗꯦꯗ, ꯀꯥꯏꯗꯦꯗ, ꯏꯆꯥꯅ ꯀꯧꯕꯕꯨ꯫" ꯁꯤ ꯍꯥꯏꯗꯨꯅ ꯌꯥꯏꯊꯣꯏ ꯃꯃꯥꯗ ꯈꯨꯗꯥꯡ ꯊꯥꯡꯒꯠꯇꯨꯅ ꯃꯅꯝ ꯅꯝꯍꯜꯂꯤ꯫ ꯑꯗꯨꯒ ꯆꯠꯂꯨꯈꯤꯒꯦ ꯍꯥꯏꯔꯝꯂꯒ ꯊꯣꯛꯈ꯭ꯔꯦ꯫ ꯌꯥꯏꯐꯔꯦꯜ ꯃꯥꯁꯨ ꯊꯣꯏꯕꯤꯗ ꯑꯣꯟꯁꯤꯟꯗꯨꯅ ꯅꯨꯡꯁꯤꯕ ꯃꯇꯧꯗ ꯀꯦꯖꯅ ꯍꯥꯏꯔꯛꯏ, "ꯏꯃꯥ, ꯑꯩꯒꯤꯗꯤ ꯅꯝꯕꯤꯔꯔꯣꯏꯗ꯭ꯔꯣ?" ꯌꯥꯏꯐꯔꯦꯜ ꯃꯥꯒꯤ ꯋꯥꯁꯤꯕꯨ ꯇꯥꯕꯗ ꯊꯣꯏꯕꯤ ꯃꯤꯠꯂꯨ ꯄꯤꯔꯥꯡ ꯏꯍꯧꯔꯛꯂꯦ꯫ ꯄꯤꯔꯥꯡꯗꯨ ꯏꯜꯂꯤꯕ ꯐꯤꯖꯤꯗꯨꯅ ꯇꯩꯊꯣꯛ ꯇꯩꯊꯣꯛꯅ ꯍꯥꯏꯔꯛꯏ, "ꯅꯝꯗꯗꯤ ꯀꯩꯅꯣ, ꯏꯆꯥꯒꯤꯁꯨ ꯅꯝꯊꯣꯛꯀꯦ꯫" ꯌꯥꯏꯐꯔꯦꯜ ꯃꯥꯁꯨ ꯈꯨꯗꯥꯡ ꯊꯥꯡꯒꯠꯂꯤ, ꯑꯗꯨꯒ ꯃꯅꯝ ꯅꯝꯍꯜꯂꯤ꯫ ꯃꯥꯁꯨ ꯊꯣꯏꯕꯤꯗ ꯆꯠꯂꯨꯈꯤꯒꯦ ꯏꯃꯥ ꯍꯥꯏꯔꯝꯗꯨꯅ ꯁꯨꯃꯥꯡꯂꯣꯝꯗ ꯊꯧꯔꯛꯂꯤ꯫ ꯌꯥꯏꯐꯔꯦꯜ ꯃꯥꯅ ꯒꯦꯔꯦꯖ ꯑꯗꯣꯝꯗ ꯂꯩꯔꯤꯕ ꯀꯥꯔꯗꯨ ꯊꯧꯗꯣꯛꯇꯨꯅ ꯁꯨꯃꯥꯡꯗ ꯈꯥꯝꯂꯤ꯫ ꯌꯥꯏꯊꯣꯏ ꯃꯥꯁꯨ ꯍꯥꯏꯅꯕ ꯇꯧꯗ ꯃꯃꯥꯡꯒꯤ ꯁꯤꯠ ꯑꯗꯨꯗ ꯀꯥꯈꯠꯇꯨꯅ ꯐꯝꯈ꯭ꯔꯦ꯫ ꯌꯥꯏꯐꯔꯦꯜ ꯃꯥꯁꯨ ꯒꯥꯔꯤ ꯁ꯭ꯇꯥꯔꯠ ꯇꯧꯗꯨꯅ ꯊꯧꯕ ꯍꯧꯏ꯫ ꯊꯣꯏꯕꯤ ꯃꯥꯁꯨ ꯆꯠꯈ꯭ꯔꯤꯕ ꯑꯅꯤꯗꯨꯒꯤ ꯃꯥꯏꯀꯩ ꯂꯦꯞꯇꯨꯅ ꯌꯦꯡꯍꯧꯔꯤ꯫ ꯇꯥꯟ ꯆꯥꯅ ꯏꯕꯣꯆꯧ ꯃꯥꯡꯒꯣꯜꯂꯣꯝꯗ ꯊꯣꯔꯛꯂꯤ꯫ ꯊꯣꯏꯕꯤ ꯃꯥꯅ ꯊꯋꯥꯏ ꯇꯥꯅ ꯌꯦꯡꯕꯁꯤ ꯎꯕꯗ ꯏꯕꯣꯆꯧꯅ ꯍꯥꯏꯔꯛꯏ, "ꯃꯃꯥ, ꯀꯅꯥꯅꯣꯅꯦ ꯅꯪꯅ ꯑꯗꯨꯛ ꯌꯥꯝꯅ ꯊꯋꯥꯏ ꯇꯥꯅ ꯌꯦꯡꯂꯤꯕꯗꯨꯕꯣ?" ꯊꯣꯏꯕꯤꯁꯨ ꯏꯈꯪ ꯈꯪꯅ ꯃꯄꯨꯔꯣꯏꯕꯗ ꯌꯦꯡꯂꯛꯏ, ꯑꯗꯨꯒ ꯁꯣꯟꯊꯥꯡꯅꯅ ꯍꯥꯏꯔꯛꯏ, "ꯃꯈꯣꯏ ꯕꯕꯥ, ꯏꯆꯥ ꯌꯥꯏꯐꯔꯦꯜꯁꯦ ꯑꯩꯗꯤ ꯏꯌꯥ ꯅꯨꯄꯥꯕꯨ ꯑꯣꯏꯅꯤꯡꯉꯦꯗ꯫" ꯊꯣꯏꯕꯤ ꯃꯥꯒꯤ ꯋꯥꯁꯤꯗ ꯏꯕꯣꯆꯧꯕꯗꯣ ꯊꯣꯏꯕꯤꯗ ꯃꯀꯣꯛ ꯍꯥꯏꯐꯦꯠ ꯏꯜꯂꯒ ꯍꯥꯏꯔꯛꯏ, "ꯆꯠꯊꯣꯛꯑꯣꯍꯦ ꯑꯥꯗ, ꯃꯁꯤ ꯅꯨꯄꯤꯁꯤꯅ ꯉꯥꯡꯕ ꯋꯥꯁꯤꯃꯀꯣ꯫" "ꯀꯔꯤꯅꯣ, ꯏꯆꯥꯁꯤꯅ ꯃꯁꯛ ꯈꯪꯗ ꯃꯤꯒꯤ ꯃꯆꯥꯗꯨꯗ ꯂꯩꯗꯨ ꯁꯔꯨꯛ, ꯑꯁꯨꯛ ꯃꯕꯨꯛ ꯃꯄꯥꯎ ꯐꯕ, ꯌꯥꯑꯣꯡ ꯏꯟꯕ ꯌꯥꯒꯗꯕ ꯅꯨꯄꯥꯁꯤꯕꯨ ꯍꯧꯖꯤꯛ ꯃꯇꯝꯗ ꯀꯗꯥꯏꯗ ꯂꯩꯔꯤꯒꯦ? ꯏꯆꯥꯁꯤꯗ ꯂꯩꯖꯕꯅ ꯐꯠꯇ꯭ꯔꯣ?" "ꯍꯣꯏꯅꯦ, ꯃꯗꯨ ꯈꯟꯅꯕ ꯌꯥꯕ ꯋꯥꯅꯤ꯫ ꯑꯗꯣ ꯃꯃꯥ, ꯅꯪꯗꯤ ꯑꯩꯕꯨ ꯌꯥꯑꯣꯡ ꯏꯍꯟꯒꯦ ꯀꯥꯏꯅ ꯈꯟꯗ꯭ꯔꯣ? ꯁꯦꯝꯖꯤꯟꯕꯒ ꯇꯧꯈꯤꯗ꯭ꯔꯣꯕ?" ꯏꯕꯣꯆꯧ ꯃꯥꯒꯤ ꯑꯣꯏꯅꯕ ꯋꯥꯉꯥꯡꯁꯤꯗ ꯏꯀꯥꯏꯅ ꯍꯥꯏꯔꯛꯏ, "ꯃꯥꯏꯗ ꯇꯟꯖꯩꯗ ꯑꯋꯣꯏꯕ, ꯑꯩꯉꯣꯟꯗ ꯑꯃꯨꯛ ꯑꯣꯟꯁꯤꯟꯕꯤꯔꯛꯇꯣꯔꯦ꯫ ꯑꯩꯗ ꯆꯪꯖꯍꯧꯔꯒꯦ꯫" ꯁꯤ ꯍꯥꯏꯗꯨꯅ ꯏꯃꯨꯡꯂꯣꯝꯗ ꯄ꯭ꯔꯞ ꯄ꯭ꯔꯞ ꯆꯪꯈ꯭ꯔꯦ꯫ ꯏꯕꯣꯆꯧ ꯃꯥꯁꯨ ꯅꯣꯛꯂꯒ ꯌꯦꯡꯍꯧꯏ꯫ ꯁꯣꯝꯗꯅ ꯀꯝꯗꯧꯔꯤ, ꯌꯥꯏꯐꯔꯦꯜ ꯃꯥꯒ ꯌꯥꯏꯊꯣꯏ ꯃꯥꯒꯁꯨ ꯃꯐꯝ ꯑꯃꯗ ꯂꯥꯛꯂꯤ꯫ ꯃꯐꯝꯗꯨ ꯏꯆꯤꯛ ꯆꯤꯛꯏ, ꯕꯦꯝꯕꯨ ꯆꯤꯌꯔ ꯈꯔ ꯃꯆꯤ ꯑꯃꯗ ꯑꯃꯃꯝ ꯑꯣꯏꯅ ꯊꯥꯔꯤ꯫ ꯃꯌꯥꯏꯗꯅ ꯎꯖꯥꯎ ꯑꯃꯁꯨ ꯍꯧꯔꯤ꯫ ꯌꯥꯏꯊꯣꯏ ꯃꯥꯅ ꯃꯄꯥꯁꯤꯕꯨ ꯌꯧꯔꯛꯄꯗ ꯌꯥꯏꯐꯔꯦꯜꯗ ꯑꯣꯟꯁꯤꯜꯂꯛꯏ꯫ ꯌꯥꯏꯊꯣꯏꯅ, "ꯗꯦꯌꯥꯏ, ꯁꯤꯗ ꯈꯥꯝꯃꯣ꯫" ꯌꯥꯏꯐꯔꯦꯜꯅ, "ꯍꯣꯏ, ꯍꯣꯏ꯫" ꯁꯤ ꯍꯥꯏꯗꯨꯅ ꯒꯥꯔꯤꯗꯨ ꯈꯥꯝꯃꯤ꯫ ꯈꯥꯝꯕꯒ ꯌꯥꯏꯊꯣꯏ ꯃꯥꯅ ꯀꯥꯔꯒꯤ ꯊꯣꯡꯗꯨ ꯍꯥꯡꯗꯨꯅ ꯀꯨꯝꯊꯈ꯭ꯔꯦ꯫ ꯑꯗꯨꯒ ꯂꯩꯔꯤꯕ ꯕꯦꯝꯕꯣꯒꯤ ꯗꯕꯜ ꯆꯤꯌꯔ ꯑꯃꯗ ꯐꯝꯊꯩ꯫ ꯌꯥꯏꯐꯔꯦꯜ ꯃꯥꯁꯨ ꯀꯥꯔꯗꯒꯤ ꯀꯨꯝꯊꯔꯛꯏ꯫ ꯃꯥꯁꯨ ꯌꯥꯏꯊꯣꯏꯒꯤ ꯃꯅꯥꯛꯇ ꯐꯝꯊꯔꯛꯏ꯫ ꯏꯆꯤꯛ ꯆꯤꯛꯏ꯫ ꯅꯨꯄꯥꯁꯨ ꯅꯨꯄꯤꯁꯨ ꯋꯥ ꯑꯃꯠꯇ ꯐꯥꯎꯕ ꯉꯥꯡꯅꯗꯦ꯫ ꯑꯆꯤꯛꯄꯗꯨ ꯊꯨꯒꯥꯏꯗꯨꯅ ꯌꯥꯏꯐꯔꯦꯜ ꯃꯥꯅ ꯋꯥꯔꯤ ꯍꯧꯔꯛꯏ꯫ ꯆꯨꯝꯅ ꯁꯥꯔꯛꯄ ꯅꯠꯇꯦ, ꯍꯪꯂꯛꯄꯅꯤ ꯌꯥꯏꯐꯔꯦꯜꯅ꯫ "ꯁ꯭ꯋꯥꯏꯁꯤꯗꯔꯣ ꯅꯪꯅ ꯊꯕꯛ ꯂꯩ ꯍꯥꯏꯁꯦ? ꯀꯩ ꯊꯕꯛꯅꯣ?" "ꯁꯤꯗꯅꯦ꯫ ꯊꯕꯛꯄꯨꯗꯤ ꯅꯠꯇꯦꯗ꯫ ꯑꯩꯅ ꯗꯤꯌꯥꯏꯗ ꯋꯥ ꯑꯃꯈꯛ ꯁꯨꯝ ꯍꯥꯏꯅꯤꯡꯕ, ꯑꯗꯨꯒꯤ ꯃꯐꯝꯁꯤꯗ ꯂꯥꯛꯄꯅꯤ꯫" "ꯀꯩ ꯋꯥꯅꯣ ꯍꯥꯏꯁꯦ? ꯌꯥꯝ ꯂꯨꯕ ꯋꯥꯔꯣꯕ?" "ꯌꯥꯝ ꯂꯨꯕ ꯋꯥꯅꯤ꯫ ꯑꯗꯣ ꯗꯤꯌꯥꯏꯒꯤ ꯃꯐꯝꯗꯗꯤ ꯂꯨꯕ꯭ꯔꯥ ꯂꯨꯗꯕ꯭ꯔꯥꯗꯤ ꯈꯪꯗ꯭ꯔꯦ꯫ ꯑꯗꯨꯕꯨ ꯑꯩꯒꯤ ꯏꯐꯝꯗꯗꯤ ꯌꯥꯝꯅ ꯂꯨꯔꯦ꯫ ꯑꯗꯨꯅꯕꯨ ꯍꯧꯖꯤꯛ ꯐꯥꯎꯕ ꯍꯥꯏꯕ ꯉꯝꯗ꯭ꯔꯤꯕꯁꯤꯅꯤ꯫" "ꯌꯥꯝ ꯂꯨꯕ ꯋꯥꯒ ꯑꯣꯏꯔꯗꯤ ꯑꯩꯗꯤ ꯄꯥꯎꯈꯨꯝ ꯄꯤꯕ ꯉꯝꯗꯧ ꯃꯥꯟꯗꯦ꯫" ꯅꯣꯛꯂꯒ ꯍꯥꯏꯔꯛꯄꯅꯤ ꯌꯥꯏꯐꯔꯦꯜ ꯃꯥꯅ꯫ ꯌꯥꯏꯊꯣꯏ ꯃꯥꯗꯤ ꯅꯣꯛꯇꯦ, ꯁꯦꯔꯤꯌꯁ ꯇꯥꯅ ꯍꯥꯏꯔꯛꯏ꯫ "ꯗꯌꯥꯏ, ꯑꯩ ꯋꯥ ꯑꯝꯇ ꯍꯥꯏꯖꯒꯦ꯫ ꯗꯌꯥꯏꯅ ꯌꯥꯕꯤꯔꯛꯑꯗꯤ ꯐꯔꯦ, ꯌꯥꯕꯤꯔꯛꯇ꯭ꯔꯗꯤ ꯑꯩꯒꯤ ꯊꯃꯣꯏ ꯃꯆꯥꯁꯦ ꯃꯆꯦꯠ ꯊꯣꯛꯅ ꯀꯥꯏꯍꯧꯔꯅꯤ꯫ ꯑꯗꯨꯕꯨ ꯗꯌꯥꯏꯒꯤ ꯄꯥꯎꯈꯨꯝꯒꯤ ꯃꯈꯥ ꯄꯣꯜꯂꯤ꯫" "ꯑꯗꯣ ꯀꯩ ꯋꯥꯅꯣꯕ? ꯍꯥꯏꯔꯣꯗꯅ꯫" ꯌꯥꯏꯊꯣꯏ ꯌꯥꯏꯐꯔꯦꯜꯗ ꯇꯞꯅ ꯑꯣꯟꯁꯤꯜꯂꯛꯏ꯫ "ꯗꯌꯥꯏ, ꯑꯩ ꯗꯌꯥꯏꯕꯨ ꯅꯨꯡꯁꯤ꯫ ꯋꯥꯈꯜꯁꯤꯗꯁꯨ, ꯊꯃꯣꯏꯁꯤꯗꯁꯨ ꯗꯌꯥꯏꯒꯤ ꯋꯥꯈꯜꯇꯅꯤ ꯑꯩꯅ ꯈꯜꯂꯤꯕ ꯉꯁꯤ ꯐꯥꯎꯕꯗ꯫ ꯑꯩ ꯗꯌꯥꯏꯗ ꯍꯥꯏꯒꯦ ꯈꯟꯕꯁꯨ ꯀꯨꯏꯔꯕꯅꯤ, ꯑꯗꯨꯕꯨ ꯑꯩ ꯍꯥꯏꯕ ꯉꯝꯗꯦ꯫ ꯑꯗꯨꯕꯨ ꯑꯩ ꯏꯀꯥꯏ ꯄꯣꯝꯕ ꯊꯥꯗꯣꯛꯇꯨꯅ ꯗꯌꯥꯏꯒꯤ ꯃꯐꯝꯗ ꯉꯁꯤꯗꯤ ꯍꯥꯏꯔꯕꯅꯤ꯫ ꯗꯌꯥꯏ, ꯑꯩꯒꯤ ꯋꯥꯁꯦ ꯗꯌꯥꯏꯅ ꯌꯥꯕꯤꯔꯣꯏ ꯍꯥꯏꯔꯤꯔꯥ?" ꯌꯥꯏꯐꯔꯦꯜ ꯃꯥꯁꯨ ꯅꯨꯄꯤꯁꯤꯗ ꯌꯦꯡꯗꯨꯅ ꯍꯥꯏꯔꯛꯏ꯫ "ꯌꯥꯏ, ꯋꯥꯐꯝꯗꯨ ꯀꯃꯥꯏꯅ? ꯑꯩꯅ ꯅꯣꯏꯗ ꯂꯩꯔꯒ ꯑꯩꯈꯣꯏꯅꯤ ꯀꯃꯥꯏꯅ ꯅꯨꯡꯁꯤꯅꯗꯣꯏꯅꯣ? ꯑꯗꯨꯒꯤꯁꯨ ꯃꯊꯛꯇ ꯕꯕꯥꯍꯣꯏ, ꯏꯃꯥꯍꯣꯏ, ꯇꯥꯃꯣꯍꯣꯏꯅ ꯈꯪꯂꯛꯄ ꯃꯤꯀꯨꯞꯇ ꯑꯩ ꯀꯩꯅꯣ ꯑꯣꯏꯗꯣꯏꯁꯦ? ꯑꯗꯨꯒ ꯑꯩꯗꯤ ꯌꯨꯝꯗꯨꯗ ꯇꯥꯡꯖꯗꯨꯅ ꯍꯤꯡꯂꯤꯕ ꯃꯤꯁꯛ ꯑꯃꯅꯤ꯫ ꯃꯗꯨ ꯑꯣꯏꯊꯣꯛꯂꯣꯏꯗꯕ ꯋꯥꯅꯤ ꯌꯥꯏ꯫ ꯑꯗꯨꯒ ꯑꯩ ꯅꯪꯕꯨ ꯏꯆꯟꯒꯨꯝꯅ ꯈꯜꯂꯤ꯫ ꯃꯁꯤꯒꯤ ꯋꯥꯁꯦ ꯇꯣꯛꯁꯤ꯫" ꯌꯥꯏꯊꯣꯏ ꯄꯦꯔꯤ ꯄꯦꯔꯤ ꯇꯧꯔꯛꯂꯦ꯫ "ꯑꯩ ꯈꯪꯉꯤ ꯗꯌꯥꯏ, ꯗꯌꯥꯏꯅ ꯑꯩꯒꯤ ꯋꯥꯁꯦ ꯌꯥꯅꯤꯡꯗꯦ ꯍꯥꯏꯕ꯫ ꯑꯗꯨꯕꯨ ꯑꯩꯁꯦ ꯗꯌꯥꯏꯅ ꯇꯧ ꯉꯝꯕꯤꯅꯤ ꯈꯜꯂꯕꯁꯨ, ꯑꯩꯗꯤ ꯗꯌꯥꯏꯕꯨ ꯊꯃꯣꯏ ꯁꯦꯡꯅ ꯅꯨꯡꯁꯤꯖꯔꯨꯔꯦ꯫ ꯃꯁꯤꯕꯨ ꯑꯩꯒꯤ ꯏꯔꯥꯜꯅꯤ ꯗꯌꯥꯏ꯫ ꯑꯗꯨꯕꯨ ꯏꯃꯨꯡꯒꯤ ꯋꯥꯗꯨꯗꯤ ꯑꯩꯅ ꯐꯅꯕ ꯁꯤꯟꯒꯦ꯫ ꯗꯌꯥꯏꯅꯕꯨ ꯌꯥꯕꯤꯔꯕꯗꯤ ꯑꯩꯅ ꯐꯅꯕ ꯑꯗꯨꯝ ꯁꯤꯟꯒꯦ ꯗꯌꯥꯏ꯫" ꯌꯥꯏꯐꯔꯦꯜꯅ, "ꯌꯥꯏ, ꯑꯩ ꯅꯪꯕꯨ ꯏꯆꯟꯒꯨꯝꯅ ꯈꯜꯂꯦ ꯍꯥꯏꯕꯁꯦ ꯅꯪ ꯇꯥꯗꯕ꯭ꯔꯣ?" ꯌꯥꯏꯊꯣꯏꯅ, ꯇꯦꯌꯥꯏ, ꯑꯩꯁꯨ ꯈꯪꯉꯤ꯫ ꯇꯦꯌꯥꯏꯅ ꯑꯩꯒꯤ ꯁꯛꯂꯣꯟꯁꯦ ꯍꯩꯅꯗꯦ ꯍꯥꯏꯕ꯫ ꯑꯩꯁꯨ ꯁꯛꯂꯣꯟ ꯀꯌꯥ ꯑꯃ ꯂꯧꯕ ꯍꯩꯌꯦ꯫ ꯑꯩ ꯈꯪꯉꯤ, ꯇꯦꯌꯥꯏꯅ ꯑꯩꯉꯣꯟꯗ ꯍꯩꯅꯗꯦ ꯍꯥꯏꯕ꯫ ꯇꯦꯌꯥꯏꯅ ꯑꯩꯕꯨ ꯅꯨꯡꯁꯤꯗ꯭ꯔꯤꯕ, ꯄꯥꯝꯗ꯭ꯔꯤꯕꯁꯦ, ꯃꯁꯤꯒꯤ ꯃꯔꯝ ꯀꯔꯤꯅꯣ? ꯑꯩꯉꯣꯟꯗ ꯀꯔꯤ ꯋꯥꯠꯀꯦ ꯍꯥꯏꯌꯨ ꯇꯦꯌꯥꯏ꯫ ꯇꯦꯌꯥꯏꯅ ꯄꯥꯝꯂꯤꯕ ꯁꯛꯂꯣꯟꯗꯣ, ꯇꯦꯌꯥꯏꯅ ꯄꯥꯝꯂꯤꯕ ꯈꯨꯗꯤꯡꯃꯛ ꯑꯩ ꯊꯨꯡꯍꯟꯅꯕ ꯍꯣꯠꯅꯖꯒꯦ꯫" ꯁꯤ ꯍꯥꯏꯗꯨꯅ ꯌꯥꯏꯊꯣꯏꯗꯣ ꯐꯨꯛ ꯍꯧꯒꯠꯇꯨꯅ ꯅꯨꯄꯥ ꯃꯥꯒꯤ ꯄꯥꯎꯈꯨꯝꯒ ꯉꯥꯏꯗꯈꯩ ꯆꯠꯀꯦ ꯇꯧꯏ꯫ ꯑꯗꯨꯕꯨ ꯅꯨꯄꯥ ꯃꯥꯅ ꯅꯨꯄꯤ ꯃꯥꯒꯤ ꯃꯈꯨꯠꯇꯣ ꯐꯥꯔꯛꯏ, ꯑꯗꯨꯒ ꯃꯥꯁꯨ ꯁꯣꯟꯊꯥꯡꯅꯅ ꯍꯥꯏꯔꯛꯏ, "ꯌꯥꯏ, ꯅꯪ ꯇꯦꯌꯥꯏꯒꯤ ꯋꯥ ꯇꯥꯔꯣꯏꯗ꯭ꯔꯥ?" ꯅꯨꯄꯤ ꯃꯥꯁꯨ ꯈꯨꯝꯂꯛꯇꯦ, ꯌꯦꯡꯕꯇꯪꯗꯤ ꯌꯦꯡꯂꯛꯏ꯫ ꯍꯣꯏ ꯍꯥꯏꯕꯒꯤ ꯃꯤꯠꯌꯦꯡꯅꯤ꯫ ꯌꯥꯏꯐꯔꯦꯜ ꯃꯥꯁꯨ ꯇꯞꯅ ꯍꯧꯒꯠꯂꯤ, ꯑꯗꯨꯒ ꯋꯥꯗꯨ ꯃꯈꯥ ꯇꯥꯔꯛꯏ, "ꯑꯩꯒꯤ ꯑꯄꯥꯝꯕ ꯁꯛꯂꯣꯟ ꯍꯥꯏꯌꯨ ꯍꯥꯏꯔꯒꯗꯤ ꯑꯩꯒꯤ ꯑꯄꯥꯝꯕꯁꯦ ꯅꯉꯣꯟꯗꯗꯤ ꯄꯨꯔꯥ ꯇꯥꯏꯑꯣꯟꯅꯅ ꯊꯣꯛꯂꯅꯤ, ꯑꯗꯨꯕꯨ ꯑꯩ ꯍꯥꯏꯗꯤ ꯍꯥꯏꯔꯒꯦ꯫ ꯑꯩꯗꯤ ꯅꯨꯄꯤꯅ ꯑꯀꯥꯝꯕ ꯐꯤꯖꯣꯜ ꯁꯦꯠꯄ, ꯑꯀꯣꯝꯕ ꯁꯦꯠꯄꯁꯦ ꯑꯩ ꯀꯌꯥ ꯄꯥꯝꯗꯦ꯫ ꯃꯩꯇꯩ ꯅꯨꯄꯤ ꯑꯃ ꯑꯣꯏꯔꯕꯗꯤ ꯃꯩꯇꯩ ꯅꯨꯄꯤꯒꯤ ꯐꯤꯖꯦꯠ ꯁꯦꯠꯍꯟꯅꯤꯡꯉꯤ, ꯂꯦꯝꯖꯅ ꯂꯩꯍꯟꯅꯤꯡꯉꯤ꯫ ꯃꯩꯇꯩ ꯖꯅꯨꯔꯥ ꯑꯃ ꯑꯣꯏꯅ ꯏꯪꯅ ꯇꯞꯅ ꯂꯩꯍꯟꯅꯤꯡꯉꯤ꯫ ꯑꯦꯛꯖꯥꯝꯄꯜ ꯑꯣꯏꯅ, ꯅꯨꯄꯤ ꯑꯃꯈꯛ ꯐꯤꯖꯦꯠ ꯀꯣꯝꯅ ꯁꯦꯠꯂꯒ ꯂꯝꯕꯤꯗ ꯆꯠꯄ ꯃꯇꯝꯗ ꯅꯨꯄꯥ ꯈꯔꯅ ꯑꯗꯨꯝ ꯂꯛꯅꯔꯒꯅꯤ, ꯃꯁꯥꯗ ꯐꯥꯎꯕ ꯁꯣꯛꯂꯝꯒꯅꯤ꯫ ꯃꯗꯨ ꯀꯔꯤꯒꯤꯅꯣ? ꯃꯥꯅ ꯁꯦꯠꯂꯤꯕ ꯗ꯭ꯔꯦꯁꯇꯨꯅ ꯃꯔꯝ ꯑꯣꯏꯔꯒꯅꯤ꯫ ꯑꯗꯨꯒ ꯅꯨꯄꯤ ꯑꯃꯅ ꯃꯩꯇꯩꯒꯤ ꯑꯣꯏꯕ ꯐꯤꯖꯣꯜ ꯐꯅꯦꯛ ꯁꯦꯠꯇꯨꯅ, ꯁꯝꯒ ꯍꯥꯏꯐꯦꯠ ꯁꯥꯡꯅ ꯊꯥꯗꯣꯛꯇꯨꯅ ꯁꯦꯠꯇꯨꯅ ꯆꯠꯄ ꯃꯇꯝꯗ, ꯍꯣꯏ, ꯂꯛꯄꯨꯗꯤ ꯂꯛꯅꯔꯛꯀꯅꯤ, ꯑꯗꯨꯕꯨ ꯃꯁꯥꯗ ꯁꯣꯛꯄꯗꯤ ꯃꯥ ꯀꯩꯁꯨ ꯉꯝꯂꯣꯏ꯫ ꯃꯗꯨꯅ ꯀꯔꯤ ꯃꯔꯝꯒꯤꯅꯣ ꯅꯪ ꯈꯪꯕ꯭ꯔꯥ? ꯃꯥꯅ ꯁꯦꯠꯂꯤꯕ ꯐꯤꯖꯣꯜꯗꯨꯅ ꯃꯔꯝ ꯑꯣꯏꯔꯒ꯫" ꯌꯥꯏꯊꯣꯏ ꯃꯥꯗꯤ ꯃꯃꯥꯏ ꯐꯥꯎ ꯅꯣꯡꯈꯠꯄ ꯉꯝꯗ꯭ꯔꯦ꯫ ꯃꯥꯅ ꯁꯦꯠꯂꯤꯕ ꯗ꯭ꯔꯦꯁꯇꯨꯗ ꯌꯦꯡꯖꯩ꯫ ꯌꯥꯏꯐꯔꯦꯜ ꯃꯥꯗꯤ ꯃꯈꯥ ꯑꯗꯨꯃꯛ ꯇꯥꯔꯛꯏ꯫ "ꯑꯩꯗꯤ ꯅꯨꯄꯤꯅ ꯐꯅꯦꯛ ꯁꯦꯠꯄꯁꯦ ꯌꯥꯝ ꯄꯥꯝꯖꯩ꯫ ꯁꯤꯅꯤ ꯑꯩꯒꯤ ꯑꯄꯥꯝꯕ ꯁꯛꯂꯣꯟ ꯍꯥꯏꯕꯨ꯫ ꯑꯟꯗꯔꯁꯇꯦꯟ ꯇꯧꯕ꯭ꯔꯣ ꯑꯩꯅ ꯍꯥꯏꯔꯤ ꯃꯌꯥꯝꯁꯦ?" ꯌꯥꯏꯊꯣꯏꯅ, "I already understand. ꯇꯦꯌꯥꯏ, ꯑꯩꯁꯨ ꯇꯦꯌꯥꯏꯅ ꯄꯥꯝꯖꯕ ꯈꯨꯗꯤꯡ ꯊꯨꯡꯍꯟꯅꯕ ꯍꯣꯠꯅꯖꯒꯦ꯫ ꯑꯗꯣ ꯇꯦꯌꯥꯏ, ꯑꯩꯒꯤ ꯄꯥꯎꯈꯨꯝ?" ꯁꯤ ꯍꯥꯏꯗꯨꯅ ꯇꯔꯥꯎꯕ ꯃꯤꯠꯇꯨꯅ ꯅꯨꯄꯥ ꯃꯉꯣꯟꯗ ꯌꯦꯡꯉꯛꯏ꯫ ꯅꯨꯄꯥ ꯃꯥꯁꯨ ꯌꯦꯡꯂꯛꯄꯅꯤ, ꯑꯗꯨꯕꯨ ꯉꯥꯏꯍꯥꯛ ꯃꯤꯠ ꯆꯥꯟꯅꯩ ꯑꯅꯤꯗꯨ꯫ ꯅꯨꯄꯥ ꯃꯥꯅ ꯅꯣꯛꯂꯒ ꯍꯥꯏꯔꯛꯏ, "ꯀꯩꯅꯣꯅꯦ, ꯈꯟꯅꯕ ꯃꯇꯝꯒ ꯑꯃꯠꯇ ꯄꯤꯔꯔꯣꯏ ꯍꯥꯏꯔꯣ?" ꯌꯥꯏꯊꯣꯏꯅ, "ꯄꯤꯒꯦ, ꯇꯦꯌꯥꯏꯅ ꯍꯥꯏꯅꯤꯡꯕ ꯂꯧꯅꯤꯡꯕ ꯅꯨꯃꯤꯠ ꯐꯥꯎ꯫ ꯑꯗꯨꯕꯨ ꯑꯩ ꯌꯥꯗꯦ ꯍꯥꯏꯕ ꯄꯥꯎꯈꯨꯝꯗꯤ ꯇꯥꯕ ꯄꯥꯝꯗꯦ ꯇꯦꯌꯥꯏ, ꯆꯠꯂꯁꯦ꯫" ꯁꯤ ꯍꯥꯏꯗꯨꯅ ꯌꯥꯏꯊꯣꯏ ꯃꯥꯁꯨ ꯒꯥꯔꯤ ꯂꯩꯔꯤꯕ ꯑꯗꯣꯝꯗ ꯆꯠꯈ꯭ꯔꯦ꯫ ꯌꯥꯏꯐꯔꯦꯜ ꯃꯥꯁꯨ ꯒꯥꯔꯤ ꯃꯅꯥꯛꯇ ꯂꯥꯛꯏ꯫ ꯒꯥꯔꯤ ꯀꯥꯈꯠꯇꯨꯅ ꯑꯅꯤꯗꯣ ꯄꯨꯟꯅ ꯌꯨꯝꯂꯣꯝꯗ ꯍꯜꯂꯛꯂꯤ꯫ ꯄꯨꯡ ꯈꯔꯗꯤ ꯍꯧꯖꯤꯟꯈ꯭ꯔꯦ ꯃꯈꯣꯏ ꯑꯅꯤꯅ ꯃꯌꯨꯝ ꯍꯜꯂꯛꯄꯗ꯫ ꯅꯨꯡꯊꯤꯜꯒꯤ ꯄꯨꯡ 4 ꯇꯥꯒꯗꯧꯔꯦ꯫ ꯀꯥꯔꯗꯨ ꯒꯦꯔꯦꯖꯇ ꯊꯧꯖꯤꯜꯂꯝꯂꯦ꯫ ꯌꯥꯏꯊꯣꯏ ꯃꯥꯗꯤ ꯁꯨꯃꯥꯡꯗꯒꯤ ꯀꯨꯝꯊꯍꯧꯕꯅꯤ꯫ ꯃꯥ ꯍꯥꯟꯅ ꯏꯃꯨꯡꯂꯣꯝꯗ ꯄ꯭ꯔꯞ ꯄ꯭ꯔꯞ ꯆꯪꯈ꯭ꯔꯦ꯫ ꯌꯥꯏꯐꯔꯦꯜ ꯃꯥꯁꯨ ꯏꯃꯨꯡꯗ ꯆꯪꯂꯛꯏ꯫ ꯃꯥꯅ ꯆꯪꯂꯛꯄꯗ ꯏꯕꯣꯆꯧꯒ ꯄꯣꯏꯔꯩꯒꯁꯨ ꯃꯌꯥꯏ ꯀꯥ ꯑꯗꯨꯒꯤ ꯁꯣꯐꯥꯗꯨꯗ ꯐꯝꯗꯨꯅ ꯂꯩꯔꯝꯃꯤ꯫ ꯌꯥꯏꯐꯔꯦꯜ ꯃꯥꯅ ꯆꯪꯂꯛꯄ ꯎꯕꯗ ꯏꯕꯣꯆꯧꯅ ꯀꯧꯔꯛꯏ꯫ ꯏꯕꯣꯆꯧꯅ, "ꯌꯥꯏꯐꯔꯦꯜ, ꯂꯥꯛꯑꯣ ꯂꯥꯛꯑꯣ, ꯏꯆꯥꯒꯁꯨ ꯋꯥꯔꯤ ꯁꯥꯒꯗꯕ ꯂꯩꯔꯤ꯫ ꯂꯥꯛꯑꯣ ꯂꯥꯛꯑꯣ, ꯁꯤꯗ ꯐꯝꯁꯤ ꯂꯥꯛꯑꯣ꯫" ꯁꯤ ꯍꯥꯏꯗꯨꯅ ꯁꯣꯐꯥꯗꯨꯗ ꯃꯈꯨꯠ ꯊꯤꯜꯂꯤ꯫ ꯌꯥꯏꯐꯔꯦꯜ ꯃꯥꯁꯨ ꯐꯝꯊꯩ ꯁꯣꯐꯥ ꯑꯗꯨꯗ꯫ ꯋꯥꯔꯤ ꯍꯧꯔꯛꯏ ꯏꯕꯣꯍꯜꯅ꯫ ꯏꯕꯣꯆꯧꯅ, "ꯄꯣꯏꯔꯩ, ꯀꯨꯏꯕꯨꯗꯤ ꯀꯨꯏꯔꯦ꯫ ꯃꯃꯥꯡꯗ ꯂꯣꯟ ꯑꯃ ꯐꯪꯕꯗꯨ ꯅꯪꯅ ꯁ꯭ꯀꯨꯜ ꯑꯃ ꯁꯥꯅꯤ ꯍꯥꯏꯕꯗꯨ ꯀꯃꯥꯏ ꯇꯧꯔꯦ? ꯏꯄꯥꯗ ꯇꯝꯃꯨ꯫" ꯄꯣꯏꯔꯩꯅ, "ꯕꯕꯥ, ꯁꯥꯕ ꯂꯣꯏꯀꯗꯧꯔꯦ꯫" ꯏꯕꯣꯆꯧꯅ, "ꯑꯦ, ꯏꯆꯥꯗꯤ ꯈꯨꯃꯥꯡ ꯌꯥꯝꯅ ꯆꯥꯎꯁꯜꯂꯤꯕ ꯖꯥꯠꯅꯤꯅꯦ꯫ ꯑꯣꯟꯊꯣꯛꯅ ꯊꯨꯈ꯭ꯔꯦꯗ꯫" ꯄꯣꯏꯔꯩꯅ, "ꯑꯧ ꯕꯕꯥ, ꯑꯩꯒꯤꯗꯤ 11, 12 ꯈꯛꯇꯅꯤꯅ ꯕꯤꯜꯗꯤꯡ ꯃꯊꯛ ꯍꯥꯞꯇ꯭ꯔꯦ, ꯑꯗꯨꯅ ꯑꯗꯨꯝ ꯊꯨꯈ꯭ꯔꯦ꯫ ꯏꯀꯨꯏ ꯀꯨꯏꯗꯅ ꯁꯥꯕ ꯑꯗꯨꯝ ꯂꯣꯏꯁꯤꯜꯂꯦ꯫ ꯑꯗꯨꯗ ꯑꯩꯅ ꯄꯥꯔꯇꯤ ꯑꯃ ꯁꯤꯟꯅꯤꯡꯕ꯫" ꯏꯕꯣꯆꯧꯅ, "ꯑꯗꯣ ꯃꯐꯝꯗꯤ ꯀꯔꯥꯏꯗ ꯑꯣꯏꯅ ꯁꯥꯔꯕ?" ꯄꯣꯏꯔꯩꯅ, "ꯕꯕꯥ, ꯃꯐꯝꯁꯦ ꯂꯪꯊꯕꯥꯜꯗꯅꯦ꯫" ꯏꯕꯣꯆꯧꯅ, "ꯑꯣ, ꯐꯔꯦ, ꯃꯗꯨ ꯑꯃ ꯂꯣꯏꯁꯤꯜꯂꯗꯤ꯫ ꯑꯗꯨꯕꯨ ꯏꯄꯥꯅ ꯄꯥꯝꯕ ꯑꯃꯗꯤ ꯂꯩ꯫" "ꯕꯕꯥ, ꯑꯗꯨꯝ ꯍꯥꯏꯕꯤꯌꯨ, ꯕꯕꯥꯅ ꯄꯥꯝꯕꯗꯣ꯫" ꯏꯕꯣꯆꯧꯅ, "ꯃꯁꯤꯃꯗꯤ ꯅꯅꯥꯎ ꯌꯥꯏꯐꯔꯦꯜꯗ ꯁꯤꯟꯅꯔꯒꯦ꯫ ꯑꯩꯅ ꯀꯦꯐ ꯑꯃꯇꯪ ꯁꯥꯅꯤꯡꯕꯅꯤ, ꯋꯥꯡꯕꯜꯗ꯫" "ꯍꯣꯏ ꯕꯕꯥ, ꯌꯥꯏꯌꯦ, ꯌꯥꯏꯐꯔꯦꯜꯗꯁꯨ ꯈꯔ ꯁꯤꯟꯅꯔꯁꯤ꯫ ꯃꯥꯁꯨ ꯊꯕꯛ ꯀꯥꯍꯟꯅꯕ ꯇꯧꯔꯁꯤ꯫" ꯏꯕꯣꯆꯧꯅ, "ꯍꯌꯦꯡꯗꯒꯤ ꯀꯥꯅꯕ ꯇꯧꯔꯁꯤ꯫ ꯌꯥꯏꯐꯔꯦꯜ, ꯏꯆꯥꯁꯨ ꯃꯁꯤꯒꯤ ꯋꯥꯁꯤꯗꯤ ꯌꯥꯔꯦꯀꯣ?" ꯌꯥꯏꯐꯔꯦꯜꯅ, "ꯕꯕꯥ, ꯑꯩꯒꯤꯗꯤ ꯌꯥꯖꯔꯦ꯫" ꯊꯣꯏꯕꯤ ꯃꯥꯁꯨ ꯈ꯭ꯔꯦ ꯍꯧꯗꯨꯅ ꯕꯥꯎꯜ ꯑꯃꯗ ꯍꯥꯞꯇꯨꯅ ꯃꯈꯥꯗ ꯀꯨꯝꯊꯔꯛꯄꯅꯤ꯫ ꯇꯥꯟ ꯆꯥꯅ ꯃꯆꯥꯅꯨꯄꯤ ꯌꯥꯏꯊꯣꯏꯒꯁꯨ ꯊꯦꯡꯅꯔꯦ꯫ ꯃꯆꯥꯅꯨꯄꯤ ꯎꯕꯗ ꯋꯥ ꯉꯥꯡꯂꯛꯏ꯫ "ꯀꯩꯅꯣ, ꯉꯁꯤꯗꯤ ꯑꯩꯒꯤ ꯏꯆꯥꯇꯣꯝꯕꯤꯁꯦ ꯐꯅꯦꯛꯀ ꯁꯦꯠꯂꯗꯅ ꯀꯩ ꯅꯨꯃꯤꯠꯅꯣ?" ꯉꯁꯤꯕꯨ ꯏꯆꯥꯅ ꯁꯦꯠꯇꯣꯛꯇꯅ ꯁꯦꯠꯄ ꯐꯅꯦꯛꯁꯦ ꯑꯣꯟꯊꯣꯛꯅꯁꯨ ꯐꯖꯈ꯭ꯔꯦꯗ꯫ ꯌꯨꯝꯒꯁꯦ ꯃꯉꯥꯜ ꯑꯃ ꯆꯪꯂꯛꯇꯣꯏꯒ ꯇꯧꯏꯀꯣ꯫" ꯊꯣꯏꯕꯤ ꯃꯥꯒꯤ ꯋꯥꯁꯤꯕꯨ ꯇꯥꯕꯗ ꯃꯈꯥꯗ ꯐꯝꯂꯤꯕ ꯃꯈꯣꯏ ꯑꯍꯨꯝꯗꯣ ꯌꯥꯏꯊꯣꯏꯗ ꯌꯦꯡꯈꯠꯂꯤ꯫ ꯑꯗꯨꯕꯨ ꯌꯥꯏꯐꯔꯦꯜ ꯃꯥꯗꯤ ꯌꯦꯡꯂꯛꯇꯦ꯫ ꯏꯕꯣꯆꯧꯅ ꯂꯛꯅꯗꯨꯅ ꯃꯆꯥꯅꯨꯄꯤꯗ ꯍꯥꯏꯔꯛꯏ, "ꯍꯩꯃꯥ, ꯑꯩꯒꯤ ꯏꯆꯥ ꯇꯣꯝꯕꯤꯁꯤꯗꯤ ꯐꯅꯦꯛꯀ ꯁꯦꯠꯂꯗꯤ ꯃꯩꯇꯩ ꯅꯨꯄꯤ ꯃꯥꯜꯂꯦ, ꯐꯖꯔꯦ꯫ ꯅꯨꯄꯤ ꯍꯥꯏꯁꯤꯗꯤ ꯑꯗꯨꯅꯤ, ꯅꯨꯄꯤ ꯅꯈꯣꯏꯒꯤꯗꯤ ꯁꯦꯠꯂꯤꯕ ꯐꯤꯖꯣꯜꯅ ꯅꯨꯄꯤ ꯅꯈꯣꯏꯒꯤ ꯅꯒꯨꯟ ꯂꯦꯞꯀꯗꯕꯅꯤꯀꯣ꯫" ꯄꯣꯏꯔꯩꯁꯨ ꯃꯄꯥꯒꯤ ꯋꯥꯁꯤꯗ ꯃꯇꯦꯡ ꯄꯥꯡꯁꯤꯜꯂꯛꯏ꯫ "ꯑꯗꯨꯅꯦ ꯕꯕꯥ, ꯑꯩꯈꯣꯏ ꯌꯥꯏꯁꯦ ꯅꯍꯥꯟꯈꯩꯗꯤ ꯁꯣꯔꯠ ꯄꯦꯟ ꯑꯃꯒ, ꯑꯗꯨꯒ ꯉꯁꯤꯅ ꯐꯅꯦꯛ ꯁꯦꯠꯂꯒ ꯌꯥꯝ ꯐꯖꯩ꯫ ꯑꯩꯈꯣꯏ ꯌꯥꯏꯁꯦ ꯐꯅꯦꯛ ꯃꯆꯨꯁꯤꯒ ꯌꯥꯝ ꯆꯥꯟꯅꯗ꯭ꯔꯣ?" ꯉꯁꯥꯏꯗꯒꯤ ꯉꯥꯡꯅꯔꯤꯕꯁꯤ ꯀꯔꯤꯅꯣ ꯍꯥꯏꯗꯨꯅ ꯌꯥꯏꯐꯔꯦꯜ ꯃꯥꯁꯨ ꯌꯦꯡꯈꯠꯂꯛꯄꯅꯤ꯫ ꯑꯗꯨꯕꯨ ꯎꯔꯦ, ꯐꯅꯦꯛ ꯗꯥꯔꯛ ꯕ꯭ꯂꯨ ꯀꯂꯔꯗ ꯑꯅꯧꯕꯅ ꯍꯛꯏ ꯐꯅꯦꯛꯇꯨꯒ ꯆꯥꯟꯅꯅ ꯐꯨꯔꯤꯠ ꯑꯉꯧꯕꯁꯨ ꯂꯤꯠꯂꯤ꯫ ꯁꯝꯂꯥꯡꯗꯨꯅ ꯂꯦꯡꯖꯨꯝꯗ ꯆꯣꯏꯅ ꯊꯥꯗꯔꯦ꯫ ꯀꯥ ꯍꯦꯟꯅ ꯅꯦꯝꯕ ꯅꯨꯄꯤꯗꯤ ꯅꯠꯇꯦ꯫ ꯐꯖꯩ, ꯅꯨꯄꯤ ꯃꯉꯣꯟꯗ ꯐꯅꯦꯛ ꯁꯦꯠꯄ ꯄꯛꯆꯩ꯫ ꯏꯄꯛꯇ ꯄꯛꯆꯩ, ꯐꯅꯦꯛ ꯃꯆꯨꯗꯨꯒ ꯆꯥꯟꯅꯩ, ꯆꯨꯅꯩ꯫ ꯅꯨꯄꯥ ꯃꯥꯒꯤ ꯑꯄꯥꯝꯕꯕꯨ ꯅꯨꯄꯤ ꯃꯥꯅ ꯊꯨꯡꯍꯜꯂꯒꯦ ꯈꯜꯂꯕ꯭ꯔꯥ? ꯅꯨꯄꯥ ꯃꯥꯁꯨ ꯃꯤꯠꯌꯦꯡ ꯆꯣꯏꯊꯣꯛꯇ, ꯅꯨꯄꯤ ꯃꯥꯁꯨ ꯅꯨꯄꯥ ꯃꯉꯣꯟꯗ ꯌꯦꯡꯂꯛꯏ, ꯉꯥꯏꯍꯥꯛ ꯃꯤꯠꯆꯥꯟꯅꯩ꯫ ꯏꯔꯥꯡ ꯈꯪꯂꯕ ꯏꯕꯣꯆꯧ ꯈꯧꯗꯦꯝꯂꯛꯏ꯫ "ꯌꯥꯔꯦꯗ, ꯈꯔ ꯌꯦꯡꯅꯔꯗꯤ꯫ ꯑꯌꯦꯡꯕ ꯑꯩꯈꯣꯏꯒꯤꯁꯨ ꯈꯔ ꯈꯜꯂꯨꯗ ꯅꯣꯏꯕꯣ꯫" ꯌꯥꯏꯊꯣꯏ ꯃꯥꯁꯨ ꯃꯄꯥꯒꯤ ꯋꯥꯁꯤꯗ ꯌꯦꯡꯂꯝꯕ ꯃꯤꯠꯌꯦꯡꯗꯣ ꯐꯠ ꯍꯟꯗꯣꯛꯅꯩ꯫ ꯏꯀꯥꯏꯔꯕ꯭ꯔꯥ ꯃꯃꯥꯏ ꯑꯣꯟꯊꯣꯛꯇꯨꯅ ꯑꯃꯨꯛ ꯀꯥꯈꯠꯈ꯭ꯔꯦ ꯃꯥꯒꯤ ꯀꯥꯗꯨ꯫ ꯀꯥꯗꯨꯕꯨ ꯌꯧꯔꯕꯗꯤ ꯈꯟꯗꯨꯅ ꯂꯩꯍꯧꯔꯤꯕꯁꯤꯡꯗꯣ ꯌꯥꯏꯊꯣꯏ ꯃꯥꯒꯤ ꯃꯇꯧꯁꯤꯗ ꯅꯣꯛꯂꯒ ꯌꯦꯡꯍꯧꯔꯤ꯫ ꯅꯨꯃꯤꯗꯥꯡꯒꯤ ꯃꯇꯝ ꯑꯣꯏꯔꯦ꯫ ꯆꯥꯛ ꯏꯁꯤꯡ ꯆꯥꯅꯕ ꯂꯣꯏꯔꯦ꯫ ꯌꯥꯏꯊꯣꯏ ꯃꯥꯒꯤ ꯃꯇꯦꯡ ꯈꯔ ꯄꯥꯡꯉꯝꯂꯒ ꯃꯥꯒꯤ ꯀꯥꯗ ꯀꯥꯔꯛꯂꯦ꯫ ꯌꯥꯏꯊꯣꯏ ꯃꯥꯒꯤ ꯀꯥ ꯌꯧꯔꯛꯂꯕ ꯃꯅꯨꯡ ꯆꯪꯂꯛꯂꯦ꯫ ꯉꯁꯤꯗꯤ ꯃꯥ ꯐꯃꯨꯡꯗ ꯆꯪꯂꯨꯗ꯭ꯔꯦ꯫ ꯀꯥꯎꯆ ꯑꯗꯨꯗ ꯐꯝꯊꯩ꯫ ꯐꯣꯟꯗꯨ ꯑꯣꯟ ꯇꯧꯏ꯫ ꯋꯥꯆꯞ ꯆꯪꯗꯨꯅ ꯗꯌꯥꯏ ꯍꯥꯏꯔꯤꯕ ꯅꯝꯕꯔꯗꯨꯗ ꯆꯪꯗꯨꯅ ꯃꯦꯁꯦꯖ ꯑꯃ ꯊꯥꯖꯤꯜꯂꯤ ꯌꯥꯏꯊꯣꯏꯅ꯫ "ꯗꯌꯥꯏ, ꯑꯩꯒꯤ ꯄꯥꯎꯈꯨꯝ ꯄꯤꯌꯣ꯫" ꯌꯥꯏꯐꯔꯦꯜ ꯃꯥꯁꯨ ꯀꯥꯗ ꯆꯪꯂꯛꯄꯒ ꯐꯃꯨꯡꯗ ꯂꯩꯔꯤꯕ ꯐꯣꯟꯗꯣ ꯄꯥꯏꯈꯠꯇꯨꯅ ꯕꯦꯜꯀꯣꯅꯤ ꯑꯗꯣꯝꯗ ꯊꯣꯛꯂꯛꯄꯅꯤ꯫ ꯅꯨꯃꯤꯗꯥꯡ ꯑꯣꯏꯕꯅꯤꯅ ꯏꯪ ꯏꯪ ꯂꯥꯎꯕ ꯅꯨꯡꯁꯤꯠ ꯂꯤꯔꯤ ꯂꯤꯔꯤ ꯁꯤꯠꯂꯤ꯫ ꯃꯥꯂꯪ ꯅꯨꯡꯁꯤꯠꯇꯨꯅ ꯅꯨꯄꯥ ꯃꯥꯒꯤ ꯍꯛꯆꯥꯡ ꯌꯩꯕꯗ ꯅꯨꯡꯉꯥꯏꯕ ꯑꯃꯁꯨ ꯐꯥꯎꯏ꯫ ꯑꯁꯨꯝ ꯂꯩꯔꯤꯉꯩ ꯀꯗꯣꯝꯗꯒꯤ ꯅꯝꯕꯔꯗꯨ ꯚꯥꯏꯕ꯭ꯔꯦꯠ ꯇꯧꯔꯛꯏ꯫ ꯅꯨꯄꯥ ꯃꯥꯁꯨ ꯏꯈꯪ ꯈꯪꯅ ꯐꯣꯟꯗꯨꯗ ꯌꯦꯡꯉꯤ, ꯋꯥꯆꯞꯇꯒꯤ ꯃꯦꯁꯦꯖ ꯂꯥꯛꯄꯒꯤ ꯅꯣꯇꯤꯐꯤꯀꯦꯁꯟꯅꯤ꯫ ꯋꯥꯆꯞ ꯆꯪꯗꯨꯅ ꯀꯅꯥꯒꯤ ꯃꯦꯁꯦꯖ ꯑꯣꯏꯔꯕꯅꯣ ꯍꯥꯏꯗꯨꯅ ꯌꯦꯡꯂꯨꯏ꯫ ꯊꯣꯏꯒꯤ ꯃꯦꯁꯦꯖ ꯑꯣꯏꯔꯝꯃꯤ꯫ "ꯇꯌꯥꯏ, ꯑꯩꯒꯤ ꯄꯥꯎꯈꯨꯝ ꯄꯤꯌꯣ꯫" ꯌꯥꯏꯐꯔꯦꯜ ꯃꯥꯁꯨ ꯃꯆꯤꯟꯅ ꯁꯣꯜꯂꯤ꯫ "ꯑꯩꯕꯨ ꯀꯩ ꯍꯥꯏꯗꯣꯏꯅꯣ? ꯑꯁ, ꯒ꯭ꯌꯥꯟ ꯑꯝꯇ ꯇꯥꯗ꯭ꯔꯦꯗ꯫" ꯁꯤ ꯍꯥꯏꯗꯨꯅ ꯉꯁꯥꯏ ꯌꯥꯏꯊꯣꯏ ꯃꯥꯅ ꯄꯦꯔꯤ ꯇꯧꯗꯨꯅ ꯍꯥꯏꯔꯛꯄ ꯋꯥꯍꯩꯁꯤꯡꯗꯣ ꯑꯃꯃꯝꯇ ꯑꯣꯏꯅ ꯅꯤꯡꯁꯤꯡꯂꯛꯏ꯫ "ꯗꯌꯥꯏ, ꯑꯩ ꯗꯌꯥꯏꯕꯨ ꯅꯨꯡꯁꯤ꯫ ꯊꯃꯣꯏꯁꯤꯗꯁꯨ, ꯋꯥꯈꯜꯁꯤꯗꯁꯨ꯫ ꯗꯌꯥꯏꯒꯤ ꯋꯥꯈꯜꯇꯅꯤ ꯑꯩꯅ ꯈꯜꯂꯤꯕ꯫ ꯗꯌꯥꯏ, ꯑꯩ ꯁꯛꯂꯣꯟ ꯀꯌꯥ ꯑꯃ ꯂꯧꯕ ꯍꯩꯌꯦ꯫ ꯗꯌꯥꯏꯅ ꯄꯥꯝꯂꯤꯕ ꯁꯛꯂꯣꯟꯗꯣ ꯍꯥꯏꯕꯤꯌꯨ꯫ ꯗꯌꯥꯏꯅꯕꯨ ꯌꯥꯔꯕꯗꯤ ꯌꯨꯝꯒꯤ ꯀꯔꯤꯝꯇ ꯈꯟꯕꯤꯒꯅꯨ꯫ ꯑꯩꯅ ꯐꯅꯕ ꯑꯗꯨꯝ ꯁꯤꯟꯒꯦ꯫ ꯑꯩꯉꯣꯟꯗ ꯀꯩ ꯋꯥꯠꯀꯦ? ꯗꯌꯥꯏꯅ ꯑꯩꯕꯨ ꯅꯨꯡꯁꯤꯗ꯭ꯔꯤꯕꯁꯦ ꯀꯩꯒꯤꯅꯣ?" ꯑꯀꯣꯟꯕꯗ ꯌꯥꯏꯊꯣꯏ ꯃꯥꯅ ꯉꯁꯥꯏ ꯐꯅꯦꯛ ꯁꯦꯠꯂꯒ ꯊꯣꯛꯂꯛꯄ꯫ ꯌꯥꯏꯐꯔꯦꯜ ꯃꯥꯁꯨ ꯈꯪꯍꯧꯗꯅ ꯈꯪꯂꯥꯎ ꯂꯥꯎꯔꯛꯏ꯫ "ꯍꯣꯏꯗꯍꯦ, ꯅꯨꯄꯥꯅꯕꯨ ꯀꯣꯏꯈꯥꯏꯔ ꯂꯣꯏꯔꯦ꯫ ꯃꯁꯛ ꯊꯤꯕꯁꯨ ꯅꯠꯇꯦ, ꯊꯣꯛꯑꯕ ꯑꯃ ꯂꯥꯛꯆꯔꯖꯅꯤ꯫ ꯌꯥꯔꯦ ꯍꯥꯏꯈ꯭ꯔ ꯂꯣꯏꯔꯦ꯫" ꯁꯤ ꯍꯥꯏꯗꯨꯅ ꯃꯦꯁꯦꯖꯇꯨ ꯑꯃꯨꯛ ꯇꯦꯞ ꯇꯧꯏ ꯌꯥꯏꯐꯔꯦꯜꯅ꯫ "ꯌꯥꯏ, ꯅꯪ ꯗꯌꯥꯏ ꯌꯥꯔꯦ꯫" ꯊꯥꯔꯛꯂꯤꯕ ꯃꯦꯁꯦꯖ ꯑꯁꯤꯕꯨ ꯎꯕꯗ ꯅꯨꯄꯤ ꯃꯥꯗꯤ ꯍꯔꯥꯎꯕꯅ ꯂꯣꯏꯔꯦ꯫ ꯃꯦꯁꯦꯖ ꯑꯃꯁꯨ ꯊꯥꯖꯤꯜꯂꯤ ꯅꯨꯄꯤ ꯃꯥꯅ꯫ ꯌꯥꯏꯊꯣꯏꯅ, "ꯍꯥ? ꯑꯁꯦꯡꯕꯩꯔꯣ ꯗꯌꯥꯏ? ꯌꯥꯔꯦ ꯍꯥꯏꯕ꯭ꯔꯕ? ꯑꯁ, ꯍꯔꯥꯎꯕꯅ ꯂꯣꯏꯔꯦ ꯑꯩꯗꯤ꯫" ꯌꯥꯏꯐꯔꯦꯜ ꯃꯥꯁꯨ ꯌꯥꯏꯊꯣꯏꯒꯤ ꯃꯦꯁꯦꯖ ꯑꯁꯤꯕꯨ ꯎꯕꯗ ꯌꯥꯇꯣꯟ ꯈꯖꯤꯛ ꯎꯗꯨꯅ ꯅꯣꯛꯂꯛꯏ꯫ ꯑꯁꯨꯝ ꯇꯧꯗꯅ ꯃꯇꯝ ꯈꯔ, ꯅꯨꯃꯤꯠ ꯈꯔ, ꯊꯥ ꯈꯔ, ꯆꯍꯤ ꯈꯔ ꯍꯧꯖꯤꯟꯈ꯭ꯔꯦ꯫ ꯌꯥꯏꯊꯣꯏ ꯑꯃꯗꯤ ꯌꯥꯏꯐꯔꯦꯜꯒꯤ ꯔꯤꯂꯦꯁꯟꯗꯤ ꯍꯦꯟꯅ ꯀ꯭ꯂꯣꯁ ꯑꯣꯏꯔꯛꯄ ꯍꯦꯜꯂꯤ꯫ ꯏꯃꯨꯡ ꯃꯅꯨꯡ ꯂꯣꯏꯅ ꯈꯪꯅꯔꯛꯂꯤ꯫ ꯌꯥꯏꯐꯔꯦꯜ ꯃꯥꯒꯤ ꯊꯕꯛꯀꯁꯨ ꯆꯍꯤ ꯑꯃ ꯐꯥꯔꯛꯂꯤ꯫ ꯅꯣꯡꯃ ꯅꯨꯃꯤꯠ ꯑꯃꯅꯤ, ꯁꯟꯗꯦ ꯑꯣꯏ꯫ ꯅꯨꯃꯤꯠꯇꯣ ꯊꯕꯛꯁꯨ ꯆꯠꯅꯗꯦ꯫ ꯌꯥꯏꯊꯣꯏ ꯃꯥꯁꯨ ꯀꯤꯆꯟꯗ ꯆꯥꯛ ꯊꯣꯡꯗꯨꯅ ꯂꯩꯔꯤꯕꯅꯤ, ꯃꯃꯥ ꯊꯣꯏꯕꯤꯒ ꯃꯅꯥꯛꯇ꯫ ꯃꯃꯥꯅ ꯇꯞꯅ ꯀꯧꯔꯛꯏ, "ꯌꯥꯏꯊꯣꯏ꯫" "ꯏꯃꯥ, ꯑꯩ ꯀꯩꯅꯣꯝ ꯍꯪꯒꯦ꯫" ꯊꯣꯏꯕꯤ ꯃꯥꯁꯨ ꯏꯟꯖꯥꯡ ꯃꯍꯤꯗꯨ ꯑꯣꯠꯇꯨꯅ ꯂꯩꯔꯝꯕꯅꯤ꯫ ꯃꯆꯥꯅꯨꯄꯤꯅ ꯋꯥ ꯉꯥꯡꯂꯛꯄ ꯑꯁꯤꯗ ꯃꯥꯁꯨ ꯃꯃꯥꯏꯗꯤ ꯑꯣꯟꯊꯣꯛꯇ ꯈꯨꯝꯂꯛꯏ ꯑꯗꯨꯝ꯫ ꯊꯣꯏꯕꯤꯅ, "ꯀꯩꯗꯧꯔꯤ ꯌꯥꯏ? ꯀꯔꯤ ꯍꯥꯏꯅꯤꯡꯕꯅꯣ ꯏꯆꯥꯕꯨ ꯏꯃꯥꯗ?" ꯌꯥꯏꯊꯣꯏꯅ, "ꯏꯃꯥ, ꯑꯩꯒꯤ ꯃꯔꯝꯗꯒ ꯅꯣꯏ ꯀꯩꯝ ꯈꯟꯅꯗ꯭ꯔꯣ?" ꯊꯣꯏꯕꯤ ꯃꯥꯁꯨ ꯈꯪꯉꯤ ꯃꯆꯥꯅꯨꯄꯤꯅ ꯀꯔꯤ ꯍꯥꯏꯅꯤꯡꯂꯤꯕꯅꯣ ꯍꯥꯏꯕꯁꯦ, ꯑꯗꯨꯕꯨ ꯃꯥ ꯈꯪꯗꯕ ꯁꯥꯗꯨꯅ ꯍꯥꯏꯔꯛꯏ ꯊꯣꯏꯕꯤꯅ, "ꯀꯔꯤ ꯋꯥꯅꯣ ꯑꯩꯈꯣꯏꯅ ꯈꯟꯅꯗꯣꯏꯕꯣ?" ꯌꯥꯏꯊꯣꯏ, "ꯑꯁ, ꯑꯩ ꯂꯨꯍꯣꯡꯕꯒꯤ꯫" ꯁꯤ ꯍꯥꯏꯗꯨꯅ ꯑꯃꯨꯛ ꯄꯨꯂꯞ ꯅꯣꯛꯃꯤꯟꯅꯩ ꯃꯃꯥ ꯃꯆꯥ ꯑꯅꯤꯗꯣ꯫ ꯊꯣꯏꯕꯤꯅ ꯑꯃꯨꯛ ꯍꯥꯏꯔꯛꯏ, "ꯏꯆꯥꯒꯤ ꯂꯨꯍꯣꯡꯕꯒꯤ ꯋꯥꯗꯤ ꯅꯍꯥꯟꯅ ꯅꯣꯏ ꯕꯕꯥꯒ ꯈꯟꯅꯕ ꯂꯣꯏꯔꯦꯅ ꯃꯇꯝꯁꯨ ꯂꯦꯞꯅꯔꯕꯅꯤ꯫ ꯍꯟꯗꯛꯀꯤ ꯂꯥꯛꯂꯤꯕ ꯐꯦꯕ꯭ꯔꯨꯋꯥꯔꯤꯒꯤ ꯇꯥꯡ 5 ꯅꯨꯃꯤꯠꯇꯣ, ꯑꯗꯨꯗꯁꯨ ꯅꯨꯃꯤꯠ ꯌꯥꯝꯅ ꯐꯩ, ꯑꯗꯨꯗ ꯂꯦꯞꯅꯔꯅꯤ꯫" ꯌꯥꯏꯊꯣꯏ ꯃꯃꯥ ꯊꯣꯏꯕꯤꯒꯤ ꯋꯥꯁꯤꯗ ꯇꯥꯕꯗ ꯄꯤꯡ ꯂꯥꯎꯏ꯫ "ꯀꯩꯅꯣ ꯍꯥꯏꯁꯦ? ꯀꯅꯥꯅꯣ ꯅꯨꯄꯥꯗꯨꯕꯣ? ꯃꯁꯛꯇꯤ ꯈꯪꯗꯅ ꯅꯣꯏ ꯀꯅꯥꯅ ꯑꯋꯥꯠꯄ ꯁꯥꯕꯤꯌꯨ ꯍꯥꯏꯒꯦꯕ? ꯅꯨꯄꯥꯗꯤ ꯑꯩꯅ ꯑꯗꯨꯝ ꯊꯤꯖꯅꯤꯀꯣ, ꯅꯣꯏ ꯀꯅꯥꯝꯇ ꯊꯤꯕꯤꯌꯨ ꯍꯥꯏꯗꯦ꯫ ꯍꯥꯏꯗꯣꯛꯈꯣꯀꯣ ꯑꯗꯣ, ꯑꯩ ꯌꯥꯕ ꯉꯝꯃꯣꯏ ꯍꯥꯏꯁꯤꯅꯤ꯫" ꯃꯆꯥꯅꯨꯄꯤ ꯑꯁꯤꯅ ꯁꯥꯎꯔꯞꯅ ꯍꯥꯏꯔꯛꯄꯁꯤꯗ ꯊꯣꯏꯕꯤ ꯃꯥꯁꯨ ꯅꯣꯛꯂꯒ ꯃꯆꯥꯅꯨꯄꯤꯗ ꯑꯣꯟꯁꯤꯟꯗꯨꯅ ꯍꯥꯏꯔꯛꯏ ꯊꯣꯏꯕꯤꯅ, "ꯀꯩꯅꯣꯅꯦ ꯌꯥꯏ, ꯋꯥꯗꯤ ꯃꯃꯨꯠ ꯇꯥꯅ ꯈꯪꯗ꯭ꯔꯤꯉꯩ ꯀꯩꯒꯤꯅꯣ ꯅꯪꯅ ꯍꯥꯟꯅ ꯁꯥꯎꯒꯠꯂꯤꯗꯨꯕꯣ? ꯅꯪꯕꯨ ꯅꯨꯄꯥꯗꯣ ꯃꯁꯛꯀ ꯈꯪꯖꯔꯕꯣ? ꯈꯪꯗꯤ ꯈꯪꯗꯅ ꯅꯪꯅ ꯍꯥꯟꯅ ꯁꯥꯎꯔꯤꯗꯨꯕꯨ ꯃꯔꯝ ꯆꯥꯔꯤꯕ꯭ꯔꯣꯕ? ꯁꯦ ꯁꯦ, ꯏꯃꯥ ꯍꯥꯏꯒꯦꯁꯦ꯫" ꯃꯃꯥꯒꯤ ꯋꯥꯗꯣ ꯐꯠ ꯀꯟꯊꯠꯇꯨꯅ ꯌꯥꯏꯊꯣꯏ ꯃꯥꯁꯨ ꯑꯁꯥꯎꯕ ꯍꯟꯗ ꯍꯥꯏꯔꯛꯏ ꯌꯥꯏꯊꯣꯏꯅ, "ꯇꯥꯅꯤꯡꯗ ꯑꯝꯇ ꯍꯥꯏꯕꯤꯔꯛꯀꯅꯣ, ꯅꯣꯏꯅ ꯍꯥꯏꯔꯁꯨ ꯑꯩ ꯀꯩꯁꯨ ꯇꯥꯔꯣꯏ꯫" ꯁꯤ ꯍꯥꯏꯗꯨꯅ ꯄꯩꯗꯨꯅ ꯂꯩꯈ꯭ꯔꯦ꯫ ꯊꯣꯏꯕꯤ ꯃꯥꯁꯨ ꯃꯆꯥꯒꯤ ꯃꯇꯧꯁꯤꯗ ꯑꯃꯨꯛꯀ ꯍꯦꯟꯅ ꯅꯣꯛꯈ꯭ꯔꯦ꯫ ꯇꯞꯂꯞ ꯍꯥꯏꯔꯛꯏ ꯊꯣꯏꯕꯤꯅ, "ꯌꯥꯏ, ꯅꯪ ꯅꯨꯄꯥꯁꯤꯒꯤ ꯃꯃꯤꯡ ꯇꯥꯕꯗ ꯅꯪ ꯍꯔꯥꯎꯅꯤꯗ꯫" ꯌꯥꯏꯊꯣꯏꯅ, "ꯑꯩ ꯇꯥꯔꯣꯏꯀꯣ ꯅꯣꯏꯅ ꯍꯥꯏꯔꯁꯨ꯫" ꯊꯣꯏꯕꯤꯅ, "ꯍꯣ, ꯀꯅꯥ ꯑꯣꯏꯅꯤ? ꯏꯆꯥꯒꯤ ꯊꯃꯣꯏꯅ ꯈꯣꯏꯗꯥꯖꯕ, ꯏꯆꯥꯅ ꯄꯥꯝꯖꯕ ꯅꯪ ꯗꯌꯥꯏꯅꯤꯗꯅ꯫" ꯃꯃꯥꯒꯤ ꯋꯥꯁꯤꯗ ꯃꯃꯤꯠ ꯂꯥꯎꯊꯣꯛꯇꯨꯅ ꯃꯃꯥꯗ ꯑꯣꯟꯁꯤꯜꯂꯛꯏ ꯌꯥꯏꯊꯣꯏꯅ, "ꯏꯃꯥ, ꯑꯁꯦꯡꯕꯩꯔꯣ? ꯑꯁꯦꯡꯕꯩꯔꯣ ꯍꯥꯏꯕ? ꯇꯧꯁꯤꯟꯅꯕꯗꯤ ꯅꯠꯇꯦꯀꯣ?" ꯊꯣꯏꯕꯤꯅ, "ꯍꯣꯏꯅꯦ, ꯍꯣꯏꯅꯦ, ꯑꯁꯦꯡꯕꯅꯤꯅꯦ꯫ ꯁꯤꯗꯕꯨ ꯑꯃꯨꯛ ꯐꯥꯒꯤ ꯇꯧꯕ ꯌꯥꯔꯤꯕ꯭ꯔꯣ?" ꯌꯥꯏꯊꯣꯏ ꯃꯃꯥꯗ ꯍꯔꯥꯎꯅ ꯀꯣꯟꯁꯤꯜꯂꯤ꯫ "ꯏꯃꯥ, ꯌꯥꯝ ꯍꯔꯥꯎꯏ꯫ ꯄꯥꯎꯁꯦ ꯗꯌꯥꯏꯗ ꯇꯥꯔꯗꯤ ꯍꯔꯥꯎꯕꯅ ꯂꯣꯏꯔꯅꯤ꯫ ꯗꯌꯥꯏꯗꯣ ꯇꯣꯞ ꯐ꯭ꯂꯣꯔꯗ ꯂꯩꯍꯧꯕꯅꯦ꯫ ꯑꯩ ꯗꯌꯥꯏꯗ ꯄꯥꯎꯁꯦ ꯑꯝꯇ ꯇꯝꯈꯤꯒꯦꯀꯣ꯫ ꯀꯣ ꯏꯃꯥ?" ꯁꯤ ꯍꯥꯏꯗꯨꯅ ꯐꯨꯛ ꯍꯧꯒꯠꯈ꯭ꯔꯦ꯫ ꯆꯦꯟꯖꯠ ꯇꯧꯗꯨꯅ ꯁ꯭ꯇꯦꯌꯔ ꯑꯗꯨꯕꯨ ꯍꯥꯊꯨ ꯍꯥꯊꯨ ꯑꯃꯨꯛ ꯀꯥꯈꯠꯈ꯭ꯔꯦ꯫ ꯃꯆꯥꯅꯨꯄꯤꯒꯤ ꯃꯇꯧꯁꯤꯗ ꯅꯣꯛꯂꯒ ꯊꯣꯏꯕꯤ ꯃꯥꯁꯨ ꯌꯦꯡꯍꯧꯔꯤ꯫ ꯌꯥꯏꯊꯣꯏ ꯃꯥꯅ ꯇꯣꯞ ꯐ꯭ꯂꯣꯔ ꯌꯧꯔꯛꯄꯗꯗꯤ ꯌꯥꯏꯐ꯭ꯔꯦꯜ ꯂꯩꯔꯝꯗ꯭ꯔꯦ꯫ ꯃꯥꯒꯤ ꯀꯥꯗ ꯂꯩꯔꯝꯂꯤ꯫ ꯌꯥꯏꯊꯣꯏ ꯃꯥꯅ ꯇꯣꯞ ꯐ꯭ꯂꯣꯔ ꯌꯧꯔꯛꯄꯗꯗꯤ ꯌꯥꯏꯐ꯭ꯔꯦꯜ ꯂꯩꯔꯝꯗ꯭ꯔꯦ꯫ ꯃꯥꯒꯤ ꯀꯥꯗ ꯂꯩꯔꯝꯂꯅꯤ ꯈꯟꯗꯅ ꯐꯣꯟꯗꯨ ꯂꯧꯊꯣꯛꯇꯨꯅ ꯀꯣꯜ ꯂꯤꯁ ꯆꯪꯗꯨꯅ ꯗꯌꯥꯏ ꯊꯥꯔꯤꯕ ꯅꯝꯕꯔꯗꯨꯗ ꯅꯝꯗꯨꯅ ꯀꯣꯜ ꯇꯧꯁꯤꯜꯂꯤ꯫ ꯉꯥꯏꯍꯥꯛꯀꯤ ꯃꯇꯨꯡ ꯏꯀꯨꯏ ꯀꯨꯏꯗꯅ ꯌꯥꯏꯐ꯭ꯔꯦꯜ ꯃꯥꯁꯨ ꯀꯣꯜꯗꯨꯕꯨ ꯄꯥꯏꯈꯠꯂꯛꯏ꯫ ꯌꯥꯏꯊꯣꯏꯅ, "ꯍꯜꯂꯣ, ꯗꯌꯥꯏ, ꯇꯥꯕ꯭ꯔꯣ?" ꯌꯥꯏꯐ꯭ꯔꯦꯜ, "ꯍꯥꯎꯅꯦ, ꯀꯩ ꯍꯥꯏꯒꯦ?" ꯌꯥꯏꯊꯣꯏꯅ, "ꯗꯌꯥꯏ, ꯇꯣꯞ ꯐ꯭ꯂꯣꯔꯗ ꯑꯝꯇ ꯀꯥꯔꯛꯑꯣ, ꯑꯩ ꯄꯥꯎ ꯅꯨꯡꯉꯥꯏꯕ ꯑꯃ ꯇꯝꯕꯤꯒꯦꯕ꯫" "ꯍꯧꯖꯤꯛꯂꯣ? ꯀꯩ ꯅꯨꯡꯉꯥꯏꯕ ꯄꯥꯎꯅꯣ?" "ꯍꯧꯖꯤꯛꯅꯤ, ꯑꯗꯣ ꯀꯥꯔꯛꯑꯒ ꯈꯪꯂꯅꯤ꯫ ꯁꯠ ꯀꯥꯔꯛꯑꯣꯀꯣ, ꯑꯩ ꯀꯣꯜ ꯊꯝꯃꯦ꯫" ꯁꯤ ꯍꯥꯏꯗꯨꯅ ꯀꯣꯜꯗꯨꯁꯨ ꯀꯛꯈ꯭ꯔꯦ꯫ ꯉꯥꯏꯍꯥꯛꯀꯤ ꯃꯇꯨꯡ ꯌꯥꯏꯐ꯭ꯔꯦꯜ ꯃꯥꯁꯨ ꯇꯣꯞ ꯐ꯭ꯂꯣꯔꯗ ꯀꯥꯔꯛꯂꯦ꯫ ꯎꯔꯦ, ꯌꯥꯏꯊꯣꯏ ꯃꯥꯅ ꯌꯣꯠꯅ ꯁꯥꯕ ꯗꯕꯜ ꯆꯤꯌꯔ ꯑꯗꯨꯗ ꯐꯝꯗꯨꯅ ꯂꯩꯔꯝꯕꯗꯣ꯫ ꯌꯥꯏꯐ꯭ꯔꯦꯜ ꯃꯥꯁꯨ ꯂꯥꯛꯑꯦ꯫ ꯇꯨꯃꯤꯟꯅ ꯆꯪꯂꯛꯏ, ꯑꯗꯨꯒ ꯅꯨꯄꯤ ꯃꯥꯒꯤ ꯃꯃꯤꯠꯇꯣ ꯅꯨꯄꯥ ꯃꯥꯒꯤ ꯃꯈꯨꯠꯅ ꯈꯨꯝꯖꯤꯜꯂꯤ꯫ ꯌꯥꯏꯊꯣꯏꯅ, "ꯗꯌꯥꯏ, ꯈꯪꯉꯤ ꯌꯥꯔꯦꯀꯣ?" ꯌꯥꯏꯐ꯭ꯔꯦꯜꯅ, "ꯑꯩꯅ ꯍꯥꯏꯕꯗꯤ ꯀꯃꯥꯏ ꯈꯪꯉꯤꯕ?" ꯌꯥꯏꯊꯣꯏꯅ, "ꯍꯧꯖꯤꯛ ꯍꯧꯖꯤꯛꯃꯛ ꯈꯨꯗꯛꯁꯤꯗꯅꯦ, ꯗꯌꯥꯏ ꯅꯠꯇꯅ ꯏꯅꯥꯛꯇ ꯆꯪꯃꯤꯟꯅꯕ ꯀꯅꯥꯝ ꯂꯩꯇꯦ꯫" ꯌꯥꯏꯐ꯭ꯔꯦꯜ ꯃꯥꯁꯨ ꯆꯤꯌꯔꯗꯨꯗ ꯐꯝꯊꯔꯛꯏ꯫ "ꯑꯗꯣ ꯃꯤ ꯑꯇꯣꯞꯄ ꯆꯪꯂꯛꯑꯗꯤ ꯀꯃꯥꯏ ꯇꯧꯕ?" "ꯃꯤ ꯑꯇꯣꯞꯄ ꯑꯣꯏꯔꯁꯨ ꯗꯌꯥꯏꯅꯤ꯫ ꯗꯌꯥꯏ ꯅꯠꯇꯕ ꯍꯥꯏꯕꯗꯤ ꯑꯩꯗꯤ ꯑꯗꯨꯝ ꯂꯥꯏꯅ ꯈꯪꯕ ꯉꯝꯅꯤꯅ꯫" "ꯑꯦ, ꯀꯃꯥꯏ ꯈꯪꯗꯣꯏꯕ?" ꯌꯥꯏꯊꯣꯏꯅ, "Your smell꯫" ꯌꯥꯏꯐ꯭ꯔꯦꯜ, "ꯑꯦ, ꯂꯣꯏꯔꯦꯍꯦ꯫" ꯅꯣꯛꯄꯗꯨ ꯈꯔ ꯐꯥꯊꯔꯗꯨꯅ ꯇꯞꯂꯞ ꯍꯥꯏꯔꯛꯏ ꯌꯥꯏꯐ꯭ꯔꯦꯜꯅ꯫ "ꯑꯗꯣ ꯀꯩ ꯄꯥꯎꯅꯣ? ꯅꯪꯅ ꯄꯥꯎ ꯅꯨꯡꯉꯥꯏꯕ ꯑꯃ ꯇꯝꯕꯤꯒꯦ ꯍꯥꯏꯗꯣ ꯉꯥꯏꯔꯕꯅꯦ, ꯍꯥꯏꯔꯛꯑꯣ꯫" ꯌꯥꯏꯊꯣꯏꯅ, "ꯗꯌꯥꯏ, ꯑꯗꯣ ꯗꯌꯥꯏ ꯉꯔꯥꯡꯒꯤ ꯃꯪꯗ ꯀꯔꯤ ꯎꯔꯝꯃꯤ?" ꯌꯥꯏꯐ꯭ꯔꯦꯜꯅ, "ꯂꯩꯀꯣꯜ ꯐꯖꯕ ꯑꯃ ꯎꯔꯝꯃꯤ꯫" ꯌꯥꯏꯊꯣꯏ, "ꯑꯣ, ꯍꯥꯏꯐꯦꯠꯇꯤ ꯆꯥꯟꯅꯔꯤꯅꯦ꯫" ꯁꯤ ꯍꯥꯏꯗꯨꯅ ꯐꯝꯂꯝꯕꯗꯒꯤ ꯍꯧꯒꯠꯂꯤ꯫ ꯕꯦꯜꯀꯣꯅꯤꯗ ꯑꯗꯣꯝꯗ ꯆꯠꯈ꯭ꯔꯦ, ꯑꯗꯨꯒ ꯌꯥꯏꯐ꯭ꯔꯦꯜ ꯃꯥꯁꯨ ꯍꯧꯒꯠꯇꯨꯅ ꯕꯦꯜꯀꯣꯅꯤ ꯂꯩꯔꯤꯕ ꯑꯗꯣꯝꯗ ꯃꯥꯁꯨ ꯂꯦꯞꯁꯤꯜꯂꯤ꯫ ꯌꯥꯏꯊꯣꯏ ꯃꯥꯁꯨ ꯃꯈꯥ ꯇꯥꯔꯛꯏ꯫ "ꯑꯗꯨꯕꯨꯔꯣ, ꯗꯌꯥꯏ, ꯂꯨꯍꯣꯡꯕꯒꯤ ꯃꯇꯝ ꯂꯦꯞꯅꯔꯦ꯫" ꯌꯥꯏꯐ꯭ꯔꯦꯜ ꯉꯛꯅ, "ꯑꯦ, ꯀꯅꯥꯒꯤꯅꯣ ꯍꯥꯏꯁꯦ?" ꯌꯥꯏꯊꯣꯏꯅ, ꯗꯌꯥ ꯏꯕꯥꯅꯤꯒꯤꯅꯤ, ꯍꯟꯗꯛ ꯂꯥꯛꯂꯤꯕ ꯐꯦꯕ꯭ꯔꯨꯋꯥꯔꯤꯒꯤ ꯗꯦꯠ 5ꯇ꯫" ꯌꯥꯏꯐꯔꯦꯜ ꯃꯃꯤꯠꯇꯨ ꯂꯥꯎꯊꯣꯛꯇꯨꯅ ꯌꯥꯏꯊꯣꯏ ꯃꯉꯣꯟꯗ ꯌꯦꯡꯗꯨꯅ, "ꯍꯥ, ꯑꯁꯦꯡꯕꯩꯔꯣ? ꯏꯕꯥꯅꯤꯒꯤ ꯂꯨꯍꯣꯡꯕꯒꯤ ꯃꯇꯝ ꯂꯦꯞꯅꯔꯦ ꯍꯥꯏꯔꯣ? ꯑꯁ, ꯌꯥꯝ ꯍꯔꯥꯎꯋꯦ꯫" ꯌꯥꯏꯊꯣꯏꯅ, "ꯗꯌꯥꯏ, ꯍꯔꯥꯎꯕ꯭ꯔꯥ?" ꯌꯥꯏꯐꯔꯦꯜꯅ, "ꯍꯔꯥꯎꯗ꯭ꯔꯗꯤ ꯀꯩꯅꯣ?" ꯁꯤ ꯍꯥꯏꯗꯨꯅ ꯉꯥꯏꯍꯥꯛ ꯇꯨꯃꯤꯟ ꯂꯩ, ꯑꯗꯨꯒ ꯅꯨꯄꯥ ꯃꯥꯒꯤ ꯃꯃꯤꯠꯇꯣ ꯀꯣꯏꯅ ꯑꯣꯜꯂꯛꯄꯗ ꯕꯦꯜꯀꯣꯅꯤꯗ ꯊꯝꯂꯤꯕ ꯅꯨꯄꯤ ꯃꯥꯒꯤ ꯃꯈꯨꯠꯇꯣ ꯎꯔꯛꯏ, ꯇꯞꯅ ꯄꯥꯏꯔꯛꯏ꯫ ꯅꯨꯄꯤ ꯃꯥꯁꯦ ꯏꯈꯪ ꯈꯪꯅ ꯃꯈꯨꯠꯇ ꯑꯃꯨꯛ ꯌꯦꯡ, ꯅꯨꯄꯥ ꯃꯉꯣꯟꯗ ꯑꯃꯨꯛ ꯌꯦꯡ, ꯃꯈꯨꯠꯇꯨ ꯁꯠꯇꯣꯛꯀꯦ ꯇꯧꯏ꯫ ꯅꯨꯄꯥ ꯃꯥꯁꯨ ꯍꯟꯗꯦ, ꯑꯃꯨꯛꯁꯨ ꯄꯥꯏꯔꯛꯏ, ꯑꯃꯨꯛꯁꯨ ꯁꯠꯈꯤ, ꯑꯃꯨꯛꯁꯨ ꯇꯥꯟꯅꯗꯨꯅ ꯄꯥꯏꯔꯛꯏ꯫ ꯑꯃꯨꯛꯁꯨ ꯅꯨꯄꯤ ꯃꯥꯅ ꯃꯈꯨꯠꯇꯨ ꯃꯅꯤꯡꯗ ꯂꯣꯠꯁꯤꯜꯂꯤ꯫ ꯎꯄꯥꯏ ꯂꯩꯔꯔꯣꯏ ꯈꯜꯂꯕ ꯅꯨꯄꯥ ꯃꯥꯁꯨ ꯃꯉꯣꯟꯗ ꯍꯟꯅ ꯐꯥꯎ ꯌꯦꯡꯉꯝꯗꯅ ꯍꯨꯠꯇꯨꯅ ꯆꯦꯟꯈ꯭ꯔꯦ꯫ ꯅꯨꯄꯥ ꯃꯥꯁꯨ ꯅꯨꯄꯤ ꯃꯥꯕꯨ ꯇꯥꯟꯅꯅ ꯆꯦꯟꯈꯤ꯫ ꯃꯇꯝ ꯈꯔꯁꯨ ꯍꯧꯖꯤꯟꯈ꯭ꯔꯦ꯫ ꯌꯥꯏꯊꯣꯏ ꯑꯃꯗꯤ ꯌꯥꯏꯐꯔꯦꯜꯒꯤ ꯂꯨꯍꯣꯡꯕꯁꯨ ꯂꯣꯏꯈ꯭ꯔꯦ꯫ ꯃꯉꯥꯅꯤ ꯆꯥꯛꯀꯧꯕ ꯂꯣꯏꯈ꯭ꯔꯦ꯫ ꯅꯣꯡꯉꯥꯟꯕꯅꯤ꯫ ꯌꯥꯏꯊꯣꯏ ꯃꯥꯅ ꯉꯟꯇꯥꯅ ꯍꯧꯒꯠꯇꯨꯅ ꯁꯨꯃꯥꯡ ꯊꯦꯂꯣꯟ ꯋꯥꯏꯔꯝ ꯁꯤꯠꯇꯨꯅ ꯂꯣꯏꯁꯤꯜꯂꯕ ꯃꯇꯨꯡ ꯙꯨꯞ ꯊꯥꯃꯩꯒ ꯃꯀꯣꯛꯇ ꯐꯤ ꯀꯨꯞꯇꯨꯅ ꯑꯉꯧꯕ ꯃꯆꯨꯒꯤ ꯁꯨꯠ ꯇꯧꯗꯨꯅ ꯏꯃꯨꯡꯗꯒꯤ ꯊꯣꯛꯂꯛꯂꯤ꯫ ꯅꯨꯄꯤ ꯑꯣꯏꯕꯤ ꯑꯩꯈꯣꯏꯗꯤ ꯂꯩꯁꯥꯕꯤ ꯑꯣꯏꯔꯤꯉꯩꯗ ꯄꯪꯇꯧ ꯇꯧꯔꯕꯁꯨ ꯌꯨꯝꯅꯥꯛ ꯁꯥꯒꯩ ꯑꯣꯜꯂꯕꯤ, ꯌꯨꯝꯒꯤ ꯌꯨꯝꯕꯨꯔꯦꯝꯕꯤ ꯑꯣꯏꯔꯕꯤ ꯃꯧ ꯑꯃꯒꯤ ꯁꯥꯖꯠ ꯆꯠꯄ ꯍꯥꯏꯕꯁꯤ ꯍꯧꯅꯁꯥꯅꯤ꯫ ꯑꯩꯈꯣꯏꯅ ꯂꯥꯛꯍꯟꯅꯤꯡꯗ ꯃꯇꯝꯗꯁꯨ ꯈꯝꯕ ꯌꯥꯗꯅ ꯑꯗꯨꯃꯛ ꯃꯊꯟꯇ ꯃꯈꯣꯡꯅ ꯊꯣꯡꯅ ꯏꯅꯥꯛꯇ ꯂꯦꯞꯅꯔꯤꯕꯅꯤ꯫ ꯌꯥꯏꯊꯣꯏ ꯃꯥꯁꯨ ꯁꯨꯃꯥꯡꯗ ꯀꯨꯝꯊꯔꯛꯇꯨꯅ ꯙꯨꯞ ꯊꯥꯅꯕ ꯁꯦꯝ ꯁꯥꯔꯤ꯫ ꯃꯇꯧ ꯑꯁꯤꯕꯨ ꯉꯁꯥꯏꯗꯒꯤ ꯕꯦꯜꯀꯅꯤꯗꯒꯤ ꯌꯦꯡꯂꯤꯕ ꯌꯥꯏꯐꯔꯦꯜ ꯅꯣꯛꯐꯦꯠ ꯇꯧꯗꯨꯅ ꯃꯆꯤꯟꯗꯁꯨ ꯁꯣꯟꯖꯔꯤ꯫ ꯌꯥꯏꯐꯔꯦꯜꯅ, "ꯌꯥꯏ, ꯅꯪꯁꯦ ꯑꯁꯨꯛ ꯅꯨꯡꯁꯤꯕ꯭ꯔꯥ? ꯑꯁꯨꯛ ꯅꯤꯡꯊꯤꯖꯕ꯭ꯔꯥ? ꯅꯪꯁꯦ ꯑꯁꯨꯛ ꯌꯥꯝꯅ ꯑꯍꯣꯡꯕ ꯂꯩꯔꯛꯀꯅꯤ ꯍꯥꯏꯕꯗꯤ ꯊꯥꯖꯔꯨꯗꯕꯅꯤ꯫ ꯑꯁꯨꯛ ꯅꯤꯡꯖꯕ ꯃꯇꯧꯁꯦ ꯌꯨꯝ ꯄꯥꯟꯗ꯭ꯔꯤꯕ ꯅꯣꯏꯅꯗꯤ ꯈꯪꯂꯔꯣꯏ" ꯍꯥꯏꯔꯤꯕ꯫ ꯙꯨꯞ ꯊꯥꯕ ꯂꯣꯏꯔꯗꯨꯅ ꯂꯦꯟꯇꯟ ꯑꯗꯨꯕꯨ ꯃꯈꯨꯠꯅ ꯄꯥꯏꯗꯨꯅ ꯃꯃꯥꯏ ꯑꯣꯟꯊꯣꯔꯛꯄꯅꯤ꯫ ꯑꯗꯨꯕꯨ ꯃꯊꯛꯇ ꯌꯦꯡꯂꯝꯂꯤꯕ ꯃꯤꯁꯛ ꯑꯁꯤꯕꯨ ꯎꯕꯗ ꯏꯀꯥꯏꯅ ꯅꯣꯛꯐꯦꯠ ꯇꯧꯁꯤꯜꯂꯝꯗꯨꯅ ꯃꯃꯥꯏ ꯅꯣꯟꯊꯗꯨꯅ ꯆꯦꯟꯁꯤꯟꯈ꯭ꯔꯦ꯫ ꯑꯌꯨꯛꯀꯤ ꯄꯨꯡ 7 ꯈꯔ ꯍꯦꯜꯂꯦ꯫ ꯍꯥꯟꯅꯒꯤ ꯃꯇꯧꯒꯨꯝ ꯌꯨꯝꯗꯨꯒꯤ ꯃꯤꯑꯣꯏꯁꯤꯡ ꯃꯌꯥꯏ ꯀꯥꯒꯤ ꯁꯣꯐꯥꯗ ꯑꯗꯨꯗ ꯄꯨꯂꯞ ꯐꯝꯃꯤꯟꯅꯗꯨꯅ ꯌꯥꯏꯊꯣꯏ ꯃꯥꯅ ꯆꯥ ꯍꯥꯞꯂꯤꯕ ꯇ꯭ꯔꯦꯗꯣ ꯇꯦꯕꯜꯗ ꯇꯞꯅ ꯊꯝꯃꯤ꯫ ꯑꯗꯨꯒ ꯃꯥꯁꯨ ꯃꯥꯒꯤ ꯗꯌꯥꯏꯒꯤ ꯃꯅꯥꯛꯇ ꯐꯝꯊꯩ꯫ ꯍꯥꯟꯅꯒꯤ ꯃꯇꯧꯒꯨꯝ ꯏꯕꯣꯆꯧ ꯋꯥꯔꯤ ꯍꯧꯔꯛꯏ꯫ "ꯄꯣꯏꯔꯩ, ꯅꯆꯟꯅꯨꯄꯤꯒꯤꯗꯤ ꯍꯥꯏꯅ ꯍꯥꯏꯅ ꯂꯣꯏꯈ꯭ꯔꯦ, ꯅꯪꯒꯤꯗꯤ ꯀꯃꯥꯏ ꯇꯧꯁꯦꯕ?" ꯄꯣꯏꯔꯩꯅ, "ꯕꯕꯥ, ꯑꯩ ꯃꯇꯝ ꯈꯔ ꯂꯩꯈꯤꯒꯦ꯫ ꯂꯨꯍꯣꯡꯕꯒꯤ ꯋꯥꯁꯤ ꯈꯔ ꯇꯞꯅ ꯈꯟꯅꯁꯦ꯫" ꯏꯕꯣꯆꯧꯅ, "ꯍꯥꯏ, ꯇꯞꯊꯕ ꯌꯥꯔꯣꯏꯀꯣ꯫ ꯑꯩꯗꯤ ꯏꯃꯧ ꯍꯥꯏꯕ ꯆꯠꯂꯅꯤꯀꯣ꯫ ꯐꯖꯈ꯭ꯔꯦ, ꯐꯖꯈ꯭ꯔꯦ ꯏꯃꯧꯗꯣ꯫" ꯃꯄꯥꯒꯤ ꯋꯥꯁꯤꯗ ꯄꯣꯏꯔꯩꯗꯣ ꯃꯄꯥꯗ ꯌꯦꯡꯗꯨꯅ ꯍꯥꯏꯔꯛꯏ꯫ ꯄꯣꯏꯔꯩꯅ, "ꯑꯦ, ꯀꯅꯥꯅꯣ ꯍꯥꯏꯁꯤ ꯕꯕꯥ? ꯕꯕꯥ ꯍꯣꯏꯅ ꯍꯥꯏꯅꯕꯒ ꯆꯠꯂꯨꯔꯕꯕ?" ꯏꯕꯣꯆꯧꯅ, "ꯑꯇꯩ ꯀꯅꯥꯁꯨ ꯅꯠꯇꯦꯗ, ꯏꯆꯥ ꯇꯣꯝꯕꯤꯒꯤ ꯃꯃꯥꯟꯅꯕꯤ ꯏꯆꯥ ꯂꯣꯏꯖꯤꯡꯅꯤꯗꯅ꯫" ꯄꯣꯏꯔꯩꯅ, "ꯑꯁ ꯕꯕꯥ, ꯊꯣꯛꯇꯧꯅꯤꯀꯣ, ꯃꯤ ꯃꯆꯥꯗꯣ, ꯑꯁ, ꯑꯉꯥꯡꯗꯣ ꯏꯀꯥꯏꯈ꯭ꯔꯅꯤ ꯁꯤ ꯋꯥꯁꯦ ꯇꯥꯕꯗ꯫" ꯏꯕꯣꯆꯧꯅ, "ꯍꯥꯏ, ꯀꯩꯗꯧꯕꯒꯤ ꯏꯀꯥꯏꯗꯣꯏꯅꯣ? ꯃꯤꯇꯣꯞꯁꯨ ꯅꯠꯇꯦ꯫ ꯃꯈꯣꯏꯒꯤ ꯕꯕꯥ ꯃꯃꯥꯒꯅꯦ ꯑꯩꯅ ꯍꯥꯟꯅ ꯋꯥ ꯂꯣꯏꯈ꯭ꯔꯕꯅꯤ꯫ ꯏꯆꯥ ꯂꯣꯏꯖꯤꯡꯁꯦ ꯑꯩꯒꯤ ꯏꯃꯧ ꯑꯣꯏꯗꯣꯏꯅꯤ ꯍꯥꯏꯗꯅ ꯃꯈꯣꯏ ꯕꯕꯥꯗꯁꯨ ꯑꯩꯒꯤ ꯋꯥꯔꯤꯁꯦ ꯁꯥꯈ꯭ꯔꯕꯅꯤ꯫ ꯂꯨꯍꯣꯡꯕꯒꯤ ꯊꯨꯖꯤꯟꯁꯦ ꯍꯥꯏꯗꯅ, ꯑꯗꯨꯕꯨ ꯅꯈꯣꯏ ꯅꯁꯥ ꯅꯁꯥꯒꯤ ꯋꯥ ꯈꯟꯅꯈ꯭ꯔꯤꯁꯦ ꯍꯥꯏꯗꯅꯅꯦ, ꯋꯥꯔꯤ ꯑꯃꯇꯪ ꯁꯥꯟꯅꯁꯤ ꯍꯥꯏꯗꯅ ꯑꯩꯈꯣꯏ ꯃꯇꯝ ꯂꯦꯞꯅꯕ ꯉꯝꯗ꯭ꯔꯤꯕꯅꯤ꯫ ꯅꯣꯏ ꯎꯅꯔꯒ ꯁꯥꯟꯅꯒꯦꯔꯥ, ꯐꯣꯟꯗ ꯁꯥꯟꯅꯒꯦꯔꯥ, ꯅꯣꯏ ꯊꯣꯛ ꯇꯧꯔꯣꯍꯦ꯫ ꯑꯩꯅ ꯍꯥꯏꯁꯤꯅꯤꯀꯣ, ꯑꯩꯈꯣꯏꯗꯤ ꯑꯍꯜꯁꯨ ꯑꯣꯏꯁꯤꯜꯂꯛꯂꯦ, ꯅꯈꯣꯏ ꯒ꯭ꯌꯥꯟ ꯇꯥꯎꯀꯣ, ꯒ꯭ꯌꯥꯟ ꯇꯥꯎ ꯍꯥꯏꯁꯤꯅꯤ꯫" ꯌꯥꯏꯐꯔꯦꯜꯅ, "ꯏꯕꯥꯏ, ꯕꯕꯥꯅ ꯍꯥꯏꯁꯨ ꯍꯥꯏꯕꯅꯤ, ꯏꯕꯥꯏꯁꯨ ꯂꯨꯍꯣꯡꯅꯕ ꯇꯧꯔꯁꯦ꯫" ꯃꯆꯟꯅꯨꯄꯤ ꯂꯧꯔꯤꯕꯅꯤꯅ ꯃꯤꯡꯒꯧꯗꯤ ꯁꯤꯜꯂꯦ꯫ ꯃꯇꯝꯗꯤ ꯑꯁꯨꯝ ꯍꯧꯈꯤ꯫ ꯅꯨꯃꯤꯗꯥꯡꯅꯤ꯫ ꯆꯥꯛ ꯏꯁꯤꯡ ꯆꯥꯕ ꯂꯣꯏꯔꯦ꯫ ꯄꯣꯏꯔꯩ ꯃꯥꯒꯤ ꯀꯥꯗ ꯆꯪꯂꯛꯇꯨꯅ ꯐꯃꯨꯡꯗ ꯐꯝꯃꯤ꯫ ꯐꯣꯟꯗꯨ ꯄꯥꯏꯈꯠꯇꯨꯅ ꯀꯣꯜ ꯂꯤꯁꯇ ꯆꯪꯗꯨꯅ ꯂꯣꯏꯖꯤꯡꯒꯤ ꯅꯝꯕꯔꯗꯨꯗ ꯊꯤꯔꯤ, ꯐꯪꯂꯦ꯫ ꯉꯥꯏꯍꯥꯛ ꯈꯟꯖꯥꯅꯩ, ꯀꯣꯜ ꯇꯧꯁꯤꯔꯥ ꯇꯧꯔꯣꯏꯁꯤꯔꯥ ꯍꯥꯏꯕꯗꯣ꯫ ꯏꯀꯥꯏꯕ ꯄꯨꯝꯕ ꯊꯥꯗꯣꯛꯇꯨꯅ ꯀꯣꯜꯗꯨ ꯇꯧꯏ ꯂꯣꯏꯖꯤꯡꯗ꯫ ꯂꯣꯏꯖꯤꯡ ꯃꯥꯁꯨ ꯊꯕꯛ ꯏꯪꯈꯥꯡ ꯂꯣꯏꯁꯤꯟꯗꯨꯅ ꯂꯣꯏꯔꯒ ꯃꯥꯒꯤ ꯀꯥꯗ ꯇꯞꯅ ꯂꯥꯛꯄꯅꯤ꯫ ꯀꯣꯜ ꯂꯥꯛꯄꯒꯤ ꯔꯤꯡꯇꯣꯟꯗꯨ ꯇꯥꯕ ꯈꯣꯡꯊꯥꯡꯗꯨ ꯊꯨꯅ ꯊꯥꯡꯗꯨꯅ ꯃꯥꯒꯤ ꯀꯥꯗ ꯄ꯭ꯔꯞ ꯄ꯭ꯔꯞ ꯆꯪꯂꯛꯂꯤ꯫ ꯇꯦꯕꯜꯗ ꯂꯩꯔꯤꯕ ꯐꯣꯟꯗꯣ ꯄꯥꯏꯈꯠꯇꯨꯅ ꯀꯅꯥꯒꯤ ꯀꯣꯜꯅꯣ ꯌꯦꯡꯂꯨꯕꯗ ꯊꯥꯔꯝꯂꯤꯕꯗꯨ ꯎꯔꯦ꯫ ꯄꯥꯏꯈꯠꯂꯤ ꯃꯥꯁꯨ꯫ ꯄꯣꯏꯔꯩꯅ, "ꯍꯜꯂꯣ, ꯂꯣꯏꯖꯤꯡ꯫" ꯂꯣꯏꯖꯤꯡꯅ, "ꯀꯩ ꯍꯥꯏꯒꯦ, ꯇꯥꯃꯣꯆꯧꯕ?" ꯄꯣꯏꯔꯩꯁꯨ ꯋꯥꯔꯤꯁꯦ ꯀꯗꯥꯏꯗꯒꯤ ꯍꯧꯒꯅꯤ ꯈꯪꯗꯅ ꯋꯥꯔꯤꯗꯣ ꯀꯣꯏꯊꯣꯔꯛꯏ꯫ ꯄꯣꯏꯔꯩꯅ, "ꯆꯥꯛ ꯆꯥꯔꯕꯣ ꯅꯪꯕꯣ?" ꯂꯣꯏꯖꯤꯡꯅ, "ꯆꯥꯔꯦ ꯇꯥꯃꯣꯆꯧꯕ꯫ ꯇꯥꯃꯣꯆꯧꯕ ꯍꯣꯏꯗꯤ?" ꯄꯣꯏꯔꯩꯅ, "ꯑꯩꯁꯨ ꯆꯥꯔꯦ꯫" ꯄꯣꯏꯔꯩ ꯃꯥꯁꯨ ꯋꯥꯔꯤꯁꯦ ꯍꯦꯛꯇ ꯍꯧꯔꯒꯦ ꯍꯥꯏꯗꯨꯅ ꯆꯞ ꯂꯦꯞꯈ꯭ꯔꯦ꯫ ꯄꯣꯏꯔꯩꯅ, "ꯂꯣꯏꯖꯤꯡ, ꯑꯩꯁꯦ ꯅꯉꯣꯟꯗ ꯋꯥ ꯑꯝꯇ ꯍꯥꯏꯒꯦ ꯇꯧꯕꯅꯦ꯫" ꯂꯣꯏꯖꯤꯡꯅ, "ꯑꯗꯨꯝ ꯍꯥꯏꯕꯤꯌꯨ ꯇꯥꯃꯣꯆꯧꯕ, ꯀꯩ ꯋꯥꯅꯣ?" ꯄꯣꯏꯔꯩꯅ, "ꯅꯪꯕꯨ ꯑꯍꯜꯁꯤꯡꯅ ꯍꯥꯏꯕꯗꯣ ꯀꯩ ꯈꯜꯂꯤꯒꯦ?" ꯂꯣꯏꯖꯤꯡꯅ, "ꯇꯥꯃꯣꯆꯧꯕ, ꯑꯩꯗꯤ ꯕꯕꯥ ꯍꯣꯏ, ꯏꯃꯥ ꯍꯣꯏꯒꯤ ꯃꯥꯌꯣꯛꯇ ꯂꯦꯞꯄꯁꯨ ꯑꯩꯗꯤ ꯉꯝꯖꯗꯦ꯫ ꯕꯕꯥ ꯍꯣꯏꯒꯤ ꯑꯄꯥꯝꯕꯗꯣ ꯑꯗꯨꯝ ꯇꯧꯔꯒꯦ ꯈꯜꯂꯤ꯫ ꯑꯩ ꯏꯁꯥꯅ ꯌꯥꯔꯦ ꯇꯥꯃꯣꯆꯧꯕ꯫" ꯁꯤ ꯍꯥꯏꯗꯨꯅ ꯇꯨꯃꯤꯟ ꯉꯥꯏꯍꯥꯛ ꯂꯩ, ꯑꯅꯤꯃꯛ ꯋꯥ ꯉꯥꯡꯅꯤꯡꯉꯥꯏ ꯂꯩꯇꯕ꯫ ꯀꯣꯜꯗꯣ ꯀꯛꯈ꯭ꯔꯦ꯫ ꯂꯣꯏꯖꯤꯡ ꯃꯥꯅ ꯂꯣꯏꯖꯤꯡꯗꯨ ꯀꯥ ꯍꯦꯟꯅ ꯏꯀꯥꯏꯕ꯭ꯔꯥ ꯃꯃꯥꯏꯗꯣ ꯃꯣꯟꯗ ꯎꯞꯁꯤꯜꯂꯤ, ꯏꯀꯥꯏ ꯈꯪꯕ ꯃꯇꯧꯒꯨꯝ꯫ ꯀꯣꯜ ꯀꯛꯈꯤꯕꯗꯨꯗ ꯐꯣꯟꯗꯣ ꯊꯥꯡꯗꯣꯛꯇꯨꯅ ꯄꯣꯏꯔꯩꯁꯨ ꯅꯣꯛꯐꯦꯠ ꯇꯧꯖꯔꯤ꯫ ꯁꯣꯝꯗꯅ ꯀꯝꯗꯧꯔꯤ? ꯌꯥꯏꯐꯔꯦꯜ ꯃꯥꯁꯨ ꯀꯥꯎꯆꯇ ꯐꯝꯗꯨꯅ ꯌꯥꯏꯊꯣꯏꯕꯨ ꯆꯪꯂꯛꯄ ꯉꯥꯏꯔꯤ꯫ ꯆꯪꯂꯛꯇꯕꯗꯨꯗ ꯊꯣꯡꯖꯤꯟꯗ ꯊꯣꯛꯇꯨꯅ ꯑꯃꯨꯛ ꯌꯦꯡꯉꯤ, ꯑꯗꯨꯁꯨ ꯂꯥꯛꯇ꯭ꯔꯤ꯫ ꯑꯃꯨꯛꯁꯨ ꯍꯟꯖꯤꯟꯗꯨꯅ ꯀꯥꯎꯆꯇꯨꯗ ꯐꯝꯊꯩ꯫ ꯉꯥꯏꯍꯥꯛꯀꯤ ꯃꯇꯨꯡ ꯌꯥꯏꯊꯣꯏꯗꯨ ꯇꯞꯅ ꯃꯈꯣꯏꯒꯤ ꯀꯥꯗ ꯆꯪꯂꯛꯑꯦ꯫ ꯌꯥꯏꯊꯣꯏ ꯆꯪꯂꯛꯄ ꯎꯕꯗ ꯌꯥꯏꯐꯔꯦꯜꯅ, "ꯀꯩꯅꯣ ꯑꯗꯨꯛ ꯌꯥꯝ ꯀꯨꯏꯔꯤꯗꯨꯕꯣ? ꯀꯩꯗꯧꯔꯒ ꯂꯩꯒꯦꯕ?" ꯌꯥꯏꯊꯣꯏꯅ, "ꯀꯩꯅꯣꯗ ꯌꯥꯏ, ꯆꯥꯛ ꯆꯥꯕ ꯇꯣꯛꯄꯒꯤ ꯀꯣꯜꯂꯤꯛ ꯋꯥꯏꯔꯝ ꯂꯣꯏꯁꯤꯜꯂꯨꯕꯒꯤꯅꯦ꯫ ꯂꯩꯁꯥꯕꯤꯒ ꯃꯧꯒꯗꯤ ꯀꯃꯥꯏꯅ ꯃꯥꯟꯅꯕ ꯌꯥꯗꯣꯏꯅꯣ?" ꯁꯤ ꯍꯥꯏꯗꯨꯅ ꯐꯃꯨꯡꯗꯨꯗ ꯀꯥꯡꯒꯟ ꯊꯥꯗꯗꯨꯅ ꯁꯦꯝꯕ ꯍꯧꯈ꯭ꯔꯦ꯫ ꯐꯃꯨꯡ ꯊꯥꯕ ꯂꯣꯏꯔꯒ ꯒꯣꯗ꯭ꯔꯦꯖ ꯂꯩꯔꯤꯕ ꯑꯗꯣꯝꯗ ꯑꯃꯨꯛ ꯆꯠꯂꯤ꯫ ꯅꯨꯄꯤ ꯃꯥꯒꯤ ꯃꯇꯧꯁꯤꯗ ꯂꯦꯞꯂꯒ ꯃꯈ꯭ꯋꯥꯡ ꯃꯦꯠꯂꯒ ꯌꯦꯡꯂꯤꯕꯅꯤ꯫ ꯅꯨꯄꯤ ꯃꯥꯁꯨ ꯒꯣꯗ꯭ꯔꯦꯖꯇꯒꯤ ꯐꯤ ꯐꯅꯦꯛ ꯂꯧꯊꯣꯛꯇꯨꯅ ꯃꯃꯥꯏ ꯂꯩꯗꯨꯅ ꯊꯣꯡꯂꯛꯂꯤ꯫ ꯅꯨꯄꯤꯁꯤꯕꯨ ꯆꯠꯈ꯭ꯔꯅꯤ ꯄꯥꯈꯠꯄ꯭ꯔꯥ ꯅꯨꯄꯥ ꯃꯥꯅ ꯊꯣꯡꯖꯤꯟꯗ ꯆꯞ ꯂꯦꯞꯁꯤꯜꯂꯤ꯫ ꯅꯨꯄꯤ ꯃꯥꯁꯨ ꯈꯪꯄ꯭ꯔꯦꯛ ꯈꯪꯅ ꯅꯨꯄꯥꯁꯤꯗ ꯌꯦꯡꯈꯠꯂꯛꯏ꯫ ꯌꯥꯏꯊꯣꯏꯅ, "ꯀꯩꯅꯣꯗ ꯌꯥꯏ, ꯑꯩ ꯆꯠꯀꯦ꯫" ꯌꯥꯏꯐꯔꯦꯜꯅ, "ꯌꯥꯔꯣꯏ ꯆꯠꯄ꯫" ꯌꯥꯏꯊꯣꯏꯅ, "ꯑꯩ ꯏꯔꯨꯖꯔꯨꯈꯤꯒꯦ꯫" ꯋꯥꯁꯤꯗ ꯅꯣꯟꯊꯗꯨꯅ ꯈꯖꯤꯛ ꯅꯣꯛꯏ꯫ ꯅꯨꯄꯥꯁꯤꯒꯤ ꯃꯇꯧꯁꯤꯗ ꯅꯨꯄꯤ ꯃꯥꯁꯨ ꯍꯥꯊꯨꯅ ꯍꯥꯏꯔꯛꯏ꯫ ꯌꯥꯏꯊꯣꯏꯅ, ꯅꯨꯡꯇꯤꯒꯤ ꯇꯨꯝꯃꯝꯗꯥꯏꯗ ꯂꯨꯖꯕꯗꯨꯒꯤ ꯍꯩꯅꯕꯅꯤ꯫" ꯅꯨꯄꯥ ꯃꯥꯁꯨ ꯈꯪꯍꯧꯗꯅ ꯅꯨꯄꯤ ꯃꯥꯒꯤ ꯉꯛꯁꯝꯗ ꯃꯈꯨꯠ ꯑꯅꯤꯅ ꯄꯥꯏꯔꯛꯏ꯫ ꯅꯨꯄꯤ ꯃꯥꯁꯨ ꯏꯈꯪ ꯈꯪꯅ ꯀꯔꯤꯅꯣ ꯇꯧꯔꯛꯂꯤꯕꯁꯤ ꯍꯥꯏꯗꯨꯅ ꯅꯨꯄꯥ ꯃꯉꯣꯟꯗ ꯑꯃꯨꯛꯁꯨ ꯌꯦꯡꯂꯛꯏ꯫ ꯑꯗꯨꯕꯨ ꯅꯨꯄꯥ ꯑꯁꯤꯅ ꯃꯨꯟꯅ ꯌꯦꯡꯗꯨꯅ ꯂꯩꯔꯝꯂꯦ꯫ ꯃꯔꯝ ꯑꯁꯤꯅ ꯃꯥ ꯃꯤꯠꯆꯥꯟꯅꯕ ꯉꯝꯗ ꯃꯃꯤꯠꯇꯣ ꯀꯣꯏꯂꯩ ꯂꯩꯔꯒ ꯈꯥꯡꯉꯤ꯫ ꯉꯥꯏꯍꯥꯛ ꯑꯁꯨꯝꯅ ꯂꯩꯔꯒ ꯇꯨꯡꯗ ꯅꯨꯄꯥ ꯑꯁꯤꯕꯨ ꯇꯞꯅ ꯀꯧꯔꯛꯏ, "ꯇꯌꯥꯏ꯫" ꯌꯥꯏꯐꯔꯦꯜꯅ, "ꯍꯥꯎ꯫" ꯅꯨꯄꯤꯁꯤꯒꯤ ꯃꯤꯠꯂꯨꯗ ꯇꯥꯟꯅꯗꯨꯅ ꯌꯦꯡꯕꯗꯤ ꯂꯦꯞꯇꯦ ꯌꯥꯏꯊꯣꯏ꯫ "ꯈꯨꯠꯁꯦ ꯑꯝꯇ꯫" ꯌꯥꯏꯐꯔꯦꯜ, "ꯀꯩꯗꯧꯔꯒꯦ? ꯌꯥꯝ ꯍꯩꯅꯗ꯭ꯔꯕꯣ?" ꯌꯥꯏꯊꯣꯏꯅ, "ꯅꯠꯇꯦꯗ, ꯑꯩ ꯇꯌꯥꯏꯅ ꯑꯗꯨꯃꯥꯏꯅ ꯌꯦꯡꯉꯛꯄꯗꯣ ꯑꯩ ꯃꯤꯍꯨꯜꯁꯦ ꯆꯣꯡꯉꯦꯕ, ꯑꯗꯨꯏꯅꯦ꯫" "ꯀꯨꯏꯔꯔꯣꯏ, ꯅꯪꯒꯤ ꯃꯤꯍꯨꯜꯗꯨꯁꯨ ꯑꯩꯒꯤ ꯑꯣꯏꯔꯅꯤ, ꯑꯩꯒꯤ ꯃꯤꯍꯨꯜꯁꯤꯁꯨ ꯅꯪꯒꯤ ꯑꯣꯏꯔꯅꯤ꯫" ꯅꯨꯄꯥ ꯃꯥꯗꯤ ꯃꯃꯥꯏꯗꯣ ꯈꯪꯉꯥꯡ ꯉꯥꯡꯁꯤꯜꯂꯤ, ꯏꯀꯥꯏꯕꯁꯨ ꯍꯦꯜꯂꯛꯂꯤ꯫ ꯅꯨꯄꯥ ꯃꯥꯁꯨ ꯇꯞꯂꯞ ꯅꯨꯄꯤꯁꯤ ꯈꯛ ꯇꯥꯒꯗꯕ ꯃꯑꯣꯡꯗ ꯁꯣꯟꯊꯥꯡꯅꯅ ꯍꯥꯏꯔꯛꯏ ꯌꯥꯏꯐꯔꯦꯜꯅ, "ꯌꯥꯏ, ꯅꯪꯁꯦ ꯌꯥꯝ ꯅꯨꯡꯁꯤ꯫ ꯁꯛꯂꯣꯟ ꯑꯅꯤ ꯂꯧꯕ ꯍꯩꯕꯇ ꯅꯠꯇꯅ ꯃꯤ ꯁꯨꯝꯕꯁꯨ ꯌꯥꯝ ꯍꯩꯌꯦ꯫" ꯁꯤ ꯍꯥꯏꯗꯨꯅ ꯅꯨꯄꯤ ꯃꯥꯒꯤ ꯁꯝꯂꯥꯡꯕꯨ ꯐꯥꯖꯤꯟꯗꯨꯅ ꯊꯝꯂꯤꯕ ꯀ꯭ꯂꯤꯞ ꯑꯗꯨꯕꯨ ꯅꯨꯄꯥ ꯃꯥꯒꯤ ꯃꯈꯨꯠꯃꯛꯅ ꯂꯥꯝꯗꯨꯅ ꯂꯧꯊꯣꯛꯈ꯭ꯔꯦ꯫ ꯅꯨꯄꯤ ꯃꯥꯒꯤ ꯏꯜꯂꯤꯕ ꯐꯤꯗꯨꯁꯨ ꯅꯨꯄꯥ ꯃꯥꯒꯤ ꯃꯈꯨꯠꯇꯨꯅ ꯆꯤꯡꯊꯈ꯭ꯔꯦ꯫ ꯅꯨꯄꯤ ꯃꯥꯒꯤ ꯉꯛꯁꯝꯗ ꯂꯩꯔꯝꯕ ꯅꯨꯄꯥ ꯃꯥꯒꯤ ꯈꯨꯠꯇꯣ ꯅꯨꯄꯤ ꯃꯥꯒꯤ ꯅꯥꯔꯨꯝꯋꯥꯏꯗ ꯊꯝꯈ꯭ꯔꯦ꯫ ꯉꯥꯏꯍꯥꯛꯀꯤ ꯃꯇꯨꯡ ꯂꯝꯕꯤ ꯈꯥꯡꯗ ꯑꯉꯥꯎꯕꯒꯨꯝ ꯅꯨꯄꯤ ꯃꯥꯒꯤ ꯁꯝꯂꯥꯡ ꯃꯔꯛꯇ ꯂꯝꯕꯤ ꯂꯝꯃꯨꯛꯅꯈ꯭ꯔꯦ꯫ ꯑꯣꯏꯈ꯭ꯔꯦ, ꯃꯤꯍꯨꯜꯁꯨ ꯑꯃꯠꯇ ꯑꯣꯏꯈ꯭ꯔꯦ, ꯊꯃꯣꯏꯁꯨ ꯑꯃꯠꯇ ꯂꯧꯈ꯭ꯔꯦ, ꯁꯛꯂꯣꯟ ꯑꯅꯤꯁꯨ꯫